ꯔꯦꯞ ꯍꯤꯖꯝ ꯅꯨꯇꯟ ꯆꯟꯗ꯭ꯔ ꯁꯤꯡꯅ ꯚꯣꯠ 386, ꯑꯗꯨꯒ ꯁꯤꯇꯤꯡ MLA JDUꯒꯤ ꯃꯤꯔꯦꯞ ꯈꯨꯃꯨꯛꯆꯝ ꯖꯣꯏꯀꯤꯁꯟ ꯁꯤꯡꯅ ꯚꯣꯠ 11,625 ꯐꯪꯗꯨꯅ ꯑꯇꯩ ꯃꯤꯔꯦꯞꯁꯤꯡꯗꯒꯤ ꯃꯥꯡꯖꯤꯜ ꯊꯥꯅ ꯆꯠꯂꯤ꯫ ꯎꯔꯤꯄꯣꯛ ꯕꯤꯙꯥꯟ ꯁꯚꯥ ꯀꯦꯟꯗ꯭ꯔꯗ ꯁꯤꯇꯤꯡ MLA national peoples ꯄꯥꯔꯇꯤꯒꯤ ꯃꯤꯔꯦꯞ ꯌꯨꯝꯅꯥꯝ ꯖꯣꯏꯀꯨꯃꯥꯔ ꯁꯤꯡꯅ ꯑꯇꯩ ꯃꯤꯔꯦꯞꯁꯤꯡꯗꯒꯤ ꯃꯥꯡꯖꯤꯜ ꯊꯥꯅ ꯆꯠꯂꯤ꯫ ꯌꯨꯝꯅꯥꯝ ꯖꯣꯏꯀꯨꯃꯥꯔ ꯁꯤꯡꯅ ꯍꯧꯖꯤꯛ ꯐꯥꯎꯕꯗ ꯚꯣꯠ 4,571 ꯐꯪꯂꯦ꯫ BJPꯒꯤ ꯃꯤꯔꯦꯞ ꯈ꯭ꯋꯥꯏꯔꯥꯛꯄꯝ ꯔꯘꯨꯃꯅꯤ ꯁꯤꯡꯅ ꯚꯣꯠ 4,559, ꯑꯗꯨꯒ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯅꯨꯡꯂꯦꯞꯄꯝ ꯃꯍꯥꯅꯟꯗ ꯁꯤꯡꯅ ꯚꯣꯠ 637, ꯖꯅꯇꯥ ꯗꯣꯜ ꯌꯨꯅꯥꯏꯇꯦꯗꯀꯤ ꯃꯤꯔꯦꯞ ꯈꯨꯝꯕꯣꯡꯃꯌꯨꯝ ꯁꯨꯔꯦꯁ ꯁꯤꯡꯅ ꯚꯣꯠ 3,530, ꯑꯗꯨꯒ ꯅꯣꯇꯥꯗ ꯚꯣꯠ 139꯫ ꯑꯁꯨꯝꯅ ꯕꯤꯙꯥꯟ ꯁꯚꯥ ꯀꯦꯟꯗ꯭ꯔ ꯑꯁꯤꯗ ꯁꯤꯇꯤꯡ MLA national peoples ꯄꯥꯔꯇꯤꯒꯤ ꯌꯨꯝꯅꯥꯝ ꯖꯣꯏꯀꯨꯃꯥꯔ ꯁꯤꯡꯅ ꯑꯇꯩ ꯃꯤꯔꯦꯞꯁꯤꯡꯗꯒꯤ ꯃꯥꯡꯖꯤꯜ ꯊꯥꯅ ꯆꯠꯂꯤ꯫ ꯁꯦꯛꯃꯥꯏ ꯕꯤꯙꯥꯟ ꯁꯚꯥ ꯀꯦꯟꯗ꯭ꯔꯗ NPPꯒꯤ ꯃꯤꯔꯦꯞ ꯑꯌꯥꯡꯕꯝ ꯑꯣꯀꯦꯟ ꯁꯤꯡꯅ ꯚꯣꯠ 4,569 ꯐꯪꯂꯦ꯫ ꯅꯦꯁꯅꯦꯂꯤꯁ ꯀꯣꯡꯒ꯭ꯔꯦꯁ ꯄꯥꯔꯇꯤꯒꯤ ꯃꯤꯔꯦꯞ ꯅꯤꯡꯊꯧꯖꯝ ꯄꯣꯄꯤꯂꯥꯜ ꯁꯤꯡꯅ ꯚꯣꯠ 542, ꯏꯟꯗꯤꯌꯟ ꯅꯦꯁꯅꯦꯜ ꯀꯣꯡꯒ꯭ꯔꯦꯁꯀꯤ ꯅꯤꯡꯊꯧꯖꯝ ꯕꯤꯔꯦꯟ ꯁꯤꯡꯅ ꯚꯣꯠ 609, BJP ꯃꯤꯔꯦꯞ ꯍꯩꯈꯥꯝ ꯗꯤꯡꯒꯣ ꯁꯤꯡ, ꯁꯤꯇꯤꯡ MLAꯅ ꯚꯣꯠ 6,507, ꯁꯤꯕ ꯁꯦꯅꯥꯒꯤ ꯈꯥꯏꯗꯦꯝ ꯔꯟꯖꯤꯠ ꯁꯤꯡꯅ ꯚꯣꯠ 349, ꯖꯅꯇꯥ ꯗꯣꯜ ꯌꯨꯅꯥꯏꯇꯦꯗꯀꯤ ꯃꯤꯔꯦꯞ ꯈ꯭ꯋꯥꯏꯔꯥꯛꯄꯝ ꯗꯦꯕꯦꯟꯗ꯭ꯔꯣ ꯁꯤꯡꯅ ꯚꯣꯠ 4,433, ꯏꯟꯗꯤꯄꯦꯟꯗꯦꯟꯠ ꯃꯤꯔꯦꯞ ꯈ꯭ꯋꯥꯏꯔꯥꯛꯄꯝ ꯔꯣꯕꯤꯟ ꯁꯤꯡꯅ ꯚꯣꯠ 141, ꯏꯟꯗꯤꯄꯦꯟꯗꯦꯟꯠ ꯃꯤꯔꯦꯞ ꯃꯍꯥꯔꯥꯕꯝ ꯑꯅꯤꯇꯥ ꯗꯦꯕꯤꯅ ꯚꯣꯠ 79, ꯑꯗꯨꯒ ꯅꯣꯇꯥꯗ ꯚꯣꯠ 125꯫ ꯑꯁꯨꯝꯅ ꯁꯦꯛꯃꯥꯏ ꯕꯤꯙꯥꯟ ꯁꯚꯥ ꯀꯦꯟꯗ꯭ꯔꯗ ꯁꯤꯇꯤꯡ MLA ꯍꯩꯈꯥꯝ ꯗꯤꯡꯒꯣ ꯁꯤꯡꯅ ꯃꯍꯥꯛꯀꯤ ꯂꯝꯕꯥ ꯑꯣꯏꯔꯤꯕ ꯑꯇꯩ ꯄꯣꯂꯤꯇꯤꯀꯦꯜ ꯄꯥꯔꯇꯤꯒꯤ ꯃꯤꯔꯦꯞꯁꯤꯡꯗꯒꯤ ꯚꯣꯠ ꯃꯁꯤꯡ ꯌꯥꯝꯅ ꯍꯦꯟꯅ ꯆꯠꯂꯤ꯫ ꯏꯝꯐꯥꯜ ꯋꯦꯁ ꯖꯤꯂꯥꯒꯤ ꯀꯣꯟꯊꯧꯖꯝ ꯕꯤꯙꯥꯟ ꯁꯚꯥ ꯀꯦꯟꯗ꯭ꯔꯗ NPPꯒꯤ ꯃꯤꯔꯦꯞ ꯀꯣꯟꯊꯧꯖꯝ ꯁꯔꯠ ꯁꯤꯡꯅ ꯑꯇꯩ ꯃꯤꯔꯦꯞꯁꯤꯡꯗꯒꯤ ꯃꯥꯡꯖꯤꯜ ꯊꯥꯅ ꯆꯠꯂꯤ꯫ ꯀꯣꯟꯊꯧꯖꯝ ꯁꯔꯠ ꯁꯤꯡꯅ ꯍꯧꯖꯤꯛ ꯐꯥꯎꯕꯗ ꯐꯪꯂꯤꯕ ꯑꯄꯨꯟꯕ ꯚꯣꯠ ꯃꯁꯤꯡ 9,328, ꯅꯦꯁꯅꯦꯂꯤꯁ ꯀꯣꯡꯒ꯭ꯔꯦꯁ ꯄꯥꯔꯇꯤꯒꯤ ꯃꯤꯔꯦꯞ ꯈꯣꯏꯔꯣꯝ ꯕꯤꯅꯥ ꯔꯥꯅꯤ ꯗꯦꯕꯤꯅ ꯚꯣꯠ 39, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯂꯥꯏꯁ꯭ꯔꯝ ꯅꯟꯗꯣ ꯁꯤꯡꯅ ꯚꯣꯠ 406, BJPꯒꯤ ꯃꯤꯔꯦꯞ ꯁꯤꯇꯤꯡ MLA doctor ꯁꯥꯄꯝ ꯔꯟꯖꯟ ꯁꯤꯡꯅ ꯚꯣꯠ 90,036, ꯖꯅꯇꯥ ꯗꯣꯜ ꯌꯨꯅꯥꯏꯇꯦꯗꯀꯤ ꯃꯤꯔꯦꯞ ꯅꯣꯡꯃꯥꯏꯊꯦꯝ ꯍꯦꯔꯣꯖꯤꯠ ꯁꯤꯡꯅ ꯚꯣꯠ 581, ꯅꯣꯇꯥꯗ ꯚꯣꯠ 103꯫ ꯑꯁꯨꯝꯅ ꯀꯣꯟꯊꯧꯖꯝ ꯕꯤꯙꯥꯟ ꯁꯚꯥ ꯀꯦꯟꯗ꯭ꯔꯗ NPPꯒꯤ ꯃꯤꯔꯦꯞ ꯀꯣꯟꯊꯧꯖꯝ ꯁꯔꯠ ꯁꯤꯡꯅ ꯍꯧꯖꯤꯛ ꯄꯨꯝꯅꯃꯛꯇꯒꯤ ꯃꯥꯡꯖꯤꯜ ꯊꯥꯅ ꯆꯠꯂꯤ꯫ ꯂꯪꯊꯕꯥꯜ ꯕꯤꯙꯥꯟ ꯁꯚꯥ ꯀꯦꯟꯗ꯭ꯔꯗ BJP ꯃꯤꯔꯦꯞ ꯀꯔꯥꯝ ꯁꯥꯝꯅ ꯃꯥꯡꯖꯤꯜ ꯊꯥꯔꯤ꯫ ꯀꯔꯥꯝ ꯁꯥꯝꯅ ꯍꯧꯖꯤꯛ ꯐꯥꯎꯕꯗ ꯐꯪꯂꯤꯕ ꯑꯄꯨꯟꯕ ꯚꯣꯠ ꯃꯁꯤꯡ 90,044꯫ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯣꯀ꯭ꯔꯝ ꯖꯣꯏ ꯁꯤꯡꯅ ꯐꯪꯂꯤꯕ ꯑꯄꯨꯟꯕ ꯚꯣꯠ ꯃꯁꯤꯡ 8,021꯫ ꯅꯦꯁꯅꯦꯜ ꯄꯤꯄꯜꯁ ꯄꯥꯔꯇꯤꯒꯤ ꯃꯤꯔꯦꯞ ꯀꯔꯥꯝ ꯅꯕꯀꯤꯁꯣꯔ ꯁꯤꯡꯅ ꯚꯣꯠ 5,121, ꯑꯗꯨꯒ ꯏꯟꯗꯤꯄꯦꯟꯗꯦꯟꯠ ꯃꯤꯔꯦꯞ ꯍꯤꯖꯝ ꯁꯣꯃꯔꯦꯟꯗ꯭ꯔꯣ ꯁꯤꯡꯅ ꯚꯣꯠ 470, ꯅꯣꯇꯥꯗ ꯚꯣꯠ 178꯫ ꯑꯁꯨꯝꯅ ꯂꯪꯊꯕꯥꯜ ꯕꯤꯙꯥꯟ ꯁꯚꯥ ꯀꯦꯟꯗ꯭ꯔꯗ BJPꯒꯤ ꯃꯤꯔꯦꯞ ꯁꯤꯇꯤꯡ MLA ꯀꯔꯥꯝ ꯁꯥꯝꯅ ꯚꯣꯠ 90,044, INCꯒꯤ ꯃꯤꯔꯦꯞ ꯑꯣꯀ꯭ꯔꯝ ꯖꯣꯏ ꯁꯤꯡꯅ ꯚꯣꯠ 8,021, NPPꯒꯤ ꯃꯤꯔꯦꯞ ꯀꯔꯥꯝ ꯅꯕꯀꯤꯁꯣꯔ ꯁꯤꯡꯅ ꯚꯣꯠ 5,121, ꯏꯟꯗꯤꯄꯦꯟꯗꯦꯟꯠ ꯃꯤꯔꯦꯞ ꯍꯤꯖꯝ ꯁꯣꯃꯔꯦꯟꯗ꯭ꯔꯣ ꯁꯤꯡꯅ ꯚꯣꯠ 470, ꯅꯣꯇꯥꯗ ꯚꯣꯠ 178꯫ ꯋꯥꯡꯒꯣꯏ ꯕꯤꯙꯥꯟ ꯁꯚꯥ ꯀꯦꯟꯗ꯭ꯔꯗ NPPꯒꯤ ꯃꯤꯔꯦꯞ ꯈꯨꯔꯥꯏꯖꯝ ꯂꯣꯀꯦꯟ ꯁꯤꯡꯅ ꯃꯍꯥꯛꯀ ꯈ꯭ꯋꯥꯏꯗꯒꯤ ꯅꯛꯅꯕ ꯂꯥꯝꯕ BJPꯒꯤ ꯑꯣꯏꯅꯥꯝ ꯂꯨꯈꯣꯏ ꯁꯤꯡꯗꯒꯤ ꯃꯥꯡꯖꯤꯜ ꯊꯥꯔꯤ꯫ NPPꯒꯤ ꯃꯤꯔꯦꯞ ꯈꯨꯔꯥꯏꯖꯝ ꯂꯣꯀꯦꯟ ꯁꯤꯡꯅ ꯍꯧꯖꯤꯛ ꯐꯥꯎꯕꯗ ꯐꯪꯂꯤꯕ ꯑꯄꯨꯟꯕ ꯚꯣꯠ ꯃꯁꯤꯡ 8,235, BJP ꯃꯤꯔꯦꯞ ꯁꯤꯇꯤꯡ MLA ꯑꯣꯏꯅꯥꯝ ꯂꯨꯈꯣꯏ ꯁꯤꯡꯅ ꯐꯪꯂꯤꯕ ꯑꯄꯨꯟꯕ ꯚꯣꯠ ꯃꯁꯤꯡ 6,316, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯁꯂꯥꯝ ꯖꯣꯏ ꯁꯤꯡꯅ ꯚꯣꯠ 103, ꯑꯗꯨꯒ ꯅꯣꯇꯥꯗ ꯚꯣꯠ 77꯫ ꯕꯤꯙꯥꯟ ꯁꯚꯥ ꯀꯦꯟꯗ꯭ꯔ ꯑꯁꯤꯗ NPPꯒꯤ ꯃꯤꯔꯦꯞ ꯈꯨꯔꯥꯏꯖꯝ ꯂꯣꯀꯦꯟ ꯁꯤꯡꯅ ꯍꯧꯖꯤꯛ ꯐꯥꯎꯕꯒꯤ ꯑꯣꯏꯅ ꯃꯍꯥꯛꯀ ꯈ꯭ꯋꯥꯏꯗꯒꯤ ꯅꯛꯅꯕ ꯂꯥꯝꯕ BJPꯒꯤ ꯃꯤꯔꯦꯞ ꯁꯤꯇꯤꯡ MLA ꯑꯣꯏꯅꯥꯝ ꯂꯨꯈꯣꯏ ꯁꯤꯡꯗꯒꯤ ꯃꯥꯡꯖꯤꯜ ꯊꯥꯅ ꯆꯠꯂꯤ꯫ ꯁꯥꯏꯀꯨꯜ ꯕꯤꯙꯥꯟ ꯁꯚꯥ ꯀꯦꯟꯗ꯭ꯔꯗ INCꯒꯤ ꯃꯤꯔꯦꯞ ꯂꯤꯡꯀꯤꯝ ꯍꯥꯎꯀꯤꯞꯅ ꯚꯣꯠ 512, NPPꯒꯤ ꯃꯤꯔꯦꯞ ꯁꯦꯈꯣꯂꯥꯜ ꯍꯥꯎꯀꯤꯞꯅ 390, BJPꯒꯤ ꯃꯤꯔꯦꯞ ꯌꯥꯝꯊꯣꯡ ꯍꯥꯎꯀꯤꯞꯅ 2075, JDUꯒꯤ CH ꯑꯖꯥꯡ ꯈꯣꯡꯁꯥꯏꯅ 3224, RPIꯒꯤ ꯖꯥꯝꯁꯤꯟꯂꯦꯟ ꯂꯨꯡꯀꯤꯝꯅ ꯚꯣꯠ 99, KPAꯒꯤ ꯀꯤꯝꯅꯤꯌꯣ ꯍꯥꯎꯀꯤꯞ ꯍꯥꯡꯁꯤꯡꯅ ꯚꯣꯠ 5773, ꯏꯟꯗꯤꯄꯦꯟꯗꯦꯟꯠ ꯃꯤꯔꯦꯞ ꯆꯤꯡꯈꯣꯀꯥꯏ ꯗꯣꯡꯒꯦꯜꯅ ꯚꯣꯠ 3163, ꯏꯟꯗꯤꯄꯦꯟꯗꯦꯟꯠ ꯃꯤꯔꯦꯞ K ꯔꯥꯏꯈꯥꯟꯅ 1192, ꯑꯗꯨꯒ ꯅꯣꯇꯥꯗ ꯚꯣꯠ 57꯫ ꯑꯁꯨꯝꯅ ꯕꯤꯙꯥꯟ ꯁꯚꯥ ꯀꯦꯟꯗ꯭ꯔ ꯑꯁꯤꯒꯤ ꯚꯣꯠ ꯃꯁꯤꯡ ꯊꯤꯕꯒꯤ ꯊꯕꯛ ꯀꯟꯅ ꯆꯠꯊꯔꯤ꯫ ꯃꯤꯈꯜ ꯄꯥꯡꯊꯣꯛꯈꯤꯕ ꯑꯄꯨꯟꯕ ꯁꯤꯠ ꯃꯁꯤꯡ 60꯫ ꯍꯧꯖꯤꯛ ꯐꯥꯎꯕꯗ ꯚꯣꯠ ꯃꯁꯤꯡ ꯊꯤꯕꯒꯤ ꯊꯕꯛ ꯑꯄꯨꯟꯕ ꯁꯤꯠ 41ꯗ ꯀꯟꯅ ꯆꯠꯊꯔꯛꯂꯤ꯫ ꯀꯥꯡꯄꯣꯛꯄꯤ ꯕꯤꯙꯥꯟ ꯁꯚꯥ ꯀꯦꯟꯗ꯭ꯔꯗ BJP ꯃꯤꯔꯦꯞ ꯅꯦꯝꯆꯥ ꯀꯤꯒ꯭ꯋꯦꯅ ꯚꯣꯠ 9968 ꯐꯪꯗꯨꯅ ꯄꯨꯝꯅꯃꯛꯇꯒꯤ ꯃꯥꯡꯖꯤꯜ ꯊꯥꯔꯤ꯫ INCꯒꯤ ꯃꯤꯔꯦꯞ ꯅꯥꯡꯐꯣꯍꯦꯟ ꯀꯤꯒ꯭ꯋꯦꯟꯅ ꯚꯣꯠ 964, JDUꯒꯤ ꯃꯤꯔꯦꯞ ꯁꯣꯆꯤꯝ ꯒꯨꯔꯨꯡꯅ ꯚꯣꯠ 5194, ꯑꯗꯨꯒ ꯅꯣꯇꯥꯗ ꯚꯣꯠ 227 ꯐꯪꯗꯨꯅ ꯆꯠꯂꯤ꯫ ꯊꯥꯒꯠꯆꯔꯤ ꯃꯍꯃꯨꯗ ꯈꯥꯟ, ꯑꯩꯈꯣꯏꯒꯤ ꯔꯤꯄꯣꯔꯇꯔ ꯑꯣꯏꯕꯤꯔꯤꯕ, ꯑꯃꯨꯛ ꯍꯟꯅ ꯈꯨꯔꯨꯝꯖꯔꯤ꯫ ꯍꯧꯖꯤꯛ ꯉꯁꯤꯒꯤ 12ꯁꯨꯕ ꯃꯅꯤꯄꯨꯔ ꯕꯤꯙꯥꯟ ꯁꯚꯥꯒꯤ ꯃꯤꯈꯜꯒꯤ ꯔꯤꯖꯜ ꯂꯥꯎꯊꯣꯛꯄꯒꯤ ꯊꯕꯛ ꯑꯁꯤ ꯍꯧꯖꯤꯛ ꯉꯁꯥꯏ ꯍꯥꯟꯅ ꯍꯥꯏꯖꯈ꯭ꯔꯕꯗꯨꯅꯤ, ꯁꯦꯟꯇꯔ 12ꯗ ꯑꯩꯈꯣꯏꯒꯤ ꯀꯥ 41ꯗ ꯑꯩꯈꯣꯏꯒꯤ ꯚꯣꯠ ꯃꯁꯤꯡ ꯊꯤꯕꯒꯤ ꯊꯕꯛꯁꯤ ꯍꯧꯖꯤꯛ ꯌꯥꯝꯅ ꯀꯟꯅ ꯆꯠꯊꯔꯤꯕꯅꯤ꯫ ꯍꯧꯖꯤꯛ ꯐꯥꯎꯕꯗ ꯂꯩꯔꯤꯕ ꯑꯄꯨꯟꯕ ꯕꯤꯙꯥꯟ ꯁꯚꯥ ꯀꯦꯟꯗ꯭ꯔ 60ꯁꯤꯒꯤ ꯃꯅꯨꯡꯗ ꯍꯧꯖꯤꯛ ꯐꯥꯎꯕꯒꯤ ꯑꯣꯏꯅ ꯚꯣꯠ ꯃꯁꯤꯡ ꯊꯤꯕꯒꯤ ꯊꯕꯛ ꯑꯁꯤ ꯀꯦꯟꯗ꯭ꯔ 41ꯗ ꯌꯥꯝꯅ ꯀꯟꯅ ꯆꯠꯊꯔꯤ꯫ ꯑꯗꯨꯒ ꯍꯧꯖꯤꯛ ꯂꯩꯔꯤꯕꯁꯤꯗ BJPꯒꯤ 19, BJPꯒꯤ ꯁꯔꯀꯥꯔ ꯄꯥꯏꯔꯤꯕ ꯔꯨꯂꯤꯡ ꯄꯥꯔꯇꯤ BJPꯅ 19ꯗ ꯂꯤꯗ ꯇꯧꯔꯤ, INCꯅ ꯑꯍꯨꯝꯗ, NPPꯅ ꯃꯥꯄꯟ, JDUꯅ ꯑꯍꯨꯝ, NPFꯅ ꯃꯔꯤ, RPIꯅ ꯑꯃ, ꯑꯃꯗꯤ ꯑꯇꯣꯞꯄ ꯍꯥꯏꯕꯗꯤ ꯏꯟꯗꯤꯄꯦꯟꯗꯦꯟ ꯌꯥꯎꯅ ꯃꯈꯣꯏ ꯁꯤꯠ ꯑꯅꯤꯗ ꯃꯈꯣꯏꯅ ꯃꯥꯡꯖꯤꯟ ꯊꯥꯗꯨꯅ ꯆꯠꯂꯤ꯫ ꯍꯧꯖꯤꯛ ꯍꯧꯖꯤꯛ ꯂꯩꯔꯤꯕ ꯑꯩꯈꯣꯏꯒꯤ ꯕꯤꯙꯥꯟ ꯁꯚꯥ ꯀꯦꯟꯗ꯭ꯔꯁꯤꯡꯁꯤꯒꯤ ꯃꯔꯛꯇ ꯑꯩꯈꯣꯏꯒꯤ ꯈꯨꯠꯇ ꯂꯩꯖꯔꯤꯕ ꯑꯁꯤ ꯍꯧꯖꯤꯛ ꯆꯨꯔꯆꯥꯟꯄꯨꯔ ꯀꯦꯟꯗ꯭ꯔꯒꯤ ꯑꯣꯏꯅ ꯍꯧꯖꯤꯛ ꯂꯩꯔꯤꯕꯁꯤ ꯁꯤꯇꯤꯡ MLA BJPꯒꯤ V ꯍꯪꯈꯥꯂꯤꯌꯥꯅ ꯐꯪꯂꯤꯕ ꯚꯣꯠ ꯃꯁꯤꯡ ꯑꯁꯤ 4889, 4889, ꯑꯗꯨꯒ INCꯒꯤ ꯃꯤꯔꯦꯞ ꯃꯥꯡꯆꯤꯟꯈꯨꯞ ꯄꯥꯏꯇꯦꯅ ꯚꯣꯠ 3114, 3014, NPPꯒꯤ ꯃꯤꯔꯦꯞ ꯊꯥꯡꯖꯥꯂꯦꯟꯅ ꯃꯍꯥꯛꯅ ꯐꯪꯂꯤꯕ ꯚꯣꯠꯀꯤ ꯃꯁꯤꯡ ꯑꯁꯤꯅ 188, 188, ꯗꯥꯛꯇꯔ ꯖꯣꯟꯁꯟ ꯍꯥꯎꯀꯤꯞ DDꯅ, KNAꯒꯤ ꯃꯤꯔꯦꯞ ꯑꯁꯤꯅ ꯐꯪꯂꯤꯕ ꯃꯁꯤꯡ ꯑꯁꯤꯅ ꯚꯣꯠ ꯃꯁꯤꯡ 52, LM ꯈꯧꯇꯦ, JDUꯒꯤ ꯃꯤꯔꯦꯞ ꯑꯁꯤꯅ ꯐꯪꯂꯤꯕ ꯃꯁꯤꯡ ꯑꯁꯤꯅ ꯚꯣꯠ 3395, 3395, ꯑꯗꯨꯒ ꯍꯥꯏꯔꯤꯕ ꯀꯦꯟꯗ꯭ꯔ ꯑꯁꯤꯗ LJPꯒꯤ ꯃꯤꯔꯦꯞ ꯑꯣꯏꯔꯤꯕ ꯂꯤꯌꯥꯟꯆꯥꯟ ꯊꯥꯡꯅ ꯐꯪꯂꯤꯕꯁꯤꯅ ꯚꯣꯠ 41, 41, ꯑꯃꯗꯤ ꯏꯟꯗꯤꯄꯦꯟꯗꯦꯟ ꯃꯤꯔꯦꯞ ꯑꯣꯏꯕꯤꯔꯤꯕ ꯖꯦꯝꯁ ꯈꯨꯃꯥ ꯍꯣꯖꯦꯜꯅ ꯐꯪꯉꯤꯕ ꯚꯣꯠ ꯃꯁꯤꯡ ꯑꯁꯤꯅ 717ꯅꯤ꯫ ꯑꯗꯨꯅ ꯍꯧꯖꯤꯛ ꯂꯩꯔꯤꯕ ꯐꯤꯕꯝ ꯑꯁꯤꯗ ꯂꯩꯔꯤꯕꯁꯤ BJPꯒꯤ ꯃꯤꯔꯦꯞ V ꯍꯪꯈꯥꯂꯤꯌꯥꯟ ꯁꯤꯇꯤꯡ MLAꯅ ꯃꯍꯥꯛꯀꯤ ꯈ꯭ꯋꯥꯏꯗꯒꯤ ꯅꯛꯅꯕ ꯂꯝꯕꯥ ꯑꯣꯏꯔꯤꯕꯁꯤ JDUꯒꯤ ꯖꯅꯇꯥ ꯗꯜ ꯌꯨꯅꯥꯏꯇꯦꯗꯀꯤ ꯃꯤꯔꯦꯞ LM ꯈꯧꯇꯦꯅꯤ꯫ ꯑꯗꯨꯅ LM ꯈꯧꯇꯦꯗꯒꯤ ꯍꯧꯖꯤꯛ ꯐꯥꯎꯕꯒꯤ ꯑꯣꯏꯅ BJPꯒꯤ ꯃꯤꯔꯦꯞ ꯁ꯭ꯔꯤ V ꯍꯪꯈꯥꯂꯤꯌꯥꯟꯅ ꯚꯣꯠ 1000ꯒ ꯈꯔ ꯍꯦꯟꯅ ꯍꯦꯜꯂꯤ꯫ ꯑꯗꯨꯅ ꯍꯧꯖꯤꯛ ꯑꯩꯅ ꯄꯤꯖꯔꯤ ꯆꯨꯔꯆꯥꯟꯄꯨꯔ ꯀꯦꯟꯗ꯭ꯔꯒꯤꯅꯤ꯫ ꯍꯧꯖꯤꯛ ꯃꯊꯪꯗ ꯍꯥꯏꯔꯤꯕ ꯗꯤꯁꯇ꯭ꯔꯤꯛ, ꯆꯨꯔꯆꯥꯟꯄꯨꯔ ꯗꯤꯁꯇ꯭ꯔꯤꯛ ꯑꯁꯤꯒꯤ ꯑꯇꯣꯞꯄ ꯀꯦꯟꯗ꯭ꯔ ꯑꯃ ꯑꯣꯏꯔꯤꯕ ꯁꯥꯏꯀꯣꯠ ꯑꯦꯁꯦꯝꯕ꯭ꯂꯤ ꯀꯟꯁꯇꯤꯇꯨꯋꯦꯟꯁꯤꯒꯤ ꯂꯩꯔꯤꯕ ꯍꯧꯖꯤꯛ ꯐꯥꯎꯕꯒꯤ ꯚꯣꯠ ꯀꯥꯎꯟꯇꯤꯡꯒꯤ ꯐꯤꯕꯝ ꯑꯁꯤ ꯃꯌꯥꯝꯗ ꯈꯪꯍꯟꯖꯒꯦ꯫ NCP, nationalist Congress party ꯑꯁꯤꯒꯤ ꯃꯤꯔꯦꯞ ꯖꯣꯔꯖ ꯇꯤ ꯍꯥꯎꯀꯤꯞ ꯍꯥꯏꯔꯤꯕ ꯃꯤꯔꯦꯞ ꯑꯁꯤꯅ ꯐꯪꯂꯤꯕꯁꯤ 1,129, 1,129꯫ ꯇꯤ ꯑꯦꯟ ꯍꯥꯎꯀꯤꯞ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯁꯤꯅ ꯐꯪꯂꯤꯕ ꯚꯣꯠ ꯑꯁꯤꯅ 1,793, 1,793꯫ ꯑꯗꯨꯒ NPPꯒꯤ ꯃꯤꯔꯦꯞ ꯈꯥꯏꯄꯥꯎ ꯍꯥꯎꯀꯤꯞꯅ ꯐꯪꯂꯤꯕ ꯃꯁꯤꯡ ꯑꯁꯤꯅ 3,164꯫ ꯑꯗꯨꯒ BJPꯒꯤ ꯃꯤꯔꯦꯞ ꯄꯥꯎꯂꯤꯟꯂꯦꯟ ꯍꯥꯎꯀꯤꯞꯅ ꯐꯪꯂꯤꯕ ꯃꯁꯤꯡ ꯑꯁꯤꯅ 1,188, 1,888꯫ ꯑꯗꯨꯒ ꯍꯥꯏꯔꯤꯕ ꯀꯦꯟꯗ꯭ꯔ ꯑꯁꯤꯗ, ꯁꯥꯏꯀꯣꯠ ꯀꯦꯟꯗ꯭ꯔ ꯑꯁꯤꯗ JDUꯒꯤ ꯃꯤꯔꯦꯞ ꯑꯣꯏꯔꯤꯕ ꯖꯣꯟ ꯑꯩꯆ ꯄꯨꯂꯥꯝꯇꯦ ꯍꯥꯏꯔꯤꯕ ꯃꯤꯁꯛ, ꯀꯦꯟꯗꯤꯗꯦꯠ ꯑꯁꯤꯅ ꯐꯪꯂꯤꯕꯁꯤꯅ 21꯫ ꯑꯗꯨꯒ KNAꯒꯤ ꯃꯤꯔꯦꯞ ꯑꯣꯏꯔꯤꯕ ꯖꯣꯁꯨꯋꯥ ꯊꯤꯌꯦꯛ ꯍꯥꯏꯔꯤꯕ ꯀꯦꯟꯗꯤꯗꯦꯠ ꯑꯁꯤꯅ ꯐꯪꯂꯤꯕꯁꯤꯅ 121꯫ ꯑꯗꯨꯒ ꯍꯥꯏꯔꯤꯕ ꯀꯦꯟꯗ꯭ꯔ ꯑꯁꯤꯗ ꯏꯟꯗꯤꯄꯦꯟꯗꯦꯟ ꯃꯤꯔꯦꯞ ꯑꯣꯏꯔꯤꯕ ꯖꯣꯟ ꯑꯦꯝ ꯀꯦ ꯊꯥꯡ ꯀꯦꯟꯗꯤꯗꯦꯠ ꯑꯁꯤꯅ ꯐꯪꯂꯤꯕꯁꯤꯅ 14, 14꯫ ꯑꯃꯗꯤ ꯍꯥꯏꯔꯤꯕ ꯏꯟꯗꯤꯄꯦꯟꯗꯦꯟ ꯀꯦꯟꯗꯤꯗꯦꯠ ꯑꯃ ꯑꯣꯏꯔꯤꯕ ꯑꯩꯈꯣꯏ ꯀꯥꯔꯨꯡ ꯑꯣꯟꯈꯣꯂꯔ ꯍꯥꯏꯔꯤꯕ ꯃꯤꯁꯛ ꯑꯁꯤꯅ, ꯀꯦꯟꯗꯤꯗꯦꯠ ꯑꯁꯤꯅ ꯐꯪꯂꯤꯕꯁꯤꯅ 512꯫ ꯑꯗꯨ ꯍꯧꯖꯤꯛ ꯐꯥꯎꯕꯗ ꯂꯩꯔꯤꯕ ꯐꯤꯕꯝ ꯑꯁꯤꯗ ꯌꯦꯡꯂꯒꯗꯤ ꯑꯩꯈꯣꯏ ꯍꯥꯏꯔꯤꯕ ꯀꯦꯟꯗ꯭ꯔ ꯁꯥꯏꯀꯣꯠ, ꯆꯨꯔꯆꯥꯟꯄꯨꯔꯒꯤ ꯁꯥꯏꯀꯣꯠ ꯑꯁꯤꯗ NPPꯒꯤ ꯃꯤꯔꯦꯞ ꯈꯥꯏꯄꯥꯎ ꯍꯥꯎꯀꯤꯞꯅ ꯃꯥꯡꯖꯤꯜ ꯊꯥꯗꯨꯅ ꯆꯠꯂꯤ꯫ ꯃꯍꯥꯛꯅ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ BJPꯒꯤ ꯃꯤꯔꯦꯞ ꯄꯥꯎꯂꯤꯟꯂꯥꯟ ꯍꯥꯎꯀꯤꯞ ꯍꯥꯏꯔꯤꯕ ꯁꯤꯒ ꯃꯕꯥꯅꯤ ꯏꯟꯅꯅ ꯆꯠꯃꯤꯟꯅꯔꯤ꯫ ꯑꯗꯨꯒ ꯍꯧꯖꯤꯛ ꯆꯨꯔꯆꯥꯟꯄꯨꯔꯒꯤ ꯁꯥꯏꯀꯣꯠꯀꯤ ꯑꯩꯈꯣꯏ ꯄꯥꯎꯗꯝꯖꯈ꯭ꯔꯦ꯫ ꯃꯊꯪꯁꯤ ꯆꯨꯔꯆꯥꯟꯄꯨꯔ ꯗꯤꯁꯇ꯭ꯔꯤꯛ ꯑꯁꯤꯃꯛꯀꯤ ꯍꯦꯡꯂꯦꯞ ꯑꯦꯁꯦꯝꯕ꯭ꯂꯤ ꯀꯟꯁꯇꯤꯇꯨꯋꯦꯟꯁꯤ, ꯍꯦꯡꯂꯦꯞ ꯑꯦꯁꯦꯝꯕ꯭ꯂꯤ ꯀꯟꯁꯇꯤꯇꯨꯋꯦꯟꯁꯤꯒꯤ ꯂꯩꯔꯤꯕ ꯍꯧꯖꯤꯛ ꯐꯥꯎꯕꯒꯤ ꯚꯣꯠꯀꯤ ꯔꯤꯖꯜ ꯑꯁꯤ ꯃꯌꯥꯝꯗ ꯈꯪꯍꯟꯖꯒꯦ꯫ BJPꯒꯤ ꯃꯤꯔꯦꯞ ꯂꯦꯠꯖꯥꯃꯥꯡ ꯍꯥꯎꯀꯤꯞ, ꯂꯦꯠꯖꯥꯃꯥꯡ ꯍꯥꯎꯀꯤꯞꯅ ꯐꯪꯂꯤꯕꯁꯤ 3,649, 3,649꯫ INC, Indian national ꯀꯣꯡꯒ꯭ꯔꯦꯁꯀꯤ ꯇꯤ ꯃꯪꯒꯥ ꯋꯥꯏꯐꯩ, ꯇꯤ ꯃꯪꯒꯥ ꯋꯥꯏꯐꯩꯅ ꯐꯪꯂꯤꯕ ꯚꯣꯠ ꯑꯁꯤ 1,800, 1839, 1839꯫ NPPꯒꯤ ꯃꯤꯔꯦꯞ ꯅꯦꯝꯇꯤꯟꯊꯥꯡ ꯍꯥꯎꯀꯤꯞꯅ ꯐꯪꯂꯤꯕ ꯑꯁꯤꯅ 1246, ꯑꯗꯨꯒ JDUꯒꯤ ꯃꯤꯔꯦꯞ ꯒꯦꯅꯤꯡꯈꯨꯞ ꯃꯍꯥꯛꯅ ꯐꯪꯂꯤꯕꯁꯤꯅ 157꯫ ꯁꯤꯕ ꯁꯦꯅꯥ ꯍꯥꯏꯔꯤꯕ ꯄꯥꯔꯇꯤ ꯑꯁꯤꯒꯤ ꯃꯤꯔꯦꯞ ꯑꯣꯏꯔꯤꯕ ꯁ꯭ꯔꯤ ꯊꯥꯡꯖꯂꯥꯝ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ ꯍꯧꯖꯤꯛ ꯐꯥꯎꯕꯒꯤ ꯑꯣꯏꯅ 609, 609꯫ ꯑꯃꯗꯤ ꯍꯥꯏꯔꯤꯕ ꯀꯦꯟꯗ꯭ꯔ ꯑꯁꯤꯗ, ꯍꯦꯡꯂꯦꯞ ꯑꯦꯁꯦꯝꯕ꯭ꯂꯤ ꯀꯟꯁꯇꯤꯇ꯭ꯋꯦꯟꯁꯤ ꯑꯁꯤꯗ ꯏꯟꯗꯤꯄꯦꯟꯗꯦꯟ ꯃꯤꯔꯦꯞ ꯑꯣꯏꯔꯤꯕ ꯁ꯭ꯔꯤ ꯁꯩꯄꯨ ꯍꯥꯎꯀꯤꯞꯅ ꯐꯪꯂꯤꯕꯁꯤꯅ 24꯫ ꯑꯗꯨꯒ ꯅꯣꯇꯥꯗ ꯍꯥꯏꯔꯤꯕ ꯂꯩꯔꯤꯕ ꯀꯦꯟꯗꯤꯗꯦꯠ ꯇꯔꯨꯛ ꯑꯁꯤꯗ ꯆꯣꯏꯁ ꯂꯩꯇ꯭ꯔꯦ ꯍꯥꯏꯗꯨꯅ ꯅꯣꯇꯥꯗ ꯍꯧꯖꯤꯛ ꯐꯥꯎꯕꯒꯤ ꯑꯣꯏꯅ ꯂꯩꯔꯤꯕꯁꯤꯅ 11, 11ꯅꯤ꯫ ꯑꯗꯨꯅ ꯍꯧꯖꯤꯛ ꯐꯥꯎꯕꯗ ꯍꯦꯡꯂꯦꯞ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ ꯑꯣꯏꯅꯗꯤ BJPꯒꯤ ꯃꯤꯔꯦꯞ ꯂꯦꯠꯖꯥꯃꯥꯡ ꯍꯥꯎꯀꯤꯞꯅ ꯃꯥꯡꯖꯤꯟ ꯊꯥꯗꯨꯅ ꯆꯠꯂꯤ꯫ ꯃꯍꯥꯛꯅ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯇꯤ ꯃꯪꯒꯥꯏ ꯕꯥꯏꯐꯩ ꯑꯣꯏꯔꯤ꯫ ꯃꯊꯪ ꯃꯊꯪ ꯑꯩꯈꯣꯏꯒꯤ ꯁ꯭ꯇꯨꯗꯤꯑꯣꯗ ꯂꯥꯛꯄ ꯄꯥꯎꯁꯤꯡ ꯑꯞꯗꯦꯠ ꯇꯧꯖꯔꯛꯀꯦ, ꯄꯤꯖꯔꯛꯀꯦ꯫ ꯃꯌꯥꯝ DIPRꯒꯤ ꯔꯤꯖꯜ, ꯂꯥꯏꯚ ꯔꯤꯖꯜ ꯑꯁꯤ ꯌꯦꯡꯗꯨꯅ ꯂꯩꯕꯤꯌꯨ꯫ ꯃꯊꯪꯗ ꯇꯤꯄꯥꯏꯃꯨꯛ ꯍꯥꯏꯔꯤꯕ ꯆꯨꯔꯆꯥꯟꯄꯨꯔ ꯗꯤꯁꯇ꯭ꯔꯤꯛꯀꯤ ꯇꯤꯄꯥꯏꯃꯨꯛ ꯑꯦꯁꯦꯝꯕ꯭ꯂꯤ ꯀꯟꯁꯇꯤꯇ꯭ꯋꯦꯟꯁꯤ ꯍꯥꯏꯔꯤꯕ ꯀꯟꯁꯇꯤꯇ꯭ꯋꯦꯟꯁꯤ ꯑꯁꯤꯗ ꯍꯥꯟꯅꯁꯨ ꯍꯥꯏꯖꯈ꯭ꯔꯦ, ꯀꯦꯟꯗꯤꯗꯦꯠ ꯑꯍꯨꯝꯅ ꯂꯝꯕꯥ ꯇꯧꯅꯕꯅꯤ ꯃꯐꯝꯗꯨꯒꯤ ꯄꯤꯄꯜꯁꯤꯡꯒꯤ ꯃꯦꯟꯗꯦꯠ ꯂꯧꯅꯕꯒꯤꯗꯃꯛꯇ꯫ ꯑꯗꯨꯅ ꯃꯐꯝ ꯑꯁꯤꯗ ꯂꯝꯕꯥ ꯇꯧꯅꯔꯤꯕꯁꯤ ꯁꯤꯖꯥꯜꯇꯣꯂꯥꯟ ꯑꯃꯣ, BJP, ꯑꯗꯒꯤ NPPꯒꯤ ꯇꯥꯡꯊꯥꯂꯤꯡ ꯁꯤꯅꯥꯊꯦ ꯑꯃꯗꯤ JDUꯒꯤ ꯅꯨꯡꯔꯨꯡ ꯁꯥꯡꯂꯨꯔ ꯁꯤꯅꯥꯊꯦꯅꯤ꯫ ꯍꯥꯏꯔꯤꯕ ꯇꯤꯄꯥꯏꯃꯨꯛ ꯀꯟꯁꯇꯤꯇ꯭ꯋꯦꯟꯁꯤ ꯑꯁꯤꯒꯤ ꯔꯤꯖꯜ, ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜ ꯑꯗꯨ ꯄꯤꯖꯒꯦ꯫ BJPꯒꯤ ꯆꯥꯜꯇꯣꯂꯤꯌꯥꯟ ꯑꯃꯣꯅ ꯐꯪꯈꯤꯕꯁꯤ 1927 ꯍꯧꯖꯤꯛ ꯐꯥꯎꯕꯒꯤ ꯑꯣꯏꯅ, ꯑꯗꯨꯒ NPPꯒꯤ ꯃꯤꯔꯦꯞ ꯊꯥꯡꯊꯥꯂꯤꯡ ꯁꯤꯅꯥꯊꯦꯅ ꯐꯪꯕꯁꯤꯅ ꯚꯣꯠ 461, ꯍꯥꯏꯕꯗꯤ 461, ꯑꯃꯗꯤ JDU, ꯖꯅꯇꯥ ꯗꯜ ꯌꯨꯅꯥꯏꯇꯦꯗꯀꯤ ꯃꯤꯔꯦꯞ ꯑꯣꯏꯔꯤꯕ ꯁ꯭ꯔꯤ ꯁꯥꯡꯂꯨꯔ ꯁꯅꯥꯇꯦꯅ ꯐꯪꯂꯤꯕ ꯑꯁꯤꯅ ꯚꯣꯠ 2658, ꯍꯥꯏꯕꯗꯤ 2658ꯅꯤ꯫ ꯑꯗꯨꯒ ꯍꯧꯖꯤꯛ ꯐꯥꯎꯕꯒꯤ ꯂꯩꯔꯤꯕ ꯐꯤꯕꯝ ꯑꯁꯤꯗ ꯅꯣꯇꯥꯗ ꯚꯣꯠ 51 ꯆꯠꯈ꯭ꯔꯦ꯫ ꯑꯗꯨꯅ ꯍꯧꯖꯤꯛ ꯐꯥꯎꯕꯒꯤ ꯇꯤꯄꯥꯏꯃꯨꯛ ꯑꯦꯁꯦꯝꯕ꯭ꯂꯤ ꯀꯟꯁꯇꯤꯇ꯭ꯋꯦꯟꯁꯤꯗ JDU, ꯖꯅꯇꯥ ꯗꯜ ꯌꯨꯅꯥꯏꯇꯦꯗꯀꯤ ꯃꯤꯔꯦꯞ ꯅꯨꯡꯁꯥꯡꯂꯨꯔ ꯁꯅꯥꯇꯦꯅ ꯃꯥꯒꯤ ꯅꯛꯅꯕ ꯂꯝꯕꯥ ꯑꯁꯤ BJPꯒꯤ ꯃꯤꯔꯦꯞ ꯗꯥꯛꯇꯔ ꯆꯥꯆꯨꯇꯣꯂꯤꯌꯥꯟ ꯑꯃꯣ ꯑꯣꯏꯔꯤ ꯑꯃꯗꯤ ꯍꯥꯏꯔꯤꯕ BJPꯒꯤ ꯃꯤꯔꯦꯞ ꯆꯥꯆꯨꯇꯣꯂꯤꯌꯥꯟ ꯑꯃꯣꯗꯒꯤ ꯃꯍꯥꯛꯅ ꯚꯣꯠ 700ꯃꯨꯛ, ꯍꯥꯏꯕꯗꯤ 700ꯃꯨꯛ ꯍꯦꯜꯂꯒ ꯃꯥꯡꯖꯤꯟ ꯊꯥꯗꯨꯅ ꯆꯠꯂꯤ꯫ ꯃꯊꯪ ꯑꯁꯤ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇꯨꯋꯦꯟꯁꯤꯒꯤ ꯑꯃꯨꯛ ꯃꯌꯥꯝꯗ ꯄꯥꯎꯗꯝꯖꯒꯦ꯫ ꯍꯥꯏꯔꯤꯕ ꯀꯟꯁꯇꯤꯇꯨꯋꯦꯟꯁꯤ ꯑꯁꯤꯗ ꯃꯤꯑꯣꯏ ꯃꯔꯤꯅ, ꯍꯥꯏꯕꯗꯤ ꯀꯦꯟꯗꯤꯗꯦꯠ ꯃꯔꯤꯅ, ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯃꯤꯔꯦꯞ ꯃꯔꯤꯅ ꯂꯝꯕꯥ ꯊꯦꯡꯅꯈꯤꯕꯅꯤ꯫ ꯍꯥꯏꯔꯤꯕꯁꯤꯗ ꯍꯧꯖꯤꯛ ꯂꯩꯔꯤꯕ ꯏꯂꯦꯛꯁꯟꯒꯤ ꯐꯤꯕꯝ ꯑꯁꯤ ꯁ꯭ꯔꯤ ꯊꯥꯡꯖꯝ ꯃꯣꯍꯦꯟꯗ꯭ꯔꯣ ꯁꯤꯡ, BJP, Bharatiya Janata ꯄꯥꯔꯇꯤꯅ ꯐꯪꯂꯤꯕꯁꯤ vote 8,192, 8,192꯫ ꯑꯗꯨꯒ ꯍꯥꯏꯔꯤꯕ ꯀꯦꯟꯗ꯭ꯔ ꯑꯁꯤꯗ ꯍꯧꯖꯤꯛ ꯍꯧꯖꯤꯛ ꯁꯤꯇꯤꯡ MLAꯁꯤ ꯑꯣꯏꯔꯤꯕ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯁ꯭ꯔꯤ ꯊꯣꯛꯆꯣꯝ ꯂꯣꯀꯦꯁꯣꯔ ꯁꯤꯡꯅ ꯐꯪꯂꯤꯕꯁꯤꯅ ꯚꯣꯠ 7,414, 7,444꯫ ꯑꯃꯗꯤ ꯍꯥꯏꯔꯤꯕ ꯀꯦꯟꯗ꯭ꯔ ꯑꯁꯤꯗ RPI(A)ꯒꯤ ꯃꯤꯔꯦꯞ ꯑꯣꯏꯔꯤꯕꯁꯤ ꯏꯂꯥꯡꯕꯝ ꯁꯣꯕꯤꯠ ꯁꯤꯡꯅ ꯐꯪꯂꯤꯕꯁꯤꯅ ꯚꯣꯠ 272, ꯍꯥꯏꯕꯗꯤ 272꯫ ꯑꯃꯗꯤ ꯁꯤꯕ ꯁꯦꯅꯥ ꯍꯥꯏꯕ ꯄꯣꯂꯤꯇꯤꯀꯦꯜ ꯄꯥꯔꯇꯤꯁꯀꯤ ꯃꯤꯔꯦꯞ ꯑꯣꯏꯔꯤꯕ ꯁ꯭ꯔꯤ ꯊꯥꯡꯖꯝ ꯁ꯭ꯌꯥꯝꯅ ꯐꯪꯂꯤꯕ ꯚꯣꯠꯀꯤ ꯃꯁꯤꯡ ꯑꯁꯤꯅ 30, 30ꯅꯤ꯫ ꯑꯗꯨꯒ ꯍꯧꯖꯤꯛ ꯐꯥꯎꯕꯒꯤ ꯂꯩꯔꯤꯕ ꯐꯤꯕꯝ ꯑꯁꯤꯗ ꯅꯣꯇꯥꯗ ꯆꯠꯈ꯭ꯔꯤꯕꯁꯤ ꯚꯣꯠ 91, 91 ꯆꯠꯈ꯭ꯔꯦ꯫ ꯑꯗꯨꯅ ꯍꯥꯏꯔꯤꯕ ꯀꯦꯟꯗ꯭ꯔꯁꯤꯗ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇꯨꯋꯦꯟꯁꯤ ꯑꯁꯤꯗ ꯂꯩꯔꯤꯕ ꯍꯧꯖꯤꯛ ꯐꯥꯎꯕꯒꯤ ꯐꯤꯕꯝ ꯑꯁꯤꯗꯗꯤ BJPꯒꯤ ꯀꯦꯟꯗꯤꯗꯦꯠ ꯁ꯭ꯔꯤ ꯊꯥꯡꯖꯝ ꯃꯣꯍꯦꯟꯗ꯭ꯔꯣꯅ ꯚꯣꯠ ꯃꯁꯤꯡ ꯍꯦꯟꯗꯨꯅ ꯆꯠꯂꯤ꯫ ꯃꯍꯥꯛꯅ INCꯒꯤ ꯃꯤꯔꯦꯞꯇꯒꯤ ꯚꯣꯠ ꯑꯩꯈꯣꯏꯅ 600 ꯈꯔ ꯍꯦꯟꯅ ꯐꯪꯗꯨꯅ ꯆꯠꯂꯤ꯫ ꯃꯊꯪ ꯑꯁꯤ ꯑꯩꯈꯣꯏ ꯌꯥꯏꯁ꯭ꯀꯨꯜ, ꯏꯝꯐꯥꯜ ꯏꯁꯀꯤ ꯌꯥꯏꯁ꯭ꯀꯨꯜ ꯑꯦꯁꯦꯝꯕ꯭ꯂꯤ ꯀꯟꯁꯇꯤꯇꯨꯋꯦꯟꯁꯤꯅꯤ ꯂꯧꯈꯠꯆꯔꯤꯕꯁꯦ꯫ ꯑꯗꯨꯒ ꯍꯧꯖꯤꯛ ꯍꯥꯏꯔꯤꯕ ꯀꯦꯟꯗ꯭ꯔ ꯑꯁꯤꯗ ꯂꯩꯔꯤꯕ ꯏꯂꯦꯛꯁꯟꯒꯤ ꯔꯤꯖꯜ, ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜꯗꯨ ꯃꯌꯥꯝꯗ ꯄꯥꯎꯗꯝꯖꯒꯦ꯫ ꯁꯤꯇꯤꯡ MLA BJPꯒꯤ ꯁ꯭ꯔꯤ ꯊꯣꯛꯆꯣꯝ ꯁꯇ꯭ꯌꯕ꯭ꯔꯇ ꯁꯤꯡꯅ ꯐꯪꯂꯤꯕ ꯚꯣꯠꯀꯤ ꯃꯁꯤꯡ ꯑꯁꯤ ꯍꯧꯖꯤꯛ ꯐꯥꯎꯕꯒꯤ ꯑꯣꯏꯅ 1,462꯫ ꯏꯟꯗꯤꯌꯟ ꯅꯦꯁꯅꯦꯜ ꯀꯣꯡꯒ꯭ꯔꯦꯁꯀꯤ ꯁ꯭ꯔꯤ ꯅꯤꯉꯣꯝꯕꯝ ꯍꯦꯂꯦꯟꯗ꯭ꯔꯣ ꯁꯤꯡ, ꯃꯍꯥꯛ ꯚꯣꯠ 79, 79꯫ NPP, national peoples ꯄꯥꯔꯇꯤꯒꯤ ꯍꯨꯏꯗ꯭ꯔꯣꯝ ꯕꯤꯀ꯭ꯔꯝꯖꯤꯠ ꯁꯤꯡꯅ ꯚꯣꯠ 1,659, 1,659 ꯑꯃꯗꯤ JDU, ꯖꯅꯇꯥ ꯗꯜ ꯌꯨꯅꯥꯏꯇꯦꯗꯀꯤ ꯃꯤꯔꯦꯞ ꯁ꯭ꯔꯤꯃꯇꯤ ꯊꯧꯅꯥꯎꯖꯝ ꯕ꯭ꯔꯤꯟꯗꯥ, ꯃꯍꯥꯛꯅ ꯐꯪꯂꯤꯕꯁꯤꯅ 1,227, 1,227, ꯑꯃꯗꯤ ꯀꯦꯟꯗ꯭ꯔ ꯑꯁꯤꯗ ꯁꯤꯕ ꯁꯦꯅꯥꯒꯤ ꯃꯤꯔꯦꯞ ꯑꯣꯏꯔꯤꯕ ꯔꯥꯖꯀꯨꯃꯥꯔ ꯁꯨꯔꯖ ꯁꯤꯡꯅ ꯚꯣꯠ ꯃꯁꯤꯡ 42꯫ ꯑꯗꯨꯅ ꯍꯧꯖꯤꯛ ꯐꯥꯎꯕꯒꯤ ꯑꯣꯏꯅ ꯂꯩꯔꯤꯕ ꯌꯥꯏꯁ꯭ꯀꯨꯜ ꯀꯦꯟꯗ꯭ꯔꯒꯤ ꯔꯤꯖꯜꯠꯀꯤ ꯐꯤꯕꯝ ꯑꯁꯤ ꯌꯦꯡꯂꯨꯔꯒꯗꯤ, NPPꯒꯤ ꯃꯤꯔꯦꯞ ꯁ꯭ꯔꯤ ꯍꯨꯏꯗ꯭ꯔꯣꯝ ꯕꯤꯀ꯭ꯔꯝꯖꯤꯠꯅ ꯃꯥꯡꯖꯤꯟ ꯊꯥꯗꯨꯅ ꯆꯠꯂꯤ꯫ ꯑꯅꯤꯁꯨꯕꯗ ꯁ꯭ꯔꯤ ꯁꯤꯇꯤꯡ MLA BJPꯒꯤ ꯊꯣꯛꯆꯣꯝ ꯁꯇ꯭ꯌꯕ꯭ꯔꯇꯅ ꯑꯅꯤꯁꯨꯕꯗ ꯂꯩꯔꯤ, ꯑꯃꯗꯤ JDUꯒꯤ ꯊꯧꯅꯥꯎꯖꯝ ꯕ꯭ꯔꯤꯟꯗꯥꯅ ꯑꯍꯨꯝꯁꯨꯕꯗ ꯂꯩꯔꯤ꯫ ꯑꯗꯨꯅ ꯍꯧꯖꯤꯛ ꯃꯈꯥ ꯇꯥꯅ ꯍꯥꯏꯔꯤꯕ ꯀꯦꯟꯗ꯭ꯔ ꯑꯁꯤꯒꯤ ꯚꯣꯠ ꯃꯁꯤꯡ ꯊꯤꯕꯒꯤ ꯊꯕꯛ ꯀꯟꯅ ꯆꯠꯊꯔꯤ꯫ ꯃꯊꯪ ꯑꯁꯤ ꯆꯥꯟꯗꯦꯜꯗ ꯑꯃꯨꯛ ꯂꯥꯛꯆꯒꯦ꯫ ꯆꯥꯟꯗꯦꯜ ꯗꯤꯁꯇ꯭ꯔꯤꯛ ꯑꯁꯤꯒꯤ ꯂꯩꯔꯤꯕ ꯀꯦꯟꯗ꯭ꯔꯁꯤꯁꯨ ꯑꯣꯟꯂꯤ ꯑꯃꯈꯛꯇꯅꯤ, ꯑꯗꯨꯅ ꯆꯥꯟꯗꯦꯜ ꯑꯗꯨꯝ ꯀꯧꯏ꯫ ꯍꯥꯏꯔꯤꯕ ꯀꯦꯟꯗ꯭ꯔ ꯑꯁꯤꯒꯤ ꯃꯤꯈꯜꯒꯤ ꯍꯧꯖꯤꯛꯐꯥꯎ ꯂꯩꯔꯤꯕ ꯔꯤꯖꯜꯠꯇꯨ ꯃꯌꯥꯝꯗ ꯈꯪꯍꯟꯖꯒꯦ꯫ ꯍꯧꯖꯤꯛ ꯐꯥꯎꯗ ꯂꯩꯔꯤꯕ ꯃꯤꯈꯜꯒꯤ ꯐꯤꯕꯝ ꯑꯁꯤꯗ NPFꯀꯤ ꯃꯤꯔꯦꯞ ꯂꯥꯡꯒꯨ ꯄꯨꯂꯣꯔꯂꯤꯡ ꯑꯅꯥꯜ, ꯃꯍꯥꯛꯅ ꯐꯪꯉꯤꯕꯁꯤ 5,489, 5,489ꯅꯤ꯫ ꯑꯗꯨꯒ ꯍꯥꯏꯔꯤꯕ ꯀꯦꯟꯗ꯭ꯔ ꯑꯁꯤꯗ BJPꯒꯤ ꯃꯤꯔꯦꯞ ꯑꯣꯏꯔꯤꯕꯤ SS ꯑꯣꯂꯤꯁꯅ ꯐꯪꯂꯤꯕ ꯚꯣꯠꯀꯤ ꯃꯁꯤꯡ ꯑꯁꯤꯅ ꯚꯣꯠ 14,446, 14,446ꯅꯤ꯫ ꯑꯗꯨꯒ ꯍꯧꯖꯤꯛ ꯐꯥꯎꯕ ꯂꯩꯔꯤꯕ ꯅꯣꯇꯥꯗ ꯚꯣꯠ 27 ꯆꯠꯈ꯭ꯔꯦ꯫ ꯑꯗꯨꯅ ꯍꯧꯖꯤꯛ ꯐꯥꯎꯕꯒꯤ ꯂꯩꯔꯤꯕ ꯐꯤꯕꯝ ꯑꯁꯤꯗ ꯌꯦꯡꯂꯨꯔꯒꯗꯤ BJPꯒꯤ ꯃꯤꯔꯦꯞ ꯑꯣꯏꯔꯤꯕꯤ SS ꯑꯣꯂꯤꯁꯅ ꯃꯍꯥꯛꯀꯤ ꯂꯝꯕꯥ ꯑꯣꯏꯔꯤꯕ NPFꯀꯤ ꯃꯤꯔꯦꯞꯇꯒꯤ ꯚꯣꯠ 9,000 ꯈꯔ ꯍꯦꯟꯅ ꯍꯦꯟꯗꯨꯅ ꯌꯥꯝ ꯆꯥꯎꯕ, ꯑꯆꯧꯕ ꯃꯥꯔꯖꯤꯟ ꯑꯃꯗ ꯃꯥꯡꯖꯤꯟ ꯊꯥꯗꯨꯅ ꯆꯠꯂꯤ꯫ ꯑꯗꯨꯅ ꯍꯧꯖꯤꯛ ꯃꯊꯪꯗ ꯑꯩꯅ ꯄꯤꯖꯔꯤꯕ ꯄꯥꯎꯗꯝ ꯑꯁꯤ ꯏꯝꯐꯥꯜ ꯋꯦꯁꯀꯤ ꯎꯔꯤꯄꯣꯛ ꯑꯦꯁꯦꯝꯕ꯭ꯂꯤ ꯀꯟꯁꯇꯤꯇꯨꯋꯦꯟꯁꯤꯒꯤꯅꯤ꯫ ꯎꯔꯤꯄꯣꯛ ꯑꯦꯁꯦꯝꯕ꯭ꯂꯤ ꯀꯟꯁꯇꯤꯇꯨꯋꯦꯟꯁꯤꯗ ꯍꯧꯖꯤꯛ ꯐꯥꯎꯗ ꯂꯩꯔꯤꯕ ꯚꯣꯠꯀꯤ ꯐꯤꯕꯝ ꯑꯁꯤꯗ BJPꯒꯤ ꯃꯤꯔꯦꯞ ꯁ꯭ꯔꯤ ꯈ꯭ꯋꯥꯏꯔꯥꯛꯄꯝ ꯔꯘꯨꯃꯅꯤ ꯁꯤꯡꯍꯅ ꯚꯣꯠ 6,524 ꯐꯪꯂꯤ꯫ INC, Indian national ꯀꯣꯡꯒ꯭ꯔꯦꯁꯀꯤ ꯅꯨꯡꯂꯦꯞꯄꯝ ꯃꯍꯥꯅꯟꯗ ꯁꯤꯡꯍꯅ ꯚꯣꯠ 1,240, NPPꯒꯤ ꯃꯤꯔꯦꯞ ꯁꯤꯇꯤꯡ MLA ꯌꯨꯝꯅꯥꯝ ꯖꯣꯏꯀꯨꯃꯥꯔ ꯁꯤꯡꯍꯅ ꯚꯣꯠ 5,841 ꯑꯃꯗꯤ JDU, ꯖꯅꯇꯥ ꯗꯜ ꯌꯨꯅꯥꯏꯇꯦꯗꯀꯤ ꯃꯤꯔꯦꯞ ꯈꯨꯝꯕꯣꯡꯃꯌꯨꯝ ꯁꯨꯔꯦꯁ ꯁꯤꯡ, ꯃꯍꯥꯛꯅ ꯚꯣꯠ 4,761 ꯑꯃꯗꯤ ꯅꯣꯇꯥꯗ ꯍꯥꯏꯔꯤꯕ ꯀꯦꯟꯗ꯭ꯔ ꯑꯁꯤꯗ ꯅꯣꯇꯥꯒꯤ ꯃꯁꯤꯡꯁꯤ ꯌꯥꯝꯅ ꯌꯥꯝꯂꯤ, 212 ꯍꯧꯖꯤꯛ ꯐꯥꯎꯕꯒꯤꯅꯤ ꯍꯥꯏꯖꯔꯤꯕꯁꯦ꯫ ꯑꯗꯨꯅ ꯍꯧꯖꯤꯛ ꯐꯥꯎꯕꯒꯤ ꯐꯤꯕꯝꯁꯤ, ꯎꯔꯤꯄꯣꯛ ꯀꯦꯟꯗ꯭ꯔꯒꯤ ꯏꯂꯦꯛꯁꯟꯒꯤ ꯐꯤꯕꯝꯁꯤ ꯌꯦꯡꯂꯨꯔꯒꯗꯤ ꯍꯧꯖꯤꯛ ꯐꯥꯎꯕꯗ BJPꯒꯤ ꯃꯤꯔꯦꯞ ꯁ꯭ꯔꯤ ꯈ꯭ꯋꯥꯏꯔꯥꯛꯄꯝ ꯔꯘꯨꯃꯅꯤ ꯁꯤꯡꯍꯅ ꯃꯥꯡꯖꯤꯟ ꯊꯥꯗꯨꯅ ꯆꯠꯂꯤ꯫ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ NPPꯒꯤ ꯃꯤꯔꯦꯞ ꯁ꯭ꯔꯤ ꯌꯨꯝꯅꯥꯝ ꯖꯣꯏꯀꯨꯃꯥꯔꯅ ꯑꯣꯏꯔꯤ꯫ ꯃꯊꯪ ꯑꯁꯤ ꯏꯝꯐꯥꯜ ꯋꯦꯁꯀꯤ ꯀꯦꯟꯗ꯭ꯔ ꯑꯃ ꯑꯣꯏꯔꯤꯕ ꯋꯥꯡꯒꯣꯏ ꯑꯦꯁꯦꯝꯕ꯭ꯂꯤ ꯀꯟꯁꯇꯤꯇꯨꯋꯦꯟꯁꯤ, ꯋꯥꯡꯒꯣꯏ ꯀꯦꯟꯗ꯭ꯔꯒꯤꯅꯤ꯫ ꯋꯥꯡꯒꯣꯏ ꯀꯦꯟꯗ꯭ꯔ ꯑꯁꯤꯗ BJPꯒꯤ ꯃꯤꯔꯦꯞ ꯁ꯭ꯔꯤ ꯑꯣꯏꯅꯥꯝ ꯂꯨꯈꯣꯏꯅ ꯐꯪꯂꯤꯕ ꯚꯣꯠꯀꯤ ꯃꯁꯤꯡ ꯑꯁꯤ 10,638, 10,638꯫ ꯑꯗꯨꯒ ꯃꯍꯥꯛꯀꯤ ꯂꯝꯕꯥ ꯑꯣꯏꯔꯤꯕ ꯁ꯭ꯔꯤ ꯈꯨꯔꯥꯏꯖꯝ ꯂꯣꯀꯦꯟ ꯁꯤꯡ, ꯈꯨꯔꯥꯏꯖꯝ ꯂꯣꯀꯦꯟ ꯁꯤꯡꯍꯅ ꯐꯪꯂꯤꯕ ꯚꯣꯠ ꯃꯁꯤꯡ ꯑꯁꯤꯅ 13,149, 13,149꯫ ꯑꯃꯗꯤ ꯍꯥꯏꯔꯤꯕ ꯀꯦꯟꯗ꯭ꯔ ꯑꯁꯤꯃꯛꯇꯗ INCꯒꯤ ꯃꯤꯔꯦꯞ ꯑꯣꯏꯔꯤꯕ ꯁ꯭ꯔꯤ ꯁꯂꯥꯝ ꯖꯣꯏ ꯁꯤꯡ, ꯃꯍꯥꯛꯅ ꯐꯪꯂꯤꯕꯁꯤꯅ ꯍꯧꯖꯤꯛ ꯐꯥꯎꯕꯒꯤ ꯑꯣꯏꯅ 139, 139, ꯑꯃꯗꯤ ꯅꯣꯇꯥꯗ 77 ꯑꯃꯒ ꯆꯠꯈ꯭ꯔꯦ꯫ ꯑꯗꯨꯅ ꯍꯧꯖꯤꯛ ꯐꯥꯎꯕꯒꯤ ꯂꯩꯔꯤꯕ ꯋꯥꯡꯒꯣꯏ ꯑꯦꯁꯦꯝꯕ꯭ꯂꯤ ꯀꯟꯁꯇꯤꯇꯨꯋꯦꯟꯁꯤꯒꯤ ꯑꯣꯏꯅꯗꯤ ꯁꯤꯇꯤꯡ MLA Shri ꯑꯣꯏꯅꯥꯝ ꯂꯨꯈꯣꯏ, BJPꯒꯤ ꯃꯤꯔꯦꯞ ꯑꯁꯤꯗꯒꯤ NPPꯒꯤ ꯃꯤꯔꯦꯞ ꯁ꯭ꯔꯤ ꯈꯨꯔꯥꯏꯖꯝ ꯂꯣꯀꯦꯟ ꯁꯤꯡꯍꯅ ꯚꯣꯠ ꯃꯁꯤꯡ 2,900 ꯈꯔ ꯍꯦꯟꯅ ꯍꯦꯟꯕꯒꯤ ꯐꯤꯕꯝꯗ ꯍꯦꯟꯗꯨꯅ ꯃꯥꯡꯖꯤꯟ ꯊꯥꯗꯨꯅ ꯆꯠꯂꯤ꯫ ꯃꯊꯪꯗ ꯍꯩꯉꯥꯡ ꯑꯦꯁꯦꯝꯕ꯭ꯂꯤ ꯀꯟꯁꯇꯤꯇꯨꯋꯦꯟꯁꯤ꯫ ꯍꯩꯉꯥꯡ ꯑꯦꯁꯦꯝꯕ꯭ꯂꯤ ꯀꯟꯁꯇꯤꯇꯨꯋꯦꯟꯁꯤꯒꯤꯗꯤ ꯍꯧꯖꯤꯛ ꯑꯣꯏꯔꯤꯕ ꯐꯤꯕꯝ ꯑꯁꯤꯗꯗꯤ BJPꯅ ꯃꯥꯏ ꯄꯥꯛꯄ ꯌꯥꯕꯒꯤ ꯐꯤꯕꯝ ꯑꯗꯨꯅꯤ꯫ ꯍꯥꯏꯔꯤꯕ ꯀꯦꯟꯗ꯭ꯔ ꯑꯁꯤꯗ ꯁ꯭ꯔꯤ ꯅꯣꯡꯊꯣꯝꯕꯝ ꯕꯤꯔꯦꯟ ꯁꯤꯡ, ꯑꯣꯅꯔꯦꯕꯜ CM ꯑꯃꯗꯤ BJPꯒꯤ ꯃꯤꯔꯦꯞ, ꯑꯗꯨꯒ ꯁꯤꯇꯤꯡ MLAꯁꯨ ꯑꯣꯏꯕꯤꯔꯤꯕ ꯑꯁꯤꯅ ꯐꯪꯂꯤꯕ ꯚꯣꯠꯁꯤ ꯍꯧꯖꯤꯛ ꯐꯥꯎꯕꯒꯤ ꯑꯣꯏꯕ ꯂꯣꯏꯁꯤꯜꯂꯛꯄ ꯑꯁꯤꯗ 24,268, ꯑꯗꯨꯒ ꯃꯍꯥꯛꯀꯤ ꯈ꯭ꯋꯥꯏꯗꯒꯤ ꯅꯛꯅꯕ ꯄꯥꯡꯒꯩꯖꯝ ꯁꯔꯠꯆꯟꯗ꯭ꯔ ꯁꯤꯡ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯁꯤꯅ 6,446꯫ ꯑꯗꯣ ꯍꯥꯏꯔꯤꯕ ꯀꯦꯟꯗ꯭ꯔ ꯑꯁꯤꯒꯤꯁꯨ ꯅꯣꯇꯥꯗ ꯃꯁꯤꯡ ꯌꯥꯝꯅ ꯆꯠꯂꯤ, 239, 239 ꯆꯠꯂꯤ꯫ ꯑꯗꯨꯅ ꯍꯧꯖꯤꯛ ꯐꯥꯎꯕꯒꯤ ꯂꯩꯔꯤꯕ ꯍꯩꯉꯥꯡ ꯑꯦꯁꯦꯝꯕ꯭ꯂꯤ ꯀꯟꯁꯇꯤꯇꯨꯋꯦꯟꯁꯤꯒꯤ ꯐꯤꯕꯝ ꯑꯁꯤꯗꯤ BJPꯅ ꯃꯥꯏ ꯄꯥꯛꯄ ꯌꯥꯕꯒꯤ ꯐꯤꯕꯝ ꯑꯗꯨꯅꯤ꯫ ꯑꯗꯨꯒ ꯏꯝꯐꯥꯜ ꯏꯁꯀꯤ ꯀꯦꯟꯗ꯭ꯔ ꯑꯃ ꯑꯣꯏꯔꯤꯕ ꯈꯦꯇ꯭ꯔꯤꯒꯥꯎ ꯑꯦꯁꯦꯝꯕ꯭ꯂꯤ ꯀꯟꯁꯇꯤꯇꯨꯋꯦꯟꯁꯤꯒꯤ ꯑꯃꯨꯛ ꯄꯥꯎꯗꯝꯖꯒꯦ꯫ ꯍꯧꯖꯤꯛ ꯂꯩꯔꯤꯕꯁꯤ ꯃꯤꯔꯦꯞ ꯃꯉꯥꯅ ꯂꯝꯕꯥ ꯊꯦꯡꯅꯕꯒꯤ ꯃꯅꯨꯡꯗ ꯍꯧꯖꯤꯛ ꯂꯩꯔꯤꯕ ꯐꯤꯕꯝ ꯑꯁꯤꯗ BJPꯒꯤ ꯃꯤꯔꯦꯞ ꯅꯍꯥꯛꯄꯝ ꯏꯟꯗ꯭ꯔꯖꯤꯠ ꯁꯤꯡ, ꯃꯍꯥꯛꯅ ꯃꯍꯥꯛꯀꯤ ꯂꯝꯕꯥꯁꯤꯡꯗꯒꯤ ꯃꯁꯤꯡ ꯍꯦꯟꯅ ꯆꯠꯂꯤ꯫ ꯃꯍꯥꯛꯅ ꯍꯧꯖꯤꯛ ꯐꯥꯎꯕꯗ ꯚꯣꯠ 4,871, 4,871 ꯐꯪꯂꯤ꯫ ꯑꯗꯨꯒ ꯀꯦꯟꯗ꯭ꯔ ꯑꯁꯤꯗ ꯀꯪꯒ꯭ꯔꯦꯁꯀꯤ, ꯏꯟꯗꯤꯌꯟ ꯅꯦꯁꯅꯦꯜ ꯀꯪꯒ꯭ꯔꯦꯁꯀꯤ ꯃꯤꯔꯦꯞ ꯑꯣꯏꯔꯤꯕ ꯁ꯭ꯔꯤ ꯑꯃꯤꯟ ꯁꯥꯍꯅ ꯚꯣꯠ 296, 296 ꯐꯪꯂꯤ꯫ ꯑꯗꯨꯒ NCPꯒꯤ ꯃꯤꯔꯦꯞ ꯄꯨꯅꯝ ꯔꯥꯅꯤ ꯋꯥꯡꯈꯦꯝꯅ ꯚꯣꯠ 45 ꯐꯪꯂꯤ꯫ ꯑꯗꯨꯒ NPPꯒꯤ ꯃꯤꯔꯦꯞ ꯑꯣꯏꯔꯤꯕ ꯁ꯭ꯔꯤ ꯁꯦꯈ ꯅꯨꯔꯨꯜ ꯍꯥꯁꯟꯅ ꯚꯣꯠ 2,389, 2,389 ꯑꯃꯗꯤ ꯍꯥꯏꯔꯤꯕ ꯀꯦꯟꯗ꯭ꯔ ꯑꯁꯤꯃꯛꯇꯗ JDUꯒꯤ ꯃꯤꯔꯦꯞ ꯑꯣꯏꯔꯤꯕ ꯋꯥꯍꯦꯡꯕꯝ ꯔꯣꯖꯤꯠ ꯁꯤꯡ, ꯃꯍꯥꯛꯅ ꯚꯣꯠ 2,581 ꯐꯪꯂꯤ꯫ ꯑꯗꯨꯒ ꯅꯣꯇꯥꯗ ꯚꯣꯠ 107 ꯆꯠꯈ꯭ꯔꯦ꯫ ꯑꯗꯨꯒ ꯍꯧꯖꯤꯛ ꯐꯥꯎꯕꯒꯤ ꯂꯩꯔꯤꯕ ꯈꯦꯇ꯭ꯔꯤꯒꯥꯎ ꯑꯦꯁꯦꯝꯕ꯭ꯂꯤ ꯀꯟꯁꯇꯤꯇ꯭ꯋꯦꯟꯁꯤꯒꯤ ꯚꯣꯠꯀꯤ ꯔꯤꯖꯜꯠꯀꯤ ꯇ꯭ꯔꯦꯜ ꯑꯁꯤꯗ ꯌꯦꯡꯂꯨꯔꯒꯗꯤ ꯁꯤꯇꯤꯡ MLAꯁꯨ ꯑꯣꯏꯔꯤꯕ BJPꯒꯤ ꯅꯍꯥꯛꯄꯝ ꯏꯟꯗ꯭ꯔꯖꯤꯠ ꯁꯤꯡꯅ ꯃꯍꯥꯛꯀꯤ ꯂꯝꯕꯥꯁꯤꯡꯗꯒꯤ ꯃꯁꯤꯡ ꯍꯦꯟꯗꯨꯅ ꯆꯠꯂꯤ꯫ ꯃꯍꯥꯛꯀꯤ ꯂꯝꯕꯥ, ꯅꯛꯅꯕ ꯂꯝꯕꯥ ꯑꯁꯤ JDUꯒꯤ ꯁ꯭ꯔꯤ ꯋꯥꯍꯦꯡꯕꯝ ꯔꯣꯖꯤꯠ ꯁꯤꯡꯍꯅ ꯑꯣꯏꯔꯤ꯫ ꯃꯊꯪꯗ ꯎꯈ꯭ꯔꯨꯜ ꯗꯤꯁꯇ꯭ꯔꯤꯛꯀꯤ ꯐꯨꯡꯌꯥꯔ ꯑꯦꯁꯦꯝꯕ꯭ꯂꯤ ꯀꯟꯁꯇꯤꯇ꯭ꯋꯦꯟꯁꯤꯒꯤ ꯍꯧꯖꯤꯛ ꯐꯥꯎꯕꯒꯤ ꯂꯩꯔꯤꯕ ꯏꯂꯦꯛꯁꯟ ꯔꯤꯖꯜꯠꯁꯤ ꯃꯤꯌꯥꯝꯗ ꯄꯥꯎꯗꯝꯖꯒꯦ꯫ ꯍꯥꯏꯔꯤꯕ ꯑꯦꯁꯦꯝꯕ꯭ꯂꯤ ꯀꯟꯁꯇꯤꯇ꯭ꯋꯦꯟꯁꯤ ꯑꯁꯤꯗ ꯃꯤꯔꯦꯞ ꯃꯉꯥꯅ ꯂꯝꯕꯥ ꯊꯦꯡꯅꯈꯤꯕꯅꯤ꯫ BJPꯒꯤ ꯑꯋꯨꯡ ꯁꯤꯝꯔꯦ ꯍꯣꯄꯤꯡꯁꯟ, ꯃꯍꯥꯛꯅ ꯐꯪꯈꯤꯕ ꯚꯣꯠ ꯃꯁꯤꯡ ꯑꯁꯤ ꯍꯧꯖꯤꯛ ꯐꯥꯎꯕꯒꯤ ꯑꯣꯏꯅ 5,480, 5,480꯫ ꯑꯗꯨꯒ NPFꯀꯤ ꯃꯤꯔꯦꯞ ꯑꯣꯏꯔꯤꯕ ꯂꯩꯁꯤꯌꯣ ꯀꯩꯁꯤꯡꯅ ꯐꯪꯂꯤꯕ ꯚꯣꯠꯀꯤ ꯃꯁꯤꯡ ꯑꯁꯤꯅ 4,121, 4,121꯫ ꯑꯗꯨꯒ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯚꯤꯛꯇꯔ ꯀꯩꯁꯤꯡꯅ ꯐꯪꯂꯤꯕ ꯚꯣꯠꯀꯤ ꯃꯁꯤꯡ ꯑꯁꯤꯅ 2,518, 2,518꯫ ꯁꯤꯕ ꯁꯦꯅꯥꯒꯤ ꯃꯤꯔꯦꯞ ꯅꯤꯡꯍꯣꯔ ꯖꯥꯖꯣꯅ ꯐꯪꯂꯤꯕ ꯚꯣꯠꯀꯤ ꯃꯁꯤꯡ ꯑꯁꯤꯅ 56, 56ꯅꯤ꯫ ꯑꯃꯗꯤ JDU, ꯖꯅꯇꯥ ꯗꯜ ꯌꯨꯅꯥꯏꯇꯦꯗꯀꯤ ꯃꯤꯔꯦꯞ ꯑꯣꯏꯔꯤꯕ ꯎꯡꯅꯥꯡꯁꯨꯡ ꯀꯁꯥꯔꯅ ꯐꯪꯂꯤꯕ ꯚꯣꯠꯀꯤ ꯃꯁꯤꯡ ꯑꯁꯤꯅ 531, 531꯫ ꯑꯗꯨꯅ ꯍꯧꯖꯤꯛ ꯐꯥꯎꯕꯗ ꯂꯩꯔꯤꯕ ꯐꯨꯡꯌꯥꯔ ꯑꯦꯁꯦꯝꯕ꯭ꯂꯤ ꯀꯟꯁꯇꯤꯇ꯭ꯋꯦꯟꯁꯤꯒꯤ ꯐꯤꯕꯝ ꯑꯁꯤꯗ BJPꯒꯤ ꯃꯤꯔꯦꯞ ꯁ꯭ꯔꯤ ꯁꯤꯝꯔꯦ ꯍꯣꯄꯤꯡꯁꯟꯅ ꯃꯍꯥꯛꯀꯤ ꯂꯝꯕꯥꯁꯤꯡꯗꯒꯤ ꯚꯣꯠ ꯃꯁꯤꯡ ꯍꯦꯟꯗꯨꯅ ꯆꯠꯂꯤ꯫ ꯀꯟꯁꯇꯤꯇ꯭ꯋꯦꯟꯁꯤ ꯑꯁꯤꯗ ꯈ꯭ꯋꯥꯏꯗꯒꯤ ꯃꯍꯥꯛꯀꯤ ꯅꯛꯅꯕ ꯂꯝꯕꯥ ꯑꯁꯤ NPFꯀꯤ ꯂꯩꯁꯤꯌꯣ ꯀꯩꯁꯤꯡ ꯑꯣꯏꯔꯤ꯫ ꯍꯥꯏꯔꯤꯕ ꯗꯤꯁꯇ꯭ꯔꯤꯛ ꯑꯁꯤꯃꯛꯀꯤ ꯆꯤꯡꯉꯥꯏ ꯑꯦꯁꯦꯝꯕ꯭ꯂꯤ ꯀꯟꯁꯇꯤꯇꯨꯋꯦꯟꯁꯤ, ꯃꯁꯤꯗ ꯃꯤꯔꯦꯞ ꯃꯔꯤꯅ ꯂꯝꯕꯥ ꯇꯧꯅꯕꯅꯤ꯫ ꯍꯥꯏꯔꯤꯕ ꯀꯦꯟꯗ꯭ꯔ ꯑꯁꯤꯒꯤ ꯍꯧꯖꯤꯛ ꯐꯥꯎꯗ ꯂꯩꯔꯤꯕ ꯏꯂꯦꯛꯁꯟꯒꯤ ꯔꯤꯖꯜ ꯑꯁꯤ NPF ꯍꯥꯏꯔꯤꯕ ꯄꯣꯂꯤꯇꯤꯀꯦꯜ ꯄꯥꯔꯇꯤ ꯑꯁꯤꯒꯤ ꯃꯤꯔꯦꯞ ꯑꯣꯏꯔꯤꯕ ꯈꯥꯁꯤꯝ ꯚꯥꯁꯨꯝꯅ ꯚꯣꯠ 6,539, 6,539 ꯐꯪꯉꯦ꯫ NPPꯒꯤ ꯃꯤꯔꯦꯞ ꯅꯤꯡꯉꯝ ꯆꯥꯃꯔꯣꯏꯅ ꯚꯣꯠ 5,540, 5,540, BJPꯒꯤ ꯃꯤꯔꯦꯞ ꯄ꯭ꯔꯦꯁꯣ MK ꯁꯤꯝꯔꯦꯅ ꯚꯣꯠ 6,166, 6,166, ꯑꯃꯗꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯁꯣꯔꯠ ꯚꯥꯁꯨꯝꯅ ꯚꯣꯠ 1,238, ꯅꯣꯇꯥꯗ ꯚꯣꯠ 16 ꯍꯧꯖꯤꯛ ꯐꯥꯎꯕ ꯆꯠꯈ꯭ꯔꯦ꯫ ꯑꯗꯨꯒ ꯍꯧꯖꯤꯛ ꯂꯩꯔꯤꯕ ꯏꯂꯦꯛꯁꯟꯒꯤ ꯇ꯭ꯔꯦꯟꯁꯤꯗ ꯌꯦꯡꯉꯨꯔꯒꯗꯤ NPFꯀꯤ ꯃꯤꯔꯦꯞ ꯈꯥꯁꯤꯝ ꯚꯥꯁꯨꯝꯅ ꯃꯥꯡꯖꯤꯟ ꯊꯥꯗꯨꯅ ꯆꯠꯂꯤ ꯑꯃꯗꯤ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ BJPꯒꯤ ꯄ꯭ꯔꯦꯁꯣ MK ꯁꯤꯝꯔꯦꯅ ꯑꯣꯏꯔꯤ꯫ ꯎꯈ꯭ꯔꯨꯜ ꯗꯤꯁꯇ꯭ꯔꯤꯛ ꯑꯁꯤꯃꯛꯀꯤ ꯀꯦꯟꯗ꯭ꯔ ꯑꯃꯁꯨ ꯑꯣꯏꯔꯤꯕ ꯎꯈ꯭ꯔꯨꯜ ꯑꯦꯁꯦꯝꯕ꯭ꯂꯤ ꯀꯟꯁꯇꯤꯇꯨꯋꯦꯟꯁꯤꯗ ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜ ꯑꯁꯤꯗ ꯑꯜꯐ꯭ꯔꯦꯗ ꯀꯥꯉꯝ S Arthur, Indian national ꯀꯣꯡꯒ꯭ꯔꯦꯁꯀꯤ ꯃꯤꯔꯦꯞꯅ ꯚꯣꯠ 6,701, 6,701 ꯐꯪꯂꯤ꯫ NPFꯀꯤ ꯃꯤꯔꯦꯞ ꯔꯥꯝ ꯃꯨꯏꯚꯥꯅ ꯚꯣꯠ 7,631 ꯐꯪꯂꯤ꯫ ꯑꯗꯨꯒ ꯍꯥꯏꯔꯤꯕ ꯀꯦꯟꯗ꯭ꯔ ꯑꯁꯤ, ꯎꯈ꯭ꯔꯨꯜ ꯀꯦꯟꯗ꯭ꯔ ꯑꯁꯤꯗ BJPꯒꯤ ꯃꯤꯔꯦꯞ ꯑꯣꯏꯔꯤꯕ ꯁꯣꯃꯥꯇꯥꯏ ꯁꯩꯖꯥꯅ ꯚꯣꯠ 3,833, 3,833 ꯐꯪꯂꯤ꯫ ꯑꯗꯨꯒ ꯅꯣꯇꯥꯗ ꯚꯣꯠ 22 ꯑꯃ ꯆꯠꯈ꯭ꯔꯦ꯫ ꯍꯧꯖꯤꯛ ꯐꯥꯎꯕꯗ ꯂꯩꯔꯤꯕ ꯎꯈ꯭ꯔꯨꯜ ꯀꯦꯟꯗ꯭ꯔꯒꯤ ꯚꯣꯠꯀꯤ ꯔꯤꯖꯜꯠꯀꯤ ꯐꯤꯕꯝ ꯑꯁꯤꯗꯗꯤ ꯌꯦꯡꯂꯨꯔꯒꯗꯤ ꯑꯩꯈꯣꯏ NPFꯀꯤ ꯃꯤꯔꯦꯞ ꯔꯥꯝ ꯃꯨꯏꯚꯥꯅ ꯃꯥꯡꯖꯤꯟ ꯊꯥꯗꯨꯅ ꯆꯠꯂꯤ꯫ ꯑꯗꯨꯒ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤꯅ INC, Indian national ꯀꯣꯡꯒ꯭ꯔꯦꯁꯀꯤ ꯃꯤꯔꯦꯞ ꯑꯜꯐ꯭ꯔꯦꯗ ꯀꯥꯉꯝ S ꯑꯥꯔꯊꯔꯅ ꯑꯣꯏꯔꯤ꯫ ꯀꯥꯡꯄꯣꯛꯄꯤ ꯗꯤꯁꯇ꯭ꯔꯤꯛꯀꯤ ꯁꯥꯏꯇꯨ ꯑꯦꯁꯦꯝꯕ꯭ꯂꯤ ꯀꯟꯁꯇꯤꯇꯨꯋꯦꯟꯁꯤ, ꯍꯥꯏꯔꯤꯕ ꯀꯦꯟꯗ꯭ꯔ ꯑꯁꯤꯗ ꯃꯤꯔꯦꯞ ꯇꯔꯨꯛꯅ ꯂꯝꯕꯥ ꯊꯦꯡꯅꯔꯤ꯫ ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜ ꯃꯌꯥꯝꯗ ꯄꯥꯎꯗꯝꯖꯒꯦ꯫ ꯏꯟꯗꯤꯌꯟ ꯅꯦꯁꯅꯦꯜ ꯀꯣꯡꯒ꯭ꯔꯦꯁꯀꯤ ꯂꯝꯇꯤꯟꯊꯥꯡ ꯍꯥꯎꯀꯤꯞꯅ ꯐꯪꯂꯤꯕ ꯚꯣꯠꯀꯤ ꯃꯁꯤꯡ ꯑꯁꯤ 3,152, 3,152꯫ NPP party ꯑꯁꯤꯒꯤ ꯀꯦ ꯂꯧꯕꯨꯝ ꯍꯥꯏꯔꯤꯕ ꯃꯤꯔꯦꯞ ꯑꯁꯤꯅ ꯐꯪꯂꯤꯕ ꯃꯁꯤꯡ ꯑꯁꯤꯅ 4,444, 4,444꯫ BJP, Bharatiya ꯖꯅꯇꯥ ꯄꯥꯔꯇꯤꯒꯤ ꯃꯤꯔꯦꯞ ꯑꯣꯏꯔꯤꯕ ꯉꯝꯊꯪ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 3,798, 3,798꯫ JDU, ꯖꯅꯇꯥ ꯗꯜ ꯌꯨꯅꯥꯏꯇꯦꯗꯀꯤ ꯃꯤꯔꯦꯞ ꯑꯦꯜ ꯖꯣꯅꯤ ꯒꯥꯡꯃꯩꯅ ꯐꯪꯂꯤꯕ ꯚꯣꯠꯀꯤ ꯃꯁꯤꯡ ꯑꯁꯤꯅ 55 ꯑꯃꯗꯤ ꯏꯟꯗꯤꯄꯦꯟꯗꯦꯟ ꯃꯤꯔꯦꯞ ꯍꯥꯎꯈꯣꯂꯦꯠ ꯀꯤꯞꯖꯦꯟꯅ ꯐꯪꯂꯤꯕ ꯚꯣꯠꯀꯤ ꯃꯁꯤꯡꯅ 7,252, 7,252 ꯑꯃꯗꯤ ꯑꯇꯣꯞꯄ ꯏꯟꯗꯤꯄꯦꯟꯗꯦꯟ ꯃꯤꯔꯦꯞ ꯑꯃ ꯑꯣꯏꯔꯤꯕ ꯇꯤ.ꯑꯩꯆ. ꯁꯥꯡꯂꯧ ꯃꯔꯥꯝ ꯍꯥꯏꯔꯤꯕ ꯃꯍꯥꯛꯅ ꯐꯪꯂꯤꯕ ꯚꯣꯠꯀꯤ ꯃꯁꯤꯡ ꯑꯁꯤꯅ 2,076꯫ ꯑꯗꯨꯅ ꯍꯧꯖꯤꯛ ꯐꯥꯎꯕꯒꯤ ꯂꯩꯔꯤꯕ ꯁꯥꯏꯇꯨ ꯑꯦꯁꯦꯝꯕ꯭ꯂꯤ ꯀꯟꯁꯇꯤꯇ꯭ꯋꯦꯟꯁꯤꯒꯤ ꯚꯣꯠꯀꯤ ꯔꯤꯖꯜ ꯑꯁꯤ ꯌꯦꯡꯂꯨꯔꯒꯗꯤ ꯑꯩꯈꯣꯏꯅ ꯏꯟꯗꯤꯄꯦꯟꯗꯦꯟ ꯃꯤꯔꯦꯞ ꯍꯣꯜꯈꯣꯂꯠ ꯀꯤꯞꯖꯦꯟꯅ ꯃꯍꯥꯛꯅ ꯃꯥꯡꯖꯤꯟ ꯊꯥꯗꯨꯅ ꯆꯠꯂꯤ꯫ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ NPPꯒꯤ ꯃꯤꯔꯦꯞ ꯀꯦ ꯂꯧꯕꯨꯝꯅ ꯑꯣꯏꯔꯤ꯫ ꯀꯥꯡꯄꯣꯛꯄꯤꯒꯤ ꯄꯥꯎ ꯑꯃꯨꯛ ꯇꯝꯖꯒꯦ꯫ ꯀꯥꯡꯄꯣꯛꯄꯤ ꯑꯦꯁꯦꯝꯕ꯭ꯂꯤ ꯀꯟꯁꯇꯤꯇ꯭ꯋꯦꯟꯁꯤ ꯗꯤꯁꯇ꯭ꯔꯤꯛ ꯑꯁꯤꯒꯤ ꯑꯅꯧꯕ ꯀꯦꯟꯗ꯭ꯔ ꯑꯃ ꯑꯣꯏꯔꯤꯕ ꯀꯥꯡꯄꯣꯛꯄꯤꯒꯤ ꯂꯩꯔꯤꯕ ꯐꯤꯕꯝ ꯑꯁꯤ ꯁꯤꯇꯤꯡ MLA Nemcha Kipgen BJPꯅ ꯐꯪꯂꯤꯕ ꯚꯣꯠꯀꯤ ꯃꯁꯤꯡ ꯑꯁꯤ 12,398, 12,398꯫ ꯃꯍꯥꯛꯀꯤ ꯂꯝꯕꯥ ꯑꯣꯏꯔꯤꯕ INC, Indian national ꯀꯣꯡꯒ꯭ꯔꯦꯁꯀꯤ ꯉꯝꯈꯣꯛꯒꯦꯟ ꯀꯤꯞꯖꯦꯟꯒꯤ ꯚꯣꯠꯀꯤ ꯃꯁꯤꯡ ꯑꯁꯤꯅ 1,273, ꯑꯗꯨꯒ JDUꯒꯤ ꯃꯤꯔꯦꯞ ꯑꯣꯏꯔꯤꯕ ꯁꯣꯁꯤꯝ ꯒꯨꯔꯨꯡ ꯃꯍꯥꯛꯅ ꯐꯪꯂꯤꯕ ꯚꯣꯠꯀꯤ ꯃꯁꯤꯡ ꯑꯁꯤꯅ 6,957꯫ ꯅꯣꯇꯥꯗ ꯚꯣꯠ 274 ꯆꯠꯈ꯭ꯔꯦ꯫ ꯑꯗꯨꯒ ꯍꯧꯖꯤꯛ ꯂꯩꯔꯤꯕ ꯀꯥꯡꯄꯣꯛꯄꯤ ꯑꯦꯁꯦꯝꯕ꯭ꯂꯤ ꯀꯟꯁꯇꯤꯇ꯭ꯋꯦꯟꯁꯤꯒꯤ ꯂꯩꯔꯤꯕ ꯚꯣꯠꯀꯤ ꯔꯤꯖꯜꯠꯀꯤ ꯐꯤꯕꯝ ꯑꯁꯤꯗ ꯁꯤꯇꯤꯡ MLAꯁꯨ ꯑꯣꯏꯔꯤꯕꯤ ꯁ꯭ꯔꯤꯃꯇꯤ ꯅꯦꯝꯆꯥ ꯀꯤꯞꯒꯦꯟꯅ ꯚꯣꯠ 12,398 ꯐꯪꯗꯨꯅ ꯆꯥꯎꯅ ꯃꯥꯡꯖꯤꯟ ꯊꯥꯗꯨꯅ ꯆꯠꯂꯤ꯫ ꯁꯥꯏꯀꯨꯜ ꯑꯦꯁꯦꯝꯕ꯭ꯂꯤ ꯀꯟꯁꯇꯤꯇ꯭ꯋꯦꯟꯁꯤ, ꯍꯥꯏꯔꯤꯕ ꯀꯟꯁꯇꯤꯇ꯭ꯋꯦꯟꯁꯤ ꯑꯁꯤꯒꯤ ꯃꯤꯈꯜꯒꯤ ꯔꯤꯖꯜꯇꯨ ꯑꯃꯨꯛ ꯑꯞꯗꯦꯠ ꯇꯧꯖꯒꯦ꯫ ꯍꯥꯏꯔꯤꯕ ꯀꯦꯟꯗ꯭ꯔ ꯑꯁꯤꯗ ꯃꯤ ꯀꯦꯟꯗꯤꯗꯦꯠ ꯅꯤꯄꯥꯟꯅ ꯂꯝꯕꯥ ꯊꯦꯡꯅꯈꯤꯕꯅꯤ꯫ ꯏꯟꯗꯤꯌꯟ ꯅꯦꯁꯅꯦꯜ ꯀꯣꯡꯒ꯭ꯔꯦꯁꯀꯤ ꯂꯤꯝꯀꯤꯟ ꯍꯥꯎꯀꯤꯞꯅ ꯍꯧꯖꯤꯛ ꯐꯥꯎꯕꯗ ꯐꯪꯂꯤꯕ ꯚꯣꯠꯀꯤ ꯃꯁꯤꯡ ꯑꯁꯤ 512ꯅꯤ꯫ NPPꯒꯤ ꯃꯤꯔꯦꯞ ꯁꯩꯈꯣꯂꯥꯟ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 390, 390꯫ BJPꯒꯤ ꯃꯤꯔꯦꯞ ꯌꯥꯝꯊꯣꯡ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 2075, 2075꯫ JDU Janata Dal ꯌꯨꯅꯥꯏꯇꯦꯗꯀꯤ ꯃꯤꯔꯦꯞ CH ꯑꯖꯥꯡ ꯈꯣꯡꯁꯥꯏꯅ ꯐꯪꯂꯤꯕ ꯚꯣꯠꯀꯤ ꯃꯁꯤꯡ ꯑꯁꯤꯅ 3224꯫ ꯖꯥꯝꯆꯤꯟꯂꯦꯟ ꯂꯨꯡꯀꯤꯝꯅ ꯐꯪꯂꯤꯕ ꯚꯣꯠꯀꯤ ꯃꯁꯤꯡ ꯑꯁꯤꯅ 99, 99ꯅꯤ꯫ ꯑꯃꯁꯨꯡ KPA ꯍꯥꯏꯔꯤꯕ ꯄꯣꯂꯤꯇꯤꯀꯦꯜ ꯄꯥꯔꯇꯤ ꯑꯁꯤꯒꯤ ꯃꯤꯔꯦꯞ ꯀꯤꯝꯅꯤꯌꯣ ꯍꯥꯎꯀꯤꯞ ꯍꯥꯡꯁꯤꯡꯅ ꯐꯪꯂꯤꯕ ꯚꯣꯠꯀꯤ ꯃꯁꯤꯡ ꯑꯁꯤꯅ 5773, 5773꯫ ꯑꯃꯗꯤ ꯏꯟꯗꯤꯄꯦꯟꯗꯦꯟꯠ ꯃꯤꯔꯦꯞ ꯆꯨꯡꯈꯣꯀꯥꯏ ꯗꯣꯡꯒꯦꯜꯅ ꯐꯪꯂꯤꯕ ꯚꯣꯠꯀꯤ ꯃꯁꯤꯡ ꯑꯁꯤꯅ 3163꯫ ꯑꯗꯨꯒ ꯍꯥꯏꯔꯤꯕ ꯀꯦꯟꯗ꯭ꯔ ꯑꯁꯤꯗ ꯏꯟꯗꯤꯄꯦꯟꯗꯦꯟꯠ ꯃꯤꯔꯦꯞ ꯑꯃꯁꯨ ꯑꯣꯏꯔꯤꯕ ꯀꯦꯟ ꯔꯥꯏꯈꯥꯅ ꯐꯪꯂꯤꯕ ꯚꯣꯠꯀꯤ ꯃꯁꯤꯡ ꯑꯁꯤꯅ 1192꯫ ꯑꯗꯨꯅ ꯍꯧꯖꯤꯛ ꯐꯥꯎꯕꯒꯤ ꯂꯩꯔꯤꯕ ꯁꯥꯏꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯔꯤꯖꯜꯠꯀꯤ ꯐꯤꯕꯝ ꯑꯁꯤꯗ KPAꯒꯤ ꯃꯤꯔꯦꯞ ꯀꯤꯝꯅꯤꯌꯣ ꯍꯥꯎꯀꯤꯞ ꯍꯥꯡꯁꯤꯡꯅ ꯃꯍꯥꯛꯀꯤ ꯂꯝꯕꯥꯁꯤꯡꯗꯒꯤ ꯃꯥꯡꯖꯤꯜ ꯊꯥꯗꯨꯅ ꯆꯠꯂꯤ꯫ ꯏꯝꯐꯥꯜ ꯋꯦꯁꯀꯤ ꯀꯩꯁꯥꯝꯊꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯈ꯭ꯋꯥꯏꯗꯒꯤ ꯅꯧꯕ ꯃꯤꯈꯜꯒꯤ ꯔꯤꯖꯜꯠ ꯑꯗꯨ ꯄꯥꯎꯗꯝꯖꯒꯦ꯫ ꯍꯥꯏꯔꯤꯕ ꯀꯦꯟꯗ꯭ꯔ ꯑꯁꯤꯗ ꯍꯧꯖꯤꯛ ꯐꯥꯎꯕꯗ ꯂꯩꯔꯤꯕꯁꯤ ꯑꯔꯤꯕꯝ ꯄ꯭ꯔꯃꯣꯗꯤꯅꯤ ꯗꯦꯕꯤ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯁꯤꯅ ꯚꯣꯠ 68 ꯐꯪꯉꯤ꯫ ꯑꯗꯨꯒ ꯍꯥꯏꯔꯤꯕ ꯀꯦꯟꯗ꯭ꯔ ꯑꯁꯤꯒꯤ BJPꯒꯤ ꯃꯤꯔꯦꯞ ꯑꯦꯂꯥꯡꯕꯝ ꯖꯣꯟꯁꯟ ꯁꯤꯡꯅ ꯚꯣꯠ 1600, 1600꯫ ꯑꯗꯨꯒ NPPꯒꯤ ꯃꯤꯔꯦꯞ, ꯁꯤꯇꯤꯡ MLAꯁꯨ ꯑꯣꯏꯔꯤꯕꯁꯤ ꯂꯥꯡꯄꯣꯛꯂꯥꯛꯄꯝ ꯖꯌꯟꯇꯀꯨꯃꯥꯔ ꯁꯤꯡꯍꯅ ꯚꯣꯠ 4491 ꯐꯪꯂꯤ꯫ ꯑꯗꯨ RPIꯒꯤ ꯃꯤꯔꯦꯞ ꯃꯍꯦꯁꯣꯔ ꯊꯧꯅꯥꯎꯖꯝꯅ ꯚꯣꯠ 7399, 7389꯫ ꯑꯃꯁꯨꯡ ꯍꯥꯏꯔꯤꯕ ꯀꯦꯟꯗ꯭ꯔ ꯑꯁꯤꯗ ꯏꯟꯗꯤꯄꯦꯟꯗꯦꯟꯠ ꯃꯤꯔꯦꯞ ꯑꯣꯏꯔꯤꯕ ꯁ꯭ꯔꯤ ꯅꯤꯁꯤꯀꯥꯟꯠ ꯁꯥꯄꯝꯅ ꯚꯣꯠ 7678 ꯐꯪꯂꯤ꯫ ꯑꯗꯨ ꯍꯧꯖꯤꯛ ꯂꯩꯔꯤꯕ ꯀꯩꯁꯥꯝꯊꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯍꯧꯖꯤꯛ ꯐꯥꯎꯕꯗ ꯂꯩꯔꯤꯕ ꯐꯤꯕꯝ ꯑꯁꯤꯗꯗꯤ ꯏꯟꯗꯤꯄꯦꯟꯗꯦꯟꯠ ꯃꯤꯔꯦꯞ ꯅꯤꯁꯤꯀꯥꯟꯠ ꯁꯥꯄꯝꯅ ꯃꯥꯡꯖꯤꯟ ꯊꯥꯗꯨꯅ ꯆꯠꯂꯤ꯫ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ RPIAꯒꯤ ꯃꯤꯔꯦꯞ ꯃꯍꯦꯁꯣꯔ ꯊꯧꯅꯥꯎꯖꯝꯅ ꯑꯣꯏꯔꯤ꯫ ꯁꯦꯅꯥꯄꯇꯤ ꯗꯤꯁꯇ꯭ꯔꯤꯛꯀꯤ ꯀꯦꯟꯗ꯭ꯔ ꯑꯃ ꯑꯣꯏꯔꯤꯕ ꯀꯥꯔꯣꯡ ꯑꯦꯁꯦꯝꯕ꯭ꯂꯤ ꯀꯟꯁꯇꯤꯇꯨꯋꯦꯟꯁꯤꯒꯤ ꯍꯧꯖꯤꯛ ꯐꯥꯎꯕꯒꯤ ꯑꯣꯏꯔꯤꯕ ꯃꯤꯈꯜꯒꯤ ꯔꯤꯖꯜ ꯑꯗꯨ ꯃꯤꯌꯥꯝꯗ ꯄꯥꯎꯗꯝꯖꯒꯦ꯫ ꯍꯥꯏꯔꯤꯕ ꯀꯦꯟꯗ꯭ꯔ ꯑꯁꯤꯗ ꯃꯤꯔꯦꯞ ꯃꯉꯥꯅ ꯂꯝꯕꯥ ꯊꯦꯡꯅꯈꯤ꯫ NPFꯀꯤ ꯃꯤꯔꯦꯞ ꯈꯣꯍꯣ ꯁꯤꯜꯂꯦ ꯑꯦꯟꯊꯣꯅꯤꯅ ꯃꯍꯥꯛꯅ ꯐꯪꯂꯤꯕ ꯚꯣꯠ ꯑꯁꯤ ꯍꯧꯖꯤꯛ ꯐꯥꯎꯕꯒꯤ ꯑꯣꯏꯅ 1,049, 1049꯫ ꯏꯟꯗꯤꯌꯥꯟ ꯅꯦꯁꯅꯦꯜ ꯀꯣꯡꯒ꯭ꯔꯦꯁꯀꯤ ꯃꯤꯔꯦꯞ DD ꯊꯥꯏꯁꯤꯅ ꯚꯣꯠ 669, 669꯫ BJPꯒꯤ ꯃꯤꯔꯦꯞ ꯑꯥꯔꯖꯨ ꯖꯣꯅꯥꯊꯟ ꯇꯥꯎꯅ ꯐꯪꯂꯤꯕ ꯚꯣꯠꯀꯤ ꯃꯁꯤꯡ ꯑꯁꯤꯅ 1,977, 1977꯫ ꯑꯗꯨꯒ ꯍꯥꯏꯔꯤꯕ ꯀꯦꯟꯗ꯭ꯔ ꯑꯁꯤꯗ, ꯀꯥꯔꯣꯡ ꯑꯦꯁꯦꯝꯕ꯭ꯂꯤ ꯀꯟꯁꯇꯤꯇꯨꯋꯦꯟꯁꯤ ꯑꯁꯤꯗ ꯏꯟꯗꯤꯄꯦꯟꯗꯦꯟ ꯃꯤꯔꯦꯞ ꯑꯃ ꯑꯣꯏꯔꯤꯕ J ꯀꯨꯃꯣ ꯁꯥ ꯍꯥꯏꯔꯤꯕ ꯃꯤꯔꯦꯞ ꯑꯁꯤꯅ ꯐꯪꯂꯤꯕꯁꯤꯅ 438 ꯑꯃꯗꯤ ꯏꯟꯗꯤꯄꯦꯟꯗꯦꯟ ꯃꯤꯔꯦꯞ, ꯑꯇꯣꯞꯄ ꯏꯟꯗꯤꯄꯦꯟꯗꯦꯟ ꯃꯤꯔꯦꯞ ꯊꯥꯏꯕ ꯁꯥꯅꯤ ꯍꯥꯏꯔꯤꯕ ꯃꯤꯔꯦꯞ ꯑꯁꯤꯅ ꯐꯪꯂꯤꯕꯁꯤꯅ ꯚꯣꯠ 94, 94ꯅꯤ꯫ ꯑꯗꯨꯅ ꯍꯧꯖꯤꯛ ꯐꯥꯎꯒꯤ ꯂꯩꯔꯤꯕ ꯀꯥꯔꯣꯡ ꯑꯦꯁꯦꯝꯕ꯭ꯂꯤ ꯀꯟꯁꯇꯤꯇꯨꯋꯦꯟꯁꯤꯒꯤ ꯔꯤꯖꯜꯠꯀꯤ ꯐꯤꯕꯝ ꯑꯁꯤꯗ ꯌꯦꯡꯉꯨꯔꯒ ꯍꯧꯖꯤꯛ BJPꯒꯤ ꯃꯤꯔꯦꯞ RY Jonathan ꯇꯥꯎꯅ ꯚꯣꯠ ꯃꯁꯤꯡ ꯃꯥꯡꯖꯤꯟ ꯊꯥꯗꯨꯅ ꯆꯠꯂꯤ꯫ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤ NPFꯀꯤ ꯃꯤꯔꯦꯞ ꯈꯣꯍꯣ ꯁꯤꯜꯂꯦ ꯑꯦꯟꯊꯣꯅꯤꯅ ꯑꯣꯏꯔꯤ꯫ ꯁꯦꯅꯥꯄꯇꯤ ꯗꯤꯁꯇ꯭ꯔꯤꯛꯀꯤ ꯑꯇꯣꯞꯄ ꯀꯦꯟꯗ꯭ꯔ ꯑꯃ ꯑꯣꯏꯔꯤꯕ ꯃꯥꯎ ꯑꯦꯁꯦꯝꯕ꯭ꯂꯤ ꯀꯟꯁꯇꯤꯇꯨꯋꯦꯟꯁꯤꯒꯤ ꯍꯧꯖꯤꯛ ꯂꯩꯔꯤꯕ ꯚꯣꯠꯀꯤ ꯐꯤꯕꯝ ꯑꯁꯤ, ꯔꯤꯖꯜꯠꯀꯤ ꯐꯤꯕꯝ ꯑꯁꯤ ꯑꯃꯨꯛ ꯄꯥꯎꯗꯝꯖꯒꯦ꯫ NPFꯀꯤ ꯃꯤꯔꯦꯞ ꯂꯣꯁꯤ ꯗꯤꯈꯣ, ꯃꯍꯥꯛꯅ ꯐꯪꯂꯤꯕ ꯚꯣꯠꯀꯤ ꯃꯁꯤꯡ ꯑꯁꯤ 10,840, 10,840 ꯑꯃꯗꯤ BJPꯒꯤ ꯃꯤꯔꯦꯞ ꯁꯅꯤ ꯑꯂꯦꯛꯖꯦꯟꯗꯔ ꯃꯥꯏꯈꯣꯅ ꯐꯪꯂꯤꯕ ꯚꯣꯠꯀꯤ ꯃꯁꯤꯡ ꯑꯁꯤꯅ 2, 2 ꯑꯃꯗꯤ ꯍꯥꯏꯔꯤꯕ ꯃꯥꯎ ꯑꯦꯁꯦꯝꯕ꯭ꯂꯤ ꯀꯟꯁꯇꯤꯇꯨꯋꯦꯟꯁꯤ ꯑꯁꯤꯗ ꯏꯟꯗꯤꯄꯦꯟꯗꯦꯟ ꯃꯤꯔꯦꯞ ꯑꯣꯏꯔꯤꯕ ꯋꯣꯕꯥ ꯖꯣꯔꯥꯝ ꯍꯥꯏꯔꯤꯕ ꯀꯦꯟꯗꯤꯗꯦꯠ ꯑꯁꯤꯅ ꯐꯪꯂꯤꯕꯁꯤꯅ ꯚꯣꯠ ꯃꯁꯤꯡ 1, 1ꯅꯤ꯫ ꯑꯗꯨ ꯍꯧꯖꯤꯛ ꯂꯩꯔꯤꯕ ꯐꯤꯕꯝ ꯑꯁꯤꯗꯗꯤ ꯁꯦꯅꯥꯄꯇꯤ ꯗꯤꯁꯇ꯭ꯔꯤꯛꯀꯤ ꯀꯦꯟꯗ꯭ꯔ ꯑꯃ ꯑꯣꯏꯔꯤꯕ ꯃꯥꯎ ꯍꯥꯏꯔꯤꯕ ꯑꯦꯁꯦꯝꯕ꯭ꯂꯤ ꯀꯟꯁꯇꯤꯇꯨꯋꯦꯟꯁꯤ ꯑꯁꯤꯗ ꯁꯤꯇꯤꯡ MLAꯁꯨ ꯑꯣꯏꯔꯤꯕꯁꯤ NPFꯀꯤꯁꯤ ꯂꯣꯁꯤ ꯗꯤꯈꯣꯅ ꯌꯥꯝꯅ ꯆꯥꯎꯅ ꯃꯥꯡꯖꯤꯟ ꯊꯥꯗꯨꯅ ꯆꯠꯂꯤ꯫ ꯀꯥꯕ ꯌꯥꯕꯒꯤ ꯑꯣꯏꯊꯣꯛꯄ ꯐꯤꯕꯝ ꯑꯃꯗ ꯂꯩꯈ꯭ꯔꯦ꯫ ꯑꯗꯨꯅ ꯄꯥꯎꯗꯝꯖꯔꯤꯕꯁꯤꯗ ꯍꯧꯖꯤꯛ ꯐꯥꯎꯕꯒꯤ ꯑꯣꯏꯅ ꯀꯦꯟꯗ꯭ꯔ 60 ꯏꯂꯦꯛꯁꯟ ꯇꯧꯈꯤꯕ ꯑꯃꯗꯤ ꯍꯧꯖꯤꯛ ꯀꯦꯟꯗ꯭ꯔ 60ꯃꯛꯇ ꯚꯣꯠ ꯃꯁꯤꯡ ꯊꯤꯕꯒꯤ ꯊꯕꯛ ꯆꯠꯊꯔꯤꯕ ꯑꯁꯤꯗ ꯍꯧꯖꯤꯛ ꯐꯥꯎꯕꯒꯤ ꯑꯣꯏꯅ ꯑꯦꯁꯦꯝꯕ꯭ꯂꯤ ꯀꯟꯁꯇꯤꯇ꯭ꯋꯦꯟꯁꯤ 41ꯒꯤ ꯔꯤꯖꯜ ꯑꯩꯈꯣꯏꯒꯤ ꯄꯥꯎꯗꯝꯖꯔꯤ꯫ ꯃꯔꯛꯁꯤꯗ ꯂꯩꯔꯤꯕꯁꯤ BJPꯅ ꯑꯦꯁꯦꯝꯕ꯭ꯂꯤ ꯀꯟꯁꯇꯤꯇ꯭ꯋꯦꯟꯁꯤ 23ꯗ ꯃꯥꯡꯖꯤꯟ ꯊꯥꯔꯤ, ꯏꯟꯗꯤꯌꯟ ꯅꯦꯁꯅꯦꯜ ꯀꯣꯡꯒ꯭ꯔꯦꯁꯅ ꯑꯦꯁꯦꯝꯕ꯭ꯂꯤ ꯀꯟꯁꯇꯤꯇ꯭ꯋꯦꯟꯁꯤ ꯑꯍꯨꯝ, NPPꯅ ꯇꯔꯨꯛ, JDUꯅ ꯑꯅꯤ, NPF ꯃꯔꯤ, RPIꯁꯤ ꯃꯤꯀꯨꯞ ꯈꯔꯒꯤ ꯃꯃꯥꯡꯗ ꯃꯥꯡꯖꯤꯟ ꯊꯥꯗꯨꯅ ꯆꯠꯂꯝꯕꯅꯤ, ꯑꯗꯨꯕꯨ ꯍꯧꯖꯤꯛꯀꯤ ꯑꯣꯏꯅꯗꯤ RPIꯅ ꯃꯥꯡꯖꯤꯟ ꯊꯥꯕꯒꯤ ꯐꯤꯕꯝ ꯑꯗꯨ ꯑꯣꯏꯈꯤꯗ꯭ꯔꯦ꯫ ꯑꯗꯨꯅ ꯍꯧꯖꯤꯛ ꯐꯥꯎꯗ ꯂꯩꯔꯤꯕꯁꯤ ꯑꯄꯨꯟꯕ ꯐꯤꯕꯝꯗ ꯌꯦꯡꯉꯨꯔꯒꯗꯤ BJPꯅ ꯄꯨꯝꯅꯃꯛꯇꯒꯤ ꯃꯥꯡꯖꯤꯟ ꯊꯥꯗꯨꯅ ꯆꯠꯂꯤ꯫ ꯃꯈꯥ ꯇꯥꯕ ꯄꯥꯎꯗꯝꯗ ꯊꯧꯕꯥꯜ ꯗꯤꯁꯇ꯭ꯔꯤꯛꯀꯤ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯏꯅꯧ ꯅꯧꯕ ꯏꯂꯦꯛꯁꯟꯒꯤ ꯔꯤꯖꯜ ꯑꯗꯨ ꯍꯧꯖꯤꯛ ꯃꯤꯌꯥꯝꯗ ꯄꯥꯎꯗꯝꯖꯒꯦ꯫ ꯍꯥꯏꯔꯤꯕ ꯀꯦꯟꯗ꯭ꯔ ꯑꯁꯤꯗ BJPꯒꯤ ꯃꯤꯔꯦꯞ Y ꯑꯟꯇꯥꯖ ꯈꯥꯟꯅ ꯐꯪꯂꯤꯕ ꯚꯣꯠꯀꯤ ꯃꯁꯤꯡ ꯑꯁꯤ 5,469, 5,469꯫ ꯍꯧꯖꯤꯛꯀꯤꯗꯣ ꯉꯥꯛꯄꯤꯒꯅꯤ꯫ ꯈ꯭ꯋꯥꯏꯗꯒꯤ ꯅꯧꯕ ꯑꯞꯗꯦꯠ ꯇꯧꯔꯛꯄ ꯄꯥꯎ ꯑꯃꯗ ꯍꯥꯏꯔꯤꯕ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗ ꯍꯧꯖꯤꯛ ꯂꯩꯔꯤꯕ ꯐꯤꯕꯝ ꯑꯁꯤ BJPꯒꯤ 10,438, 10,438 ꯐꯪꯂꯤ꯫ ꯏꯟꯗꯤꯌꯟ ꯅꯦꯁꯅꯦꯜ ꯀꯣꯡꯒ꯭ꯔꯦꯁꯀꯤ ꯁꯩꯗ ꯑꯟꯋꯥꯔ ꯍꯨꯁꯦꯟꯅ ꯚꯣꯠ 230 ꯐꯪꯂꯤ, ꯑꯗꯨꯒ JDUꯒꯤ ꯃꯤꯔꯦꯞ ꯑꯣꯏꯔꯤꯕ ꯃꯍꯃꯗ ꯑꯕꯗꯨꯜ ꯅꯥꯁꯤꯔꯅ ꯚꯣꯠ 4,523 ꯐꯪꯂꯤ꯫ ꯑꯗꯨꯒ ꯑꯇꯣꯞꯄ ꯀꯦꯟꯗ꯭ꯔ ꯑꯁꯤꯗ ꯏꯟꯗꯤꯄꯦꯟꯗꯦꯟ ꯃꯤꯔꯦꯞ ꯑꯣꯏꯔꯤꯕ ꯑꯕꯗꯨꯜ ꯃꯅꯥꯟꯅ ꯚꯣꯠ 31 ꯐꯪꯂꯤ, ꯑꯗꯨꯒ ꯑꯇꯣꯞꯄ ꯏꯟꯗꯤꯄꯦꯟꯗꯦꯟ ꯃꯤꯔꯦꯞ ꯑꯃꯨꯛ ꯑꯣꯏꯔꯤꯕ MD ꯏꯔꯁꯥꯗ ꯍꯨꯁꯦꯟꯅ ꯚꯣꯠ 30 ꯐꯪꯂꯦ꯫ ꯑꯗꯨꯒ ꯍꯧꯖꯤꯛ ꯐꯥꯎꯕꯒꯤ ꯂꯩꯔꯤꯕꯁꯤ ꯅꯣꯇꯥꯗ ꯚꯣꯠ 30 ꯆꯠꯈ꯭ꯔꯦ꯫ ꯃꯔꯝ ꯑꯗꯨꯅ ꯊꯧꯕꯥꯜ ꯗꯤꯁꯇ꯭ꯔꯤꯛꯀꯤ ꯍꯧꯖꯤꯛ ꯀꯦꯟꯗ꯭ꯔ ꯑꯃ ꯑꯣꯏꯔꯤꯕ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗ ꯂꯩꯔꯤꯕ ꯚꯣꯠꯀꯤ ꯐꯤꯕꯝꯁꯤ ꯌꯦꯡꯂꯨꯔꯒꯗꯤ ꯖꯅꯇꯥ ꯗꯜ ꯌꯨꯅꯥꯏꯇꯦꯗꯀꯤ ꯃꯤꯔꯦꯞ ꯑꯕꯗꯨꯜ ꯅꯥꯁꯤꯔꯗꯒꯤ BJPꯒꯤ ꯃꯤꯔꯦꯞ ꯁꯤꯇꯤꯡ MLA Y ꯑꯟꯇꯥꯖ ꯈꯥꯟꯅ ꯚꯣꯠ ꯃꯁꯤꯡ ꯍꯦꯟꯗꯨꯅ ꯆꯠꯂꯤ꯫ ꯆꯨꯔꯆꯥꯟꯄꯨꯔ ꯗꯤꯁꯇ꯭ꯔꯤꯛꯀꯤ ꯀꯦꯟꯗ꯭ꯔ ꯑꯃ ꯑꯣꯏꯔꯤꯕ ꯆꯨꯔꯆꯥꯟꯄꯨꯔ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯈꯜꯒꯤ ꯔꯤꯖꯜ ꯑꯗꯨ ꯑꯃꯨꯛ ꯄꯥꯎꯗꯝꯖꯒꯦ꯫ ꯍꯥꯏꯔꯤꯕ ꯀꯦꯟꯗ꯭ꯔ ꯑꯁꯤꯗ ꯂꯩꯔꯤꯕ ꯏꯂꯦꯛꯁꯟꯒꯤ ꯔꯤꯖꯜ ꯑꯁꯤꯒꯤ ꯐꯤꯕꯝ ꯑꯁꯤ BJPꯒꯤ ꯃꯤꯔꯦꯞ ꯁ꯭ꯔꯤ V ꯍꯪꯈꯥꯂꯤꯌꯥꯅ ꯚꯣꯠ 5,805 ꯐꯪꯗꯨꯅ ꯃꯍꯥꯛꯀꯤ ꯂꯝꯕꯥꯁꯤꯡꯗꯒꯤ ꯃꯥꯡꯖꯤꯜ ꯊꯥꯗꯨꯅ ꯆꯠꯂꯤ꯫ ꯑꯗꯨꯒ INCꯒꯤ ꯃꯤꯔꯦꯞ H ꯃꯥꯡꯆꯤꯠ ꯄꯥꯏꯇꯦꯅ ꯚꯣꯠ 3,728 ꯐꯪꯂꯤ꯫ NPPꯒꯤ ꯃꯤꯔꯦꯞ TH ꯊꯥꯡꯖꯥꯂꯤꯌꯥꯟꯅ ꯚꯣꯠ 220 ꯐꯪꯂꯤ꯫ ꯑꯗꯨꯒ KNAꯒꯤ ꯃꯤꯔꯦꯞ ꯗꯥꯛꯇꯔ ꯖꯣꯟꯁꯟ ꯍꯥꯎꯀꯤꯞ DDꯅ ꯚꯣꯠ 58, ꯖꯅꯇꯥ ꯗꯜ ꯌꯨꯅꯥꯏꯇꯦꯗꯀꯤ ꯃꯤꯔꯦꯞ LM ꯈꯧꯇꯦꯅ ꯚꯣꯠ 4,865, 4,865, LJPꯒꯤ ꯃꯤꯔꯦꯞ H ꯂꯤꯌꯥꯟ ꯆꯤꯡꯊꯥꯡꯅ ꯐꯪꯂꯤꯕ ꯚꯣꯠꯀꯤ ꯃꯁꯤꯡ ꯑꯁꯤ 50, 50 ꯑꯃꯗꯤ ꯏꯟꯗꯤꯄꯦꯟꯗꯦꯟꯠ ꯃꯤꯔꯦꯞ ꯖꯦꯝꯁ ꯈꯨꯃꯥ ꯍꯨꯖꯦꯜꯅ ꯐꯪꯂꯤꯕ ꯚꯣꯠꯀꯤ ꯃꯁꯤꯡ ꯑꯁꯤꯅ 938, 938ꯅꯤ꯫ ꯑꯗꯨꯒ ꯍꯧꯖꯤꯛ ꯐꯥꯎꯕꯒꯤ ꯂꯩꯔꯤꯕ ꯅꯣꯇꯥꯗ ꯚꯣꯠ 56 ꯑꯃꯒ ꯆꯠꯈ꯭ꯔꯦ꯫ ꯑꯗꯨꯅ ꯍꯧꯖꯤꯛ ꯐꯥꯎꯕꯒꯤ ꯂꯩꯔꯤꯕ ꯆꯨꯔꯆꯥꯟꯄꯨꯔ ꯗꯤꯁꯇ꯭ꯔꯤꯛꯀꯤ ꯀꯦꯟꯗ꯭ꯔ ꯑꯃ ꯑꯣꯏꯔꯤꯕ ꯆꯨꯔꯆꯥꯟꯄꯨꯔ ꯑꯦꯁꯦꯝꯕ꯭ꯂꯤ ꯀꯟꯁꯇꯤꯇꯨꯋꯦꯟꯁꯤꯁꯤꯗ BJPꯒꯤ ꯃꯤꯔꯦꯞ V ꯍꯪꯈꯥꯂꯤꯌꯥꯟꯅ ꯃꯍꯥꯛꯀꯤ ꯂꯝꯕꯥꯁꯤꯡꯗꯒꯤ ꯚꯣꯠ ꯃꯁꯤꯡ ꯍꯦꯟꯗꯨꯅ ꯆꯠꯂꯤ꯫ ꯑꯗꯨꯒ ꯃꯥꯒ ꯈ꯭ꯋꯥꯏꯗꯒꯤ ꯅꯛꯅꯕ ꯃꯥꯒꯤ ꯂꯝꯕꯥ ꯑꯁꯤꯅ JDUꯒꯤ ꯃꯤꯔꯦꯞ LM ꯈꯧꯇꯦꯅ ꯑꯣꯏꯔꯤ꯫ ꯑꯇꯣꯞꯄ ꯗꯤꯁꯇ꯭ꯔꯤꯛ ꯑꯁꯤꯒꯤ, ꯆꯨꯔꯆꯥꯟꯄꯨꯔ ꯗꯤꯁꯇ꯭ꯔꯤꯛ ꯑꯁꯤꯒꯤ ꯑꯇꯣꯞꯄ ꯀꯦꯟꯗ꯭ꯔ ꯑꯃꯒꯤ, ꯍꯥꯏꯕꯗꯤ ꯇꯤꯄꯥꯏꯃꯨꯈ ꯑꯦꯁꯦꯝꯕ꯭ꯂꯤ ꯀꯟꯁꯇꯤꯇꯨꯋꯦꯟꯁꯤꯒꯤ ꯑꯃꯨꯛ ꯄꯥꯎꯗꯝꯖꯒꯦ꯫ ꯍꯥꯏꯔꯤꯕ ꯇꯤꯄꯥꯏꯃꯨꯈ ꯑꯦꯁꯦꯝꯕ꯭ꯂꯤ AC ꯑꯁꯤꯗ ꯍꯧꯖꯤꯛ ꯐꯥꯎꯕꯗ ꯂꯩꯔꯤꯕ ꯈ꯭ꯋꯥꯏꯗꯒꯤ ꯅꯧꯕ ꯏꯂꯦꯛꯁꯟ ꯔꯤꯖꯜꯠꯀꯤ ꯑꯞꯗꯦꯠ ꯑꯁꯤ ꯄꯤꯖꯕ ꯇꯥꯔꯒꯗꯤ, BJPꯒꯤ ꯃꯤꯔꯦꯞ ꯆꯥꯜꯇꯣꯂꯤꯌꯥꯟ ꯑꯃꯣꯅ ꯚꯣꯠ 3,301, 3,301, NPPꯒꯤ ꯃꯤꯔꯦꯞ ꯊꯥꯡꯊꯥꯠꯂꯤꯡ ꯁꯤꯅꯥꯇꯦꯅ ꯚꯣꯠ 800, 800, ꯑꯃꯗꯤ JDUꯒꯤ ꯃꯤꯔꯦꯞ ꯉꯨꯔꯁꯥꯡꯂꯨꯔ ꯁꯅꯥꯇꯦꯅ ꯚꯣꯠ 3,702, 3,702 ꯐꯪꯂꯤ꯫ ꯑꯗꯨꯒ ꯂꯩꯔꯤꯕ ꯐꯤꯕꯝ ꯑꯁꯤꯗ ꯌꯦꯡꯕ ꯃꯇꯝꯗ JDUꯒꯤ ꯃꯤꯔꯦꯞ NG ꯁꯅꯥꯇꯦꯅ ꯚꯣꯠ ꯃꯁꯤꯡ ꯍꯦꯟꯗꯨꯅ ꯄꯨꯝꯅꯃꯛꯇꯒꯤ ꯃꯥꯡꯖꯤꯜ ꯊꯥꯗꯨꯅ ꯆꯠꯂꯤ꯫ ꯑꯗꯨꯅ ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜꯠꯀꯤ ꯐꯤꯕꯝ ꯑꯁꯤ ꯌꯦꯡꯂꯨꯔꯒꯗꯤ BJPꯅ ꯄꯨꯝꯅꯃꯛꯇꯒꯤ ꯍꯦꯟꯗꯨꯅ ꯃꯥꯡꯖꯤꯜ ꯊꯥꯗꯨꯅ ꯆꯠꯂꯤ꯫ ꯑꯗꯨꯅ ꯉꯥꯏꯍꯥꯛ ꯄꯨꯡ ꯈꯔꯒꯤ ꯃꯇꯨꯡꯗꯒꯤꯗꯤ ꯑꯩꯈꯣꯏ ꯀꯦꯟꯗ꯭ꯔ ꯈꯔꯒꯤ ꯆꯞ ꯆꯥꯕ ꯏꯂꯦꯛꯁꯟꯒꯤ ꯔꯤꯖꯜ ꯑꯗꯨ ꯐꯪꯒꯅꯤ ꯍꯥꯏꯕꯒꯤ ꯊꯥꯖꯕ ꯂꯩ꯫ ꯑꯗꯨꯅ ꯉꯁꯤꯃꯨꯛ ꯆꯠꯊꯔꯤꯕ ꯏꯂꯦꯛꯁꯟꯒꯤ ꯔꯤꯖꯜ ꯑꯁꯤꯁꯨ ꯑꯩꯈꯣꯏꯅ ꯃꯃꯥꯡꯒ ꯃꯥꯟꯅꯗꯅ ꯌꯥꯝꯅ ꯉꯟꯈꯠꯅ ꯑꯩꯈꯣꯏꯒꯤ ꯔꯤꯖꯜ ꯄꯨꯝꯅꯃꯛ, ꯀꯦꯟꯗ꯭ꯔ 60ꯃꯛꯀꯤ ꯔꯤꯖꯜꯁꯤ ꯑꯩꯈꯣꯏꯒꯤ ꯁ꯭ꯇꯨꯗꯤꯑꯣꯗ ꯂꯥꯛꯑꯅꯤ ꯍꯥꯏꯕꯒꯤ ꯊꯥꯖꯕꯗꯨ ꯂꯩ꯫ ꯃꯔꯝꯗꯤ ꯑꯩꯈꯣꯏꯒꯤ ꯚꯣꯠ ꯊꯤꯐꯝꯁꯤ ꯃꯍꯧꯁꯥꯒ ꯃꯥꯟꯅꯗꯅ, ꯃꯍꯧꯁꯥꯗꯒꯤ ꯃꯃꯥꯡꯒꯤ 11ꯁꯨꯕ ꯑꯦꯁꯦꯝꯕ꯭ꯂꯤ ꯏꯂꯦꯛꯁꯟꯗ ꯆꯠꯊꯈꯤꯕ ꯑꯗꯨꯒꯤ ꯀꯩꯅꯣꯗꯨꯗꯒꯤ ꯈꯤꯇꯪ ꯍꯦꯟꯗꯣꯛꯑꯒ ꯍꯟꯗꯛꯀꯤꯁꯤꯗꯤ ꯚꯣꯠ ꯃꯁꯤꯡ ꯊꯤꯐꯝ ꯑꯁꯤ ꯃꯁꯤꯡ ꯌꯥꯝꯍꯜꯂꯀꯥꯟꯗ ꯑꯩꯈꯣꯏꯒꯤ ꯚꯣꯠꯁꯤ ꯃꯁꯤꯡ ꯊꯤꯕꯗ ꯈꯨꯗꯣꯡꯆꯥꯕ ꯐꯤꯕꯝ ꯑꯃꯗ ꯂꯩꯍꯟꯈ꯭ꯔꯦ꯫ ꯍꯧꯖꯤꯛ ꯆꯨꯔꯆꯥꯟꯄꯨꯔ ꯗꯤꯁꯇ꯭ꯔꯤꯛ ꯑꯁꯤꯒꯤ ꯑꯇꯣꯞꯄ ꯑꯦꯁꯦꯝꯕ꯭ꯂꯤ ꯀꯟꯁꯇꯤꯇ꯭ꯋꯦꯟꯁꯤ ꯑꯃ ꯑꯣꯏꯔꯤꯕ ꯁꯥꯏꯀꯣꯠ ꯑꯦꯁꯦꯝꯕ꯭ꯂꯤ ꯀꯟꯁꯇꯤꯇ꯭ꯋꯦꯟꯁꯤꯒꯤ ꯑꯩꯈꯣꯏꯒꯤ ꯀꯩꯅꯣ, ꯃꯤꯈꯜꯒꯤ ꯔꯤꯖꯜ ꯑꯗꯨ, ꯈ꯭ꯋꯥꯏꯗꯒꯤ ꯅꯧꯕ ꯃꯤꯈꯜꯒꯤ ꯔꯤꯖꯜ ꯑꯗꯨ ꯃꯌꯥꯝꯗ ꯈꯪꯍꯟꯖꯒꯦ꯫ ꯍꯥꯏꯔꯤꯕ ꯀꯦꯟꯗ꯭ꯔ ꯑꯁꯤꯗ NCPꯒꯤ ꯃꯤꯔꯦꯞ ꯖꯣꯔꯖ T ꯍꯥꯎꯀꯤꯞꯅ ꯐꯪꯂꯤꯕ ꯃꯁꯤꯡ ꯑꯁꯤ 1452, ꯑꯗꯨꯒ INCꯒꯤ ꯃꯤꯔꯦꯞ TN ꯍꯥꯎꯀꯤꯞꯅ ꯚꯣꯠ 2614, 2614 ꯐꯪꯂꯤ꯫ ꯑꯗꯨꯒ ꯍꯥꯏꯔꯤꯕ ꯀꯦꯟꯗ꯭ꯔ ꯑꯁꯤꯒꯤ NPPꯒꯤ ꯃꯤꯔꯦꯞ ꯈꯥꯏꯄꯥꯎ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 4342, 4342꯫ ꯑꯗꯨꯒ ꯍꯥꯏꯔꯤꯕ ꯀꯦꯟꯗ꯭ꯔ ꯑꯁꯤꯒꯤ BJPꯒꯤ ꯃꯤꯔꯦꯞ ꯄꯥꯎꯂꯤꯟ ꯂꯥꯟ ꯍꯥꯎꯀꯤꯞꯅ ꯐꯪꯂꯤꯕ ꯃꯁꯤꯡ ꯑꯁꯤꯅ 3853, JDUꯒꯤ ꯃꯤꯔꯦꯞ ꯖꯣꯟ H ꯄꯨꯂꯥꯝꯇꯦꯅ ꯐꯪꯂꯤꯕꯁꯤꯅ 37, KNAꯒꯤ ꯃꯤꯔꯦꯞ ꯖꯣꯁꯨꯋꯥ ꯊꯤꯌꯦꯛꯅ ꯐꯪꯂꯤꯕ ꯚꯣꯠꯀꯤ ꯃꯁꯤꯡ ꯑꯁꯤꯅ 164, 164꯫ ꯑꯗꯨꯒ ꯀꯦꯟꯗ꯭ꯔ ꯑꯁꯤꯒꯤ ꯏꯟꯗꯤꯄꯦꯟꯗꯦꯟ ꯃꯤꯔꯦꯞ ꯖꯣꯟ MK ꯊꯥꯡꯅ ꯐꯪꯂꯤꯕ ꯚꯣꯠꯀꯤ ꯃꯁꯤꯡ ꯑꯁꯤꯅ 18꯫ ꯑꯗꯨꯒ ꯑꯇꯣꯞꯄ ꯏꯟꯗꯤꯄꯦꯟꯗꯦꯟ ꯃꯤꯔꯦꯞ ꯑꯃ ꯑꯣꯏꯔꯤꯕ ꯀꯥꯔꯣꯡ ꯑꯣꯟꯈꯣꯂꯔꯅ ꯐꯪꯂꯤꯕ ꯚꯣꯠꯀꯤ ꯃꯁꯤꯡ ꯑꯁꯤꯅ 673꯫ ꯑꯗꯨꯅ ꯍꯧꯖꯤꯛ ꯐꯥꯎꯕꯒꯤ ꯂꯩꯔꯤꯕ ꯁꯥꯏꯀꯣꯠ ꯑꯦꯁꯦꯝꯕ꯭ꯂꯤ ꯀꯟꯁꯇꯤꯇ꯭ꯋꯦꯟꯁꯤꯒꯤ ꯏꯂꯦꯛꯁꯟꯒꯤ ꯔꯤꯖꯜ ꯑꯁꯤꯗꯗꯤ NPPꯒꯤ ꯃꯤꯔꯦꯞ ꯈꯥꯏꯄꯥꯎ ꯍꯥꯎꯀꯤꯞꯅ ꯃꯍꯥꯛꯀꯤ ꯂꯝꯕꯥꯁꯤꯡꯗꯒꯤ ꯃꯁꯤꯡ ꯍꯦꯟꯗꯨꯅ ꯆꯠꯂꯤ, ꯑꯗꯨꯒ ꯃꯍꯥꯛꯀꯤ ꯈ꯭ꯋꯥꯏꯗꯒꯤ ꯅꯛꯅꯕ ꯂꯝꯕꯥꯁꯤꯅ BJPꯒꯤ ꯃꯤꯔꯦꯞ ꯄꯥꯎꯂꯤꯟ ꯂꯥꯟ ꯍꯥꯎꯀꯤꯞꯅ ꯑꯣꯏꯔꯤ꯫ ꯃꯃꯥꯡꯗ ꯄꯥꯎꯗꯝꯖꯈꯤꯕ ꯀꯥꯡꯄꯣꯛꯄꯤꯒꯤ ꯗꯤꯁꯇ꯭ꯔꯤꯛ ꯑꯁꯤꯒꯤ ꯁꯥꯏꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯈ꯭ꯋꯥꯏꯗꯒꯤ ꯅꯧꯕ ꯏꯂꯦꯛꯁꯟ ꯔꯤꯖꯜ ꯑꯗꯨ ꯑꯃꯨꯛ ꯂꯥꯛꯑꯦ꯫ ꯍꯧꯖꯤꯛ ꯃꯌꯥꯝꯗ ꯄꯥꯎꯗꯝꯖꯒꯦ꯫ ꯍꯥꯏꯔꯤꯕ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ ꯑꯁꯤꯗ ꯂꯝꯕꯥ ꯇꯧꯅꯈꯤꯕꯁꯤ ꯄꯨꯟꯅ ꯃꯤꯔꯦꯞ ꯅꯤꯄꯥꯟꯅꯤ꯫ ꯑꯗ ꯃꯤꯔꯦꯞ ꯅꯤꯄꯥꯟꯁꯤꯅ ꯍꯧꯖꯤꯛ ꯍꯧꯖꯤꯛ ꯐꯥꯎꯕꯗ ꯃꯈꯣꯏꯅ ꯚꯣꯠ ꯀꯌꯥ ꯀꯌꯥ ꯐꯪꯗꯨꯅ ꯆꯠꯂꯤꯕꯒꯦ ꯍꯥꯏꯕꯗꯨ ꯄꯥꯎꯗꯝꯖꯒꯦ꯫ ꯂꯤꯡꯀꯤꯝ ꯍꯥꯎꯀꯤꯞ, ꯏꯟꯗꯤꯌꯟ ꯅꯦꯁꯅꯦꯜ ꯀꯣꯡꯒ꯭ꯔꯦꯁꯀꯤ ꯂꯤꯡꯀꯤꯝ ꯍꯥꯎꯀꯤꯞꯅ ꯐꯪꯂꯤꯕ ꯚꯣꯠꯀꯤ ꯃꯁꯤꯡ ꯑꯁꯤ ꯍꯧꯖꯤꯛ ꯐꯥꯎꯕꯒꯤ 555, 555꯫ ꯑꯦꯟꯄꯤꯄꯤꯒꯤ ꯃꯤꯔꯦꯞ ꯁꯩꯈꯣꯂꯥꯟ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 465, 465꯫ ꯕꯤꯖꯦꯄꯤꯒꯤ ꯃꯤꯔꯦꯞ ꯌꯥꯝꯊꯣꯡ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 2,274, 2,274꯫ ꯑꯗꯨꯒ ꯍꯥꯏꯔꯤꯕ ꯀꯦꯟꯗ꯭ꯔ ꯑꯁꯤꯒꯤ ꯖꯦꯗꯤꯌꯨꯒꯤ ꯃꯤꯔꯦꯞ ꯁꯤ.ꯑꯩꯆ. ꯑꯖꯥꯡ ꯈꯣꯡꯁꯥꯏꯅ ꯐꯪꯂꯤꯕ ꯚꯣꯠꯀꯤ ꯃꯁꯤꯡ ꯑꯁꯤꯅ 3,596, 3,596꯫ ꯑꯗꯨꯒ ꯀꯦꯟꯗ꯭ꯔ ꯑꯁꯤꯒꯤ ꯃꯤꯔꯦꯞ ꯑꯃ ꯑꯣꯏꯔꯤꯕ ꯑꯥꯔꯄꯤꯑꯥꯏꯒꯤ ꯃꯤꯔꯦꯞ, ꯑꯥꯔꯄꯤꯑꯥꯏ ꯄꯣꯂꯤꯇꯤꯀꯦꯜ ꯄꯥꯔꯇꯤꯁꯤꯡꯒꯤ ꯃꯤꯔꯦꯞ ꯁ꯭ꯔꯤ ꯖꯥꯝꯆꯤꯟꯂꯤꯌꯟ ꯂꯨꯝꯀꯤꯝꯅ ꯐꯪꯂꯤꯕ ꯚꯣꯠꯀꯤ ꯃꯁꯤꯡ ꯑꯁꯤꯅ 189, 189꯫ ꯑꯗꯨꯒ ꯍꯥꯏꯔꯤꯕ ꯀꯦꯟꯗ꯭ꯔ ꯑꯁꯤꯒꯤ ꯀꯦꯄꯤꯑꯦꯒꯤ ꯃꯤꯔꯦꯞ ꯑꯣꯏꯔꯤꯕ ꯀꯤꯝꯅꯤꯌꯣ ꯍꯥꯎꯀꯤꯞ ꯍꯨꯡꯁꯤꯡꯅ ꯐꯪꯂꯤꯕ ꯚꯣꯠꯀꯤ ꯃꯁꯤꯡ ꯑꯁꯤꯅ 6,002, 6,002꯫ ꯑꯗꯨꯒ ꯍꯥꯏꯔꯤꯕ ꯀꯦꯟꯗ꯭ꯔ ꯑꯁꯤꯒꯤ ꯏꯟꯗꯤꯄꯦꯟꯗꯦꯟꯠ ꯃꯤꯔꯦꯞ ꯆꯨꯡꯈꯣꯀꯥꯏ ꯗꯣꯡꯌꯥꯜꯅ ꯐꯪꯂꯤꯕ ꯚꯣꯠꯀꯤ ꯃꯁꯤꯡ ꯑꯁꯤꯅ 3,377꯫ ꯑꯗꯨꯒ ꯍꯥꯏꯔꯤꯕ ꯀꯦꯟꯗ꯭ꯔ ꯑꯁꯤꯃꯛꯀꯤ ꯑꯇꯣꯞꯄ ꯏꯟꯗꯤꯄꯦꯟꯗꯦꯟꯠ ꯃꯤꯔꯦꯞ ꯀꯦꯅꯤꯟ ꯔꯥꯏꯈꯥꯟꯅ ꯐꯪꯂꯤꯕ ꯚꯣꯠꯀꯤ ꯃꯁꯤꯡ ꯑꯁꯤꯅ 3,638꯫ ꯑꯗꯨꯒ ꯍꯧꯖꯤꯛ ꯐꯥꯎꯕꯒꯤ ꯑꯣꯏꯅꯗꯤ ꯅꯣꯇꯥꯗ ꯑꯄꯨꯟꯕ ꯚꯣꯠ ꯃꯁꯤꯡ ꯊꯤꯔꯛꯄꯗ ꯅꯣꯇꯥꯗ 70 ꯑꯃ ꯆꯠꯈ꯭ꯔꯦ꯫ ꯑꯗꯨꯅ ꯍꯧꯖꯤꯛ ꯐꯥꯎꯕꯒꯤ ꯁꯥꯏꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯚꯣꯠꯀꯤ ꯔꯤꯖꯜꯠꯀꯤ ꯐꯤꯕꯝꯁꯤ ꯌꯦꯡꯉꯨꯔꯀꯥꯟꯗ ꯍꯧꯖꯤꯛ ꯐꯥꯎꯕꯗ ꯂꯩꯔꯤꯕꯁꯤ ꯀꯦꯄꯤꯑꯦꯒꯤ ꯃꯤꯔꯦꯞ ꯀꯤꯝꯅꯤꯌꯣ ꯍꯥꯎꯀꯤꯞ ꯍꯥꯡꯁꯤꯡ, ꯃꯍꯥꯛꯅ ꯃꯍꯥꯛꯀꯤ ꯂꯝꯕꯥꯁꯤꯡꯗꯒꯤ ꯚꯣꯠ ꯃꯁꯤꯡ ꯍꯦꯟꯗꯨꯅ ꯃꯥꯡꯖꯤꯟ ꯊꯥꯗꯨꯅ ꯆꯠꯂꯤ꯫ ꯑꯗꯨꯒ ꯀꯦꯟꯗ꯭ꯔ ꯑꯁꯤꯒꯤ ꯈ꯭ꯋꯥꯏꯗꯒꯤ ꯅꯛꯅꯕ ꯃꯍꯥꯛꯀꯤ ꯂꯝꯕꯥ ꯑꯁꯤ ꯏꯟꯗꯤꯄꯦꯟꯗꯦꯟꯠ ꯃꯤꯔꯦꯞ ꯀꯦꯅꯤꯟ ꯔꯥꯏꯈꯥꯟ ꯑꯣꯏꯔꯦ꯫ ꯈꯦꯇ꯭ꯔꯤꯒꯥꯎ ꯑꯦꯁꯦꯝꯕ꯭ꯂꯤ ꯀꯟꯁꯇꯤꯇ꯭ꯋꯦꯟꯁꯤꯒꯤ ꯄꯥꯎ ꯑꯃꯨꯛ, ꯈ꯭ꯋꯥꯏꯗꯒꯤ ꯅꯧꯕ ꯄꯥꯎꯗꯣ ꯑꯃꯨꯛ ꯇꯝꯖꯒꯦ꯫ ꯍꯥꯏꯔꯤꯕ ꯑꯦꯁꯦꯝꯕ꯭ꯂꯤ ꯀꯟꯁꯇꯤꯇ꯭ꯋꯦꯟꯁꯤ ꯑꯁꯤꯗ ꯃꯈꯣꯏ ꯃꯤꯔꯦꯞ ꯃꯉꯥꯅ ꯂꯝꯕꯥ ꯊꯦꯡꯅꯕꯗ ꯍꯧꯖꯤꯛ ꯐꯥꯎꯕꯒꯤ ꯑꯣꯏꯕ ꯈ꯭ꯋꯥꯏꯗꯒꯤ ꯅꯧꯕ ꯏꯂꯦꯛꯁꯟꯒꯤ ꯔꯤꯖꯜꯠ ꯑꯗꯨ ꯇꯝꯂꯕꯗ, ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯃꯣꯍꯝꯃꯗ ꯑꯃꯤꯟ ꯁꯥꯍꯅ ꯐꯪꯂꯤꯕ ꯚꯣꯠꯀꯤ ꯃꯁꯤꯡ ꯑꯁꯤ 1,808, 1,808꯫ ꯀꯦꯟꯗ꯭ꯔ ꯑꯁꯤꯒꯤ ꯕꯤꯖꯦꯄꯤꯒꯤ ꯃꯤꯔꯦꯞ ꯑꯗꯨꯒ ꯁꯤꯇꯤꯡ ꯑꯦꯝꯑꯦꯜꯑꯦꯁꯨ ꯑꯣꯏꯔꯤꯕ ꯅꯍꯥꯛꯄꯝ ꯏꯟꯗ꯭ꯔꯖꯤꯠ ꯁꯤꯡꯅ ꯐꯪꯂꯤꯕ ꯚꯣꯠꯀꯤ ꯃꯁꯤꯡ ꯑꯁꯤꯅ 7,863, 7,863, ꯑꯗꯨꯒ NCPꯒꯤ ꯃꯤꯔꯦꯞ ꯔꯥꯅꯤ ꯋꯥꯡꯈꯦꯝꯅ ꯐꯪꯂꯤꯕ ꯚꯣꯠꯀꯤ ꯃꯁꯤꯡ ꯑꯁꯤꯅ 68, ꯑꯗꯨꯒ ꯀꯦꯟꯗ꯭ꯔ ꯑꯁꯤꯒꯤ NPPꯒꯤ ꯃꯤꯔꯦꯞ ꯁꯩꯈ ꯅꯨꯔꯨꯜ ꯍꯁꯟꯅ ꯐꯪꯂꯤꯕ ꯚꯣꯠꯀꯤ ꯃꯁꯤꯡ ꯑꯁꯤꯅ 7,986, 7,986꯫ ꯑꯗꯨꯒ ꯀꯦꯟꯗ꯭ꯔ ꯑꯁꯤꯃꯛꯀꯤ JDUꯒꯤ ꯃꯤꯔꯦꯞ ꯁ꯭ꯔꯤ ꯋꯥꯍꯦꯡꯕꯝ ꯔꯣꯖꯤꯠ ꯁꯤꯡꯅ ꯐꯪꯂꯤꯕ ꯚꯣꯠꯀꯤ ꯃꯁꯤꯡ ꯑꯁꯤꯅ 3,727, 3,727꯫ ꯈ꯭ꯋꯥꯏꯗꯒꯤ ꯅꯧꯕ ꯏꯂꯦꯛꯁꯟꯒꯤ ꯈꯦꯇ꯭ꯔꯤꯒꯥꯎ ꯀꯦꯟꯗ꯭ꯔꯒꯤ ꯂꯩꯔꯤꯕ ꯐꯤꯕꯝ ꯑꯁꯤꯗ ꯍꯧꯖꯤꯛ ꯐꯥꯎꯕꯗ ꯂꯩꯔꯤꯕꯁꯤ NPPꯒꯤ ꯃꯤꯔꯦꯞ ꯁꯩꯈ ꯅꯨꯔꯨꯜ ꯍꯁꯟꯅ ꯃꯥꯒꯤ ꯅꯛꯅꯕ ꯂꯝꯕꯥꯗꯒꯤ ꯚꯣꯠ ꯃꯁꯤꯡ ꯈꯔꯇꯃꯛ ꯍꯦꯜꯂꯒꯁꯨ ꯃꯥꯡꯖꯤꯟ ꯊꯥꯗꯨꯅ ꯆꯠꯂꯤ꯫ ꯀꯦꯟꯗ꯭ꯔ ꯑꯁꯤꯗ NPPꯒꯤ ꯃꯤꯔꯦꯞ ꯁꯩꯈ ꯅꯨꯔꯨꯜ ꯍꯁꯟꯒꯤ ꯈ꯭ꯋꯥꯏꯗꯒꯤ ꯅꯛꯅꯕ ꯂꯝꯕꯥ ꯑꯁꯤ BJPꯒꯤ ꯃꯤꯔꯦꯞ ꯅꯍꯥꯛꯄꯝ ꯏꯟꯗ꯭ꯔꯖꯤꯠ ꯁꯤꯡꯍꯅ ꯑꯣꯏꯔꯤ꯫ ꯂꯩꯔꯤꯕ ꯐꯤꯕꯝ ꯑꯁꯤꯗ ꯁꯩꯈ ꯅꯨꯔꯨꯜ ꯍꯁꯟ ꯑꯃꯗꯤ ꯏꯟꯗ꯭ꯔꯖꯤꯠꯀꯤ ꯚꯣꯠ ꯑꯅꯤ ꯑꯁꯤ ꯑꯗꯨꯈꯛꯅ ꯈꯦꯠꯅꯕ ꯅꯠꯇꯦ꯫ ꯑꯗꯨꯅ ꯑꯇꯣꯞꯄ ꯔꯥꯎꯟꯁꯤꯡꯗ ꯑꯃꯅ ꯑꯃꯒꯤ ꯀꯩꯅꯣꯒꯤ ꯀꯅꯥꯅ ꯍꯦꯜꯂꯛꯄꯒꯦ ꯍꯥꯏꯕꯗꯨꯗꯤ ꯂꯥꯛꯀꯗꯧꯕ ꯃꯊꯪꯒꯤ ꯑꯞꯗꯦꯠꯇ ꯅꯠꯇ꯭ꯔꯒ ꯃꯊꯪꯒꯤ ꯔꯥꯎꯟꯁꯤꯡꯒꯤ ꯚꯣꯠ ꯊꯤꯕ ꯂꯣꯏꯁꯤꯜꯂꯛꯄꯗꯨꯒꯤ ꯐꯤꯕꯝꯗꯨ ꯌꯦꯡꯂꯒ ꯑꯃꯨꯛ ꯄꯥꯎ ꯇꯝꯖꯒꯦ꯫ ꯑꯗꯣ ꯑꯃꯨꯛꯀꯁꯨ ꯍꯟꯅ ꯍꯥꯏꯖꯔꯤ, ꯍꯧꯖꯤꯛ ꯂꯩꯔꯤꯕ ꯐꯤꯕꯝ ꯑꯁꯤꯗ BJPꯒꯤ ꯁꯤꯠ 41ꯒꯤ ꯔꯤꯖꯜ ꯑꯩꯈꯣꯏꯅ ꯁꯨꯝ ꯄ꯭ꯔꯣꯁꯦꯁ ꯃꯈꯥ ꯆꯠꯊꯔꯛꯄꯗ, ꯊꯤꯕ ꯑꯁꯤ ꯃꯈꯥ ꯆꯠꯊꯔꯛꯄꯗ ꯍꯧꯖꯤꯛ ꯐꯥꯎꯕꯗ ꯂꯩꯔꯤꯕ BJPꯒꯤ ꯐꯤꯕꯝ ꯑꯁꯤ ꯑꯗꯨꯃꯛ ꯑꯇꯣꯞꯄ ꯄꯣꯂꯤꯇꯤꯀꯦꯜ ꯄꯥꯔꯇꯤꯁꯤꯡ ꯑꯃꯗꯤ ꯏꯟꯗꯤꯄꯦꯟꯗꯦꯟ ꯃꯤꯔꯦꯞꯁꯤꯡꯗꯒꯤ ꯃꯁꯤꯡ ꯌꯥꯝꯅ ꯍꯦꯟꯗꯨꯅ ꯆꯠꯂꯤ꯫ BJPꯅ 23, 23ꯗ ꯃꯥꯡꯖꯤꯟ ꯊꯥꯔꯤ, ꯏꯟꯗꯤꯌꯟ ꯅꯦꯁꯅꯦꯜ ꯀꯣꯡꯒ꯭ꯔꯦꯁꯅ ꯑꯍꯨꯝ, NPPꯅ ꯇꯔꯨꯛ, ꯖꯅꯇꯥ ꯗꯜ ꯌꯨꯅꯥꯏꯇꯦꯗꯅ ꯑꯅꯤ, NPFꯅ ꯃꯔꯤ, ꯑꯃꯗꯤ ꯑꯇꯣꯞꯄ, ꯍꯥꯏꯕꯗꯤ ꯏꯟꯗꯤꯄꯦꯟꯗꯦꯟ ꯌꯥꯎꯅ ꯑꯇꯣꯞꯄꯁꯤꯡꯗꯅ ꯑꯩꯈꯣꯏ ꯑꯍꯨꯝ ꯑꯍꯨꯝꯗ ꯃꯥꯡꯖꯤꯟ ꯊꯥꯗꯨꯅ ꯆꯠꯂꯤ꯫ ꯑꯗꯨꯅ ꯑꯩꯈꯣꯏꯅ ꯍꯧꯖꯤꯛ ꯂꯩꯔꯤꯕ ꯏꯂꯦꯛꯁꯟꯒꯤ ꯔꯤꯖꯜꯠꯀꯤ ꯀꯥꯎꯟꯇꯤꯡ ꯇꯧꯕꯒꯤ ꯑꯩꯈꯣꯏꯒꯤ ꯄ꯭ꯔꯣꯁꯦꯁꯁꯤ ꯌꯦꯡꯂꯨꯔꯒꯗꯤ ꯑꯩꯈꯣꯏ ꯃꯍꯧꯁꯥꯒ 11ꯁꯨꯕ ꯑꯦꯁꯦꯝꯕ꯭ꯂꯤ ꯀꯟꯁꯇꯤꯇ꯭ꯋꯦꯟꯁꯤꯒꯤ ꯐꯤꯕꯝꯗ ꯌꯦꯡꯂꯨꯔꯒꯗꯤ ꯑꯩꯈꯣꯏ ꯌꯥꯝꯅ ꯌꯥꯡꯅ ꯑꯃꯗꯤ ꯈꯨꯃꯥꯡ ꯆꯥꯎꯁꯤꯜꯂꯤ ꯍꯥꯏꯕ ꯌꯥꯏ꯫ ꯃꯁꯤꯃꯛ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯒꯤ ꯑꯃꯗꯤ CEO ꯃꯅꯤꯄꯨꯔꯒꯤ ꯃꯈꯣꯏꯒꯤ ꯏꯅꯤꯁꯤꯌꯦꯇꯤꯚ ꯑꯗꯨꯅꯤ꯫ ꯑꯗꯨꯒ ꯍꯧꯖꯤꯛ ꯍꯧꯖꯤꯛꯃꯛ ꯑꯩꯈꯣꯏ DIPRꯅ ꯃꯅꯤꯄꯨꯔꯒꯤ ꯃꯤꯌꯥꯝꯗ ꯏꯂꯦꯛꯁꯟ ꯔꯤꯖꯜꯠꯁꯤꯒꯤ ꯆꯞ ꯆꯥꯕ ꯑꯩꯈꯣꯏꯒꯤ ꯑꯣꯐꯤꯁꯤꯌꯦꯜ ꯑꯣꯏꯕ ꯔꯤꯖꯜꯠꯇꯨꯃ ꯑꯩꯈꯣꯏ ꯃꯤꯌꯥꯝꯗ ꯄꯥꯎꯗꯝꯖꯔꯤ꯫ DIPRꯒꯤ ꯌꯨꯇ꯭ꯌꯨꯕ ꯑꯃꯗꯤ ꯐꯦꯁꯕꯨꯛꯀꯤ ꯐꯦꯁꯕꯨꯛꯇ ꯆꯪꯕꯤꯗꯨꯅ ꯍꯥꯏꯔꯤꯕ ꯑꯩꯈꯣꯏꯅ ꯄꯤꯖꯔꯤꯕ, DIPRꯅ ꯃꯤꯌꯥꯝꯗ ꯄꯤꯖꯔꯤꯕ ꯏꯂꯦꯛꯁꯟꯒꯤ ꯔꯤꯖꯜꯠ ꯑꯁꯤ ꯇꯥꯕꯤꯌꯨ꯫ ꯃꯈꯥ ꯆꯠꯊꯖꯔꯛꯄꯗ ꯍꯧꯖꯤꯛ ꯑꯃꯨꯛ ꯆꯥꯟꯗꯦꯜꯒꯤ ꯂꯩꯔꯦ꯫ ꯆꯥꯟꯗꯦꯜ ꯑꯦꯁꯦꯝꯕ꯭ꯂꯤ ꯀꯟꯁꯇꯤꯇꯨꯋꯦꯟꯁꯤꯒꯤ ꯍꯧꯖꯤꯛ ꯂꯩꯔꯤꯕ ꯐꯤꯕꯝ ꯑꯁꯤꯗ ꯑꯃꯨꯛ ꯄꯥꯎꯗꯝꯖꯒꯦ꯫ ꯍꯧꯖꯤꯛ ꯂꯩꯔꯤꯕꯁꯤꯗ NPFꯀꯤ ꯃꯤꯔꯦꯞ LP ꯑꯅꯥꯜꯅ ꯐꯪꯂꯤꯕ ꯚꯣꯠꯀꯤ ꯃꯁꯤꯡ ꯑꯁꯤ 6,183, 6,183꯫ ꯑꯗꯨꯒ ꯍꯥꯏꯔꯤꯕ ꯀꯦꯟꯗ꯭ꯔ ꯑꯁꯤꯗ BJPꯒꯤ ꯃꯤꯔꯦꯞ ꯑꯣꯏꯔꯤꯕꯤ SS ꯑꯣꯂꯤꯁꯅ ꯐꯪꯂꯤꯕ ꯚꯣꯠꯀꯤ ꯃꯁꯤꯡ ꯑꯁꯤꯅ 16,763꯫ ꯑꯗꯨꯅ ꯂꯩꯔꯤꯕ ꯐꯤꯕꯝ ꯑꯁꯤꯗ BJPꯒꯤ ꯃꯤꯔꯦꯞ SS ꯑꯣꯂꯤꯁꯅ ꯃꯍꯥꯛꯀꯤ ꯈ꯭ꯋꯥꯏꯗꯒꯤ ꯅꯛꯅꯕ ꯂꯝꯕꯥ, ꯃꯥꯒꯤ ꯂꯝꯕꯥ ꯑꯣꯏꯔꯤꯕ, ꯅꯛꯅꯕ ꯍꯥꯏꯕ ꯌꯥꯗ꯭ꯔꯦ, ꯃꯔꯝꯗꯤ ꯀꯩꯅꯣꯕꯨ ꯀꯦꯟꯗꯤꯗꯦꯠ ꯑꯅꯤ ꯈꯛꯇꯅꯤ ꯍꯥꯏꯔꯤꯕ ꯀꯦꯟꯗ꯭ꯔ ꯑꯁꯤꯗ ꯂꯥꯟꯊꯦꯡꯅꯔꯤꯕꯁꯤ꯫ ꯑꯗꯨꯅ NPFꯀꯤ ꯃꯤꯔꯦꯞꯇꯒꯤ ꯍꯧꯖꯤꯛ BJPꯒꯤ ꯃꯤꯔꯦꯞ SS ꯑꯣꯂꯤꯁꯅ ꯚꯣꯠ 10,000ꯒꯤ ꯃꯊꯛꯇ ꯍꯦꯟꯗꯨꯅ ꯆꯠꯂꯤ꯫ ꯌꯥꯝꯅ ꯐꯤꯕꯝ ꯐꯕ, ꯌꯥꯝꯅ ꯆꯥꯎꯕ ꯃꯥꯔꯖꯤꯟ ꯑꯃꯗ ꯑꯩꯈꯣꯏ ꯆꯠꯂꯤ ꯆꯥꯟꯗꯦꯜ ꯑꯦꯁꯦꯝꯕ꯭ꯂꯤ ꯀꯟꯁꯇꯤꯇꯨꯋꯦꯟꯁꯤꯒꯤ ꯑꯣꯏꯅꯗꯤ꯫ ꯃꯊꯪ ꯃꯊꯪ ꯄꯥꯎꯗꯝꯖꯒꯦ꯫ ꯈ꯭ꯋꯥꯏꯗꯒꯤ ꯅꯧꯕ ꯏꯂꯦꯛꯁꯟ ꯔꯤꯖꯜꯠꯀꯤ ꯑꯞꯗꯦꯠꯇꯨ ꯑꯩꯈꯣꯏꯅ ꯃꯤꯌꯥꯝꯗ ꯌꯥꯔꯤꯕ ꯃꯈꯩ ꯊꯨꯅ ꯑꯃꯗꯤ ꯈ꯭ꯋꯥꯏꯗꯒꯤ ꯔꯤꯂꯥꯏꯕꯜ ꯑꯣꯏꯕ ꯃꯑꯣꯡꯗ ꯄꯤꯅꯕ ꯍꯣꯠꯅꯖꯕꯅꯤ꯫ ꯍꯧꯖꯤꯛ ꯇꯦꯡꯅꯧꯄꯜ ꯗꯤꯁꯇ꯭ꯔꯤꯛꯀꯤ ꯚꯣꯠ ꯃꯁꯤꯡ ꯊꯤꯐꯝꯗꯤ ꯆꯥꯟꯗꯦꯜ ꯑꯣꯏꯔꯒꯁꯨ ꯇꯦꯡꯅꯧꯄꯜ ꯑꯦꯁꯦꯝꯕ꯭ꯂꯤ ꯀꯟꯁꯇꯤꯇꯨꯋꯦꯟꯁꯤꯒꯤ ꯏꯂꯦꯛꯁꯟꯒꯤ ꯔꯤꯖꯜꯠ ꯑꯁꯤ ꯍꯧꯖꯤꯛ ꯃꯤꯌꯥꯝꯗ ꯑꯃꯨꯛ ꯈꯪꯍꯟꯖꯒꯦ꯫ ꯈ꯭ꯋꯥꯏꯗꯒꯤ ꯅꯧꯕ ꯏꯂꯦꯛꯁꯟꯒꯤ ꯔꯤꯖꯜꯠ ꯑꯗꯨ ꯃꯤꯌꯥꯝꯗ ꯄꯥꯎꯗꯝꯖꯒꯦ꯫ ꯍꯥꯏꯔꯤꯕ ꯀꯦꯟꯗ꯭ꯔ ꯑꯁꯤꯗ ꯍꯧꯖꯤꯛ ꯐꯥꯎꯕꯗ ꯂꯩꯔꯤꯕ ꯈ꯭ꯋꯥꯏꯗꯒꯤ ꯅꯧꯕ ꯃꯤꯈꯜꯒꯤ ꯄꯥꯎꯗꯝ ꯑꯁꯤꯗ ꯂꯩꯔꯤꯕꯁꯤ NPFꯀꯤ ꯃꯤꯔꯦꯞ D Korungthang, D ꯀꯣꯔꯨꯡꯊꯥꯡꯅ ꯃꯍꯥꯛꯅ ꯐꯪꯂꯤꯕ ꯚꯣꯠꯀꯤ ꯃꯁꯤꯡ ꯑꯁꯤ 11,312, 11,312꯫ ꯑꯗꯨꯒ BJPꯒꯤ ꯃꯤꯔꯦꯞ ꯂꯦꯠꯄꯥꯎ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 4,753, 4,753꯫ ꯑꯗꯨꯒ ꯍꯥꯏꯔꯤꯕ ꯀꯦꯟꯗ꯭ꯔ ꯑꯁꯤꯗ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯣꯏꯔꯤꯕ WM ꯃꯀꯨꯉꯥ, ꯃꯍꯥꯛꯅ ꯐꯪꯂꯤꯕ ꯚꯣꯠꯀꯤ ꯃꯁꯤꯡ ꯑꯁꯤꯅ 1,718 ꯐꯪꯉꯤ꯫ ꯑꯗꯨꯒ ꯀꯦꯟꯗ꯭ꯔ ꯑꯁꯤꯃꯛꯀꯤ RPI ꯑꯊꯋꯥꯂꯤꯒꯤ ꯃꯤꯔꯦꯞ KH ꯗꯦꯕꯤꯗ ꯃꯔꯤꯡꯅ ꯐꯪꯂꯤꯕ ꯚꯣꯠꯀꯤ ꯃꯁꯤꯡ ꯑꯁꯤꯅ 29, 29꯫ ꯑꯗꯨꯒ ꯀꯦꯟꯗ꯭ꯔ ꯑꯁꯤꯒꯤꯗ ꯏꯟꯗꯤꯄꯦꯟꯗꯦꯟ ꯃꯤꯔꯦꯞ ꯑꯣꯏꯅ ꯊꯦꯡꯅꯔꯤꯕ ꯖꯝꯈꯨꯂꯨꯟ ꯍꯥꯎꯀꯤꯞꯅ ꯐꯪꯂꯤꯕ ꯚꯣꯠꯀꯤ ꯃꯁꯤꯡ ꯑꯁꯤꯅ 10ꯅꯤ꯫ ꯑꯗꯨꯒ ꯀꯦꯟꯗ꯭ꯔ ꯑꯁꯤꯃꯛꯀꯤ ꯏꯟꯗꯤꯄꯦꯟꯗꯦꯟ ꯃꯤꯔꯦꯞ ꯑꯣꯏꯔꯤꯕ ꯇꯤ.ꯀꯦ. ꯃꯣꯁꯤꯜꯐꯥꯅ ꯐꯪꯂꯤꯕ ꯚꯣꯠꯀꯤ ꯃꯁꯤꯡ ꯑꯁꯤꯅ 595, 595꯫ ꯑꯗꯨꯅ ꯍꯧꯖꯤꯛ ꯐꯥꯎꯕꯒꯤ ꯂꯩꯔꯤꯕ ꯇꯦꯡꯅꯧꯄꯜ ꯑꯦꯁꯦꯝꯕ꯭ꯂꯤ ꯀꯟꯁꯇꯤꯇꯨꯋꯦꯟꯁꯤꯒꯤ ꯈ꯭ꯋꯥꯏꯗꯒꯤ ꯅꯧꯕ ꯏꯂꯦꯛꯁꯟ ꯔꯤꯖꯜ ꯑꯁꯤ ꯌꯦꯡꯂꯨꯔꯒꯗꯤ, ꯑꯦꯟ.ꯄꯤ.ꯑꯦꯐꯀꯤ ꯃꯤꯔꯦꯞ ꯗꯤ. ꯀꯣꯔꯨꯡꯊꯥꯡꯅ ꯃꯍꯥꯛꯀꯤ ꯂꯝꯕꯥꯁꯤꯡꯗꯒꯤ ꯈ꯭ꯋꯥꯏꯗꯒꯤ ꯃꯥꯡꯖꯤꯟ ꯊꯥꯅ ꯆꯠꯂꯤ꯫ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤꯅ ꯕꯤ.ꯖꯦ.ꯄꯤꯒꯤ ꯃꯤꯔꯦꯞ ꯑꯣꯏꯔꯤꯕ ꯁ꯭ꯔꯤ ꯂꯦꯠꯄꯥꯎ ꯍꯥꯎꯀꯤꯞꯅ ꯑꯣꯏꯔꯤ꯫ ꯃꯔꯝ ꯑꯗꯨꯅ ꯍꯧꯖꯤꯛ ꯐꯥꯎꯕꯒꯤ ꯂꯩꯔꯤꯕ ꯇꯦꯡꯅꯧꯄꯜꯒꯤ ꯚꯣꯠꯀꯤ ꯔꯤꯖꯜ ꯑꯁꯤ ꯑꯦꯟ.ꯄꯤ.ꯑꯦꯐꯅ ꯐꯤꯕꯝ ꯐꯅ ꯆꯠꯂꯤ ꯍꯥꯏꯕ ꯇꯥꯏ꯫ ꯃꯊꯪ ꯃꯊꯪ ꯄꯥꯎꯗꯝꯖꯒꯦ꯫ ꯍꯧꯖꯤꯛ ꯑꯩꯈꯣꯏꯒꯤ ꯂꯩꯖꯔꯤꯕ ꯏꯟꯐꯣꯔꯃꯦꯁꯟ ꯑꯁꯤ ꯎꯈ꯭ꯔꯨꯜ ꯗꯤꯁꯇ꯭ꯔꯤꯛꯀꯤ ꯀꯦꯟꯗ꯭ꯔ ꯑꯃ ꯑꯣꯏꯔꯤꯕ ꯎꯈ꯭ꯔꯨꯜ ꯑꯦꯁꯦꯝꯕ꯭ꯂꯤ ꯀꯟꯁꯇꯤꯇꯨꯋꯦꯟꯁꯤꯒꯤꯅꯤ꯫ ꯍꯧꯖꯤꯛ ꯑꯩꯒꯤ ꯈꯨꯠꯇ ꯂꯩꯖꯔꯤꯕ ꯄꯥꯎ ꯄꯤꯒꯗꯧꯔꯤꯕ ꯔꯤꯖꯜ ꯑꯁꯤ, ꯍꯥꯏꯔꯤꯕ ꯀꯦꯟꯗ꯭ꯔ ꯑꯁꯤꯗ ꯂꯩꯔꯤꯕꯁꯤ ꯍꯧꯖꯤꯛ ꯐꯥꯎꯕꯒꯤ ꯑꯣꯏꯅ ꯀꯥꯉꯝ ꯑꯦꯁ. ꯑꯥꯔꯊꯔ, ꯑꯜꯐ꯭ꯔꯦꯗ ꯀꯥꯉꯝ ꯑꯦꯁ. ꯑꯥꯔꯊꯔ, ꯏꯟꯗꯤꯌꯥꯟ ꯅꯦꯁꯅꯦꯜ ꯀꯣꯡꯒ꯭ꯔꯦꯁꯀꯤ ꯃꯤꯔꯦꯞ ꯑꯁꯤꯅ ꯐꯪꯂꯤꯕ ꯚꯣꯠꯀꯤ ꯃꯁꯤꯡ ꯑꯁꯤ 7,644, 7,644꯫ ꯑꯗꯨꯒ ꯍꯥꯏꯔꯤꯕ ꯀꯦꯟꯗ꯭ꯔ ꯑꯁꯤꯗ, ꯎꯈ꯭ꯔꯨꯜ ꯀꯦꯟꯗ꯭ꯔ ꯑꯁꯤꯗ ꯑꯦꯟ.ꯄꯤ.ꯑꯦꯐꯀꯤ ꯃꯤꯔꯦꯞ ꯑꯣꯏꯔꯤꯕ ꯔꯥꯝ ꯃꯨꯏꯚꯥꯅ ꯐꯪꯂꯤꯕ ꯚꯣꯠꯀꯤ ꯃꯁꯤꯡ ꯑꯁꯤꯅ 8,430, 8,430, ꯑꯃꯗꯤ ꯕꯤ.ꯖꯦ.ꯄꯤꯒꯤ ꯃꯤꯔꯦꯞ ꯁꯣꯃꯥꯇꯥꯏ ꯁꯩꯖꯥꯅ ꯐꯪꯂꯤꯕ ꯚꯣꯠꯀꯤ ꯃꯁꯤꯡ ꯑꯁꯤꯅ 5,373, 5,373꯫ ꯑꯗꯨꯅ ꯍꯧꯖꯤꯛ ꯐꯥꯎꯕꯗ ꯈ꯭ꯋꯥꯏꯗꯒꯤ ꯅꯧꯕ ꯏꯂꯦꯛꯁꯟꯒꯤ ꯔꯤꯖꯜꯇ ꯎꯈ꯭ꯔꯨꯜ ꯗꯤꯁꯇ꯭ꯔꯤꯛꯀꯤ ꯀꯦꯟꯗ꯭ꯔ ꯑꯃ ꯑꯣꯏꯔꯤꯕ ꯎꯈ꯭ꯔꯨꯜ ꯑꯦꯁꯦꯝꯕ꯭ꯂꯤ ꯀꯟꯁꯇꯤꯇꯨꯋꯦꯟꯁꯤꯒꯤ ꯄꯤꯖꯔꯤꯕ ꯄꯥꯎꯗꯝ ꯑꯁꯤ ꯌꯦꯡꯕꯤꯔꯒꯗꯤ ꯃꯌꯥꯝꯅ ꯈꯪꯕꯤꯒꯅꯤ꯫ ꯑꯦꯟ.ꯄꯤ.ꯑꯦꯐꯀꯤ ꯃꯤꯔꯦꯞ ꯔꯥꯝ ꯃꯨꯏꯚꯥꯅ ꯃꯍꯥꯛꯀꯤ ꯂꯝꯕꯥ ꯑꯅꯤ, ꯑꯥꯏ.ꯑꯦꯟ.ꯁꯤꯒꯤ ꯑꯦ.ꯀꯦ.ꯑꯦꯁ. ꯑꯥꯔꯊꯔ ꯑꯃꯗꯤ ꯁꯣꯃꯥꯇꯥꯏ ꯁꯩꯖꯥ ꯕꯤ.ꯖꯦ.ꯄꯤꯗꯒꯤ ꯚꯣꯠ ꯃꯁꯤꯡ ꯍꯦꯟꯗꯨꯅ ꯃꯥꯡꯖꯤꯟ ꯊꯥꯗꯨꯅ ꯆꯠꯂꯤ꯫ ꯍꯧꯖꯤꯛ ꯂꯩꯔꯤꯕ ꯏꯂꯦꯛꯁꯟꯒꯤ ꯔꯤꯖꯜꯁꯤ ꯍꯧꯖꯤꯛ ꯐꯥꯎꯕꯒꯤ ꯑꯣꯏꯅꯗꯤ ꯑꯩꯈꯣꯏ ꯕꯤ.ꯖꯦ.ꯄꯤꯅ ꯑꯗꯨꯝ ꯃꯥꯡꯖꯤꯟ ꯊꯥꯗꯨꯅ, ꯑꯌꯥꯝꯕ ꯀꯦꯟꯗ꯭ꯔꯁꯤꯡꯗ ꯕꯤ.ꯖꯦ.ꯄꯤꯅ ꯃꯥꯡꯖꯤꯟ ꯊꯥꯗꯨꯅ ꯆꯠꯂꯤ꯫ ꯈ꯭ꯋꯥꯏꯗꯒꯤ ꯅꯧꯕ ꯏꯝꯐꯥꯜ ꯋꯦꯁꯀꯤ ꯀꯦꯟꯗ꯭ꯔ ꯑꯃ ꯑꯣꯏꯔꯤꯕ ꯊꯥꯡꯃꯩꯕꯟ ꯑꯦꯁꯦꯝꯕ꯭ꯂꯤ ꯀꯟꯁꯇꯤꯇꯨꯋꯦꯟꯁꯤꯒꯤ ꯈ꯭ꯋꯥꯏꯗꯒꯤ ꯅꯧꯕ ꯑꯞꯗꯦꯠ ꯃꯤꯌꯥꯝꯗ ꯄꯤꯖꯒꯦ꯫ ꯍꯥꯏꯔꯤꯕ ꯀꯦꯟꯗ꯭ꯔ ꯑꯁꯤꯗ ꯍꯧꯖꯤꯛ ꯐꯥꯎꯕꯒꯤ ꯑꯣꯏꯅ ꯂꯩꯔꯤꯕ ꯐꯤꯕꯝ ꯑꯁꯤꯗ BJPꯒꯤ ꯃꯤꯔꯦꯞ ꯁ꯭ꯔꯤ ꯖꯣꯏꯇꯤꯟ ꯋꯥꯏꯈꯣꯝꯅ ꯐꯪꯂꯤꯕ ꯚꯣꯠꯀꯤ ꯃꯁꯤꯡ ꯑꯁꯤ 8,527, 8,527꯫ ꯑꯗꯨꯒ ꯀꯦꯟꯗ꯭ꯔ ꯑꯁꯤꯗ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯣꯏꯔꯤꯕ ꯁ꯭ꯔꯤ ꯍꯤꯖꯝ ꯅꯨꯇꯟ ꯆꯟꯗ꯭ꯔꯅ ꯐꯪꯂꯤꯕ ꯚꯣꯠꯀꯤ ꯃꯁꯤꯡ ꯑꯁꯤꯅ 386, 386꯫ ꯑꯗꯨꯒ ꯍꯥꯏꯔꯤꯕ ꯀꯦꯟꯗ꯭ꯔ ꯑꯁꯤꯒꯤ JDUꯒꯤ ꯃꯤꯔꯦꯞ ꯑꯣꯏꯔꯤꯕ ꯁ꯭ꯔꯤ ꯈꯨꯃꯨꯛꯆꯝ ꯖꯣꯏꯀꯤꯁꯟꯅ, ꯈꯨꯃꯨꯛꯆꯝ ꯖꯣꯏꯀꯤꯁꯟꯅ ꯐꯪꯂꯤꯕ ꯚꯣꯠꯀꯤ ꯃꯁꯤꯡ ꯑꯁꯤꯅ 11,625, 11,625꯫ ꯃꯔꯝ ꯑꯗꯨꯅ ꯍꯧꯖꯤꯛ ꯂꯩꯔꯤꯕ ꯊꯥꯡꯃꯩꯕꯟ ꯑꯦꯁꯦꯝꯕ꯭ꯂꯤ ꯀꯟꯁꯇꯤꯇꯨꯋꯦꯟꯁꯤꯒꯤ ꯏꯂꯦꯛꯁꯟꯒꯤ ꯔꯤꯖꯜ ꯑꯁꯤ ꯍꯧꯖꯤꯛ ꯐꯥꯎꯕꯒꯤ ꯑꯣꯏꯅ ꯂꯩꯔꯤꯕ ꯐꯤꯕꯝꯁꯤꯗꯗꯤ ꯁꯤꯇꯤꯡ MLA ꯑꯣꯏꯔꯤꯕ ꯁ꯭ꯔꯤ ꯈꯨꯃꯨꯛꯆꯝ ꯖꯣꯏꯀꯤꯁꯟꯅ ꯃꯍꯥꯛꯀꯤ ꯂꯝꯕꯥ ꯑꯅꯤ, BJP ꯑꯃꯗꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞꯇꯒꯤ ꯚꯣꯠ ꯃꯁꯤꯡ ꯍꯦꯟꯗꯨꯅ ꯆꯠꯂꯤ꯫ ꯑꯗꯨꯅ ꯉꯥꯏꯍꯥꯛꯀꯤ ꯃꯇꯨꯡꯗ ꯑꯩꯈꯣꯏꯅ ꯍꯧꯖꯤꯛ ꯚꯣꯠ ꯃꯁꯤꯡ ꯊꯤꯕꯒꯤ ꯂꯩꯔꯤꯕ ꯐꯤꯕꯝ ꯑꯁꯤ ꯌꯦꯡꯂꯨꯔꯒꯗꯤ ꯑꯩꯈꯣꯏꯅ ꯀꯦꯟꯗ꯭ꯔ 60ꯃꯛꯀꯤ ꯏꯂꯦꯛꯁꯟꯒꯤ ꯔꯤꯖꯜ ꯑꯁꯤ ꯑꯩꯈꯣꯏꯅ ꯅꯨꯃꯤꯗꯥꯡ ꯋꯥꯏꯔꯝ ꯄꯨꯡ 3 ꯐꯥꯎꯕꯒꯤ ꯃꯅꯨꯡꯗꯗꯤ ꯑꯩꯈꯣꯏ ꯇꯪꯗꯥꯡꯕ ꯆꯞ ꯆꯥꯕ ꯐꯤꯕꯝ ꯑꯃꯗ ꯂꯥꯛꯑꯒꯅꯤ ꯍꯥꯏꯕꯒꯤ ꯊꯥꯖꯕ ꯂꯩ꯫ ꯃꯔꯝꯗꯤ ꯉꯁꯥꯏꯁꯨ ꯍꯥꯟꯅ ꯍꯥꯏꯖꯈ꯭ꯔꯕꯗꯨꯅꯤ, ꯍꯟꯗꯛꯀꯤ ꯏꯂꯦꯛꯁꯟꯒꯤ ꯔꯤꯖꯜ ꯑꯁꯤ ꯊꯤꯕꯗ ꯌꯥꯝꯅ ꯌꯥꯡꯅ ꯑꯃꯗꯤ ꯃꯤꯌꯥꯝꯗ ꯌꯥꯝꯅ ꯊꯨꯅ ꯈꯪꯍꯟꯕ ꯌꯥꯅꯕꯒꯤꯗꯃꯛꯇ CEOꯅ ꯃꯅꯤꯄꯨꯔꯅ ꯃꯥꯒꯤ ꯀꯥꯎꯟꯇꯤꯡꯒꯤ ꯁ꯭ꯇꯦꯁꯟꯁꯤ, ꯁꯦꯟꯇꯔꯁꯤ ꯃꯁꯤꯡ ꯌꯥꯝꯅ ꯍꯦꯟꯒꯠꯍꯟꯈ꯭ꯔꯦ ꯃꯃꯥꯡꯒꯤ 11ꯁꯨꯕ ꯑꯦꯁꯦꯝꯕ꯭ꯂꯤ ꯏꯂꯦꯛꯁꯟꯗꯨꯒ ꯌꯦꯡꯅꯔꯨꯕꯗ꯫ ꯑꯗꯨꯅ ꯏꯂꯦꯛꯁꯟꯒꯤ ꯔꯤꯖꯜ ꯑꯁꯤ ꯌꯥꯝꯅ ꯌꯥꯡꯅ ꯆꯠꯂꯤ ꯍꯥꯏꯕ ꯇꯥꯏ꯫ ꯑꯗꯨꯅ ꯍꯧꯖꯤꯛ ꯐꯥꯎꯕꯗ ꯂꯩꯔꯤꯕ ꯐꯤꯕꯝ ꯑꯁꯤꯗ ꯑꯩꯈꯣꯏꯒꯤ DIPRꯒꯤ ꯀꯔꯦꯁꯄꯣꯟꯗꯦꯟ ꯑꯃ ꯅꯠꯇ꯭ꯔꯒꯅ ꯑꯩꯈꯣꯏꯒꯤ ꯔꯤꯄꯣꯔꯇꯔꯁꯤꯡ ꯑꯩꯈꯣꯏꯒꯤ ꯇꯣꯉꯥꯟ ꯇꯣꯉꯥꯟꯕ ꯀꯥꯎꯟꯇꯤꯡ ꯁꯦꯟꯇꯔꯁꯤꯡꯗ ꯂꯩꯔꯤ꯫ ꯍꯧꯖꯤꯛ ꯍꯧꯖꯤꯛꯃꯛ ꯑꯩꯈꯣꯏꯒꯤ ꯂꯥꯏꯟꯗ ꯂꯩꯔꯤꯕꯁꯤ ꯏꯝꯐꯥꯜ ꯋꯦꯁꯀꯤ ꯀꯥꯎꯟꯇꯤꯡ ꯁꯦꯟꯇꯔꯗ ꯂꯩꯔꯤꯕ DIPRꯒꯤ ꯑꯩꯈꯣꯏꯒꯤ ꯔꯤꯄꯣꯔꯇꯔꯅꯤ꯫ ꯍꯥꯏꯔꯤꯕ ꯁ꯭ꯇꯦꯁꯟ ꯑꯁꯤꯗ ꯀꯔꯝꯕ ꯐꯤꯕꯝꯗ ꯂꯩꯔꯤꯕꯒꯦ ꯍꯥꯏꯕꯗꯨ ꯑꯩꯈꯣꯏ ꯔꯤꯄꯣꯔꯇꯔꯗꯒꯤ ꯑꯃꯨꯛ ꯇꯥꯃꯤꯟꯅꯁꯤ꯫ ꯍꯧꯖꯤꯛꯐꯥꯎꯗ ꯁꯦꯛꯃꯥꯏꯁꯤꯒꯤ ꯐꯤꯐ ꯔꯥꯎꯟ ꯂꯣꯏꯁꯤꯟꯖꯔꯦ꯫ ꯐꯤꯐ ꯔꯥꯎꯟꯗ ꯑꯩ ꯂꯥꯎꯊꯣꯛꯆꯔꯛꯀꯦ, NPPꯒꯤ ꯑꯣꯀꯦꯟ ꯁꯤꯡꯅ ꯐꯪꯉꯤꯁꯤ ꯐꯤꯐ ꯔꯥꯎꯟꯗ 867ꯅꯤ꯫ ꯄꯣꯄꯤꯂꯥꯜ ꯁꯤꯡ NCPꯒꯤꯅ ꯐꯪꯉꯤꯁꯤ 1191ꯅꯤ꯫ ꯑꯗꯨꯒ INCꯒꯤ ꯀꯦꯟꯗꯤꯗꯦꯠ ꯕꯤꯔꯦꯟ ꯁꯤꯡꯅ ꯐꯪꯉꯤꯁꯤꯅ 626ꯅꯤ꯫ ꯗꯤꯀꯣ ꯁꯤꯡ BJPꯒꯤꯅ ꯐꯪꯉꯤꯕꯁꯤꯅ 973ꯅꯤ꯫ ꯑꯗꯨꯒ ꯁꯤꯕ ꯁꯦꯅꯥꯒꯤ ꯔꯟꯖꯤꯠ ꯁꯤꯡꯅ ꯐꯪꯉꯤꯕꯁꯤꯅ ꯁꯨꯞꯅꯒꯤ 35ꯅꯤ꯫ ꯑꯗꯨꯒ JDUꯒꯤ ꯗꯦꯕꯦꯟꯗ꯭ꯔꯣ ꯁꯤꯡꯅ ꯐꯪꯉꯤꯁꯤꯅ 285ꯅꯤ꯫ ꯏꯟꯗꯤꯄꯦꯟꯗꯦꯟꯠ ꯀꯦꯟꯗꯤꯗꯦꯠ ꯔꯣꯕꯤꯟ ꯁꯤꯡꯅ ꯐꯪꯉꯤꯕꯁꯤꯅ ꯁꯨꯞꯅꯒꯤ ꯇꯔꯨꯛ꯫ ꯏꯟꯗꯤꯄꯦꯟꯗꯦꯟꯠ ꯀꯦꯟꯗꯤꯗꯦꯠ ꯑꯅꯤꯇꯥ ꯗꯦꯕꯤꯅ ꯐꯪꯉꯤꯕꯁꯤꯅ ꯁꯨꯞꯅꯒꯤ ꯃꯉꯥ, ꯑꯗꯨꯒ ꯅꯣꯇꯥꯗ ꯐꯪꯉꯤꯁꯤꯅ 26꯫ ꯍꯧꯖꯤꯛ ꯍꯧꯖꯤꯛꯀꯤ ꯋꯥꯐꯝꯗ ꯂꯩꯔꯤꯕꯁꯤ ꯂꯤꯗꯤꯡ, ꯀꯩꯅꯣ, ꯚꯣꯠꯁꯤ ꯁꯦꯛꯃꯥꯏ ꯀꯣꯟꯁꯇꯤꯇ꯭ꯌꯨꯟꯁꯤꯒꯤ ꯐꯤꯐ ꯐꯦꯁꯀꯤꯅꯤ ꯍꯥꯏꯇꯥꯔꯦ, ꯐꯤꯐ ꯔꯥꯎꯟꯒꯤ ꯇꯦꯕꯜꯅꯤ꯫ ꯇꯥꯕꯤꯈ꯭ꯔꯦ꯫ ꯍꯧꯖꯤꯛ ꯏꯝꯐꯥꯜ ꯋꯦꯁꯇ ꯂꯩꯔꯤꯕ ꯑꯩꯈꯣꯏꯒꯤ ꯄꯥꯎꯃꯤꯗꯒꯤ ꯑꯩꯈꯣꯏ ꯏꯝꯐꯥꯜ ꯋꯦꯁꯀꯤ ꯍꯧꯖꯤꯛ ꯂꯩꯔꯤꯕ ꯀꯥꯎꯟꯇꯤꯡꯒꯤ ꯐꯤꯕꯝ ꯑꯁꯤ ꯀꯔꯝꯅ ꯆꯠꯊꯔꯤꯕꯒꯦ ꯑꯃꯗꯤ ꯀꯔꯝꯕ ꯄ꯭ꯔꯣꯒ꯭ꯔꯦꯁ, ꯀꯔꯤ ꯀꯔꯤ ꯗꯤꯕꯂꯞꯃꯦꯟ ꯂꯩꯔꯕꯒꯦ ꯍꯥꯏꯕꯗꯨ ꯍꯧꯖꯤꯛ ꯇꯥꯕꯤꯈ꯭ꯔꯦ꯫ ꯃꯈꯥ ꯇꯥꯔꯛꯄ ꯑꯩꯈꯣꯏ ꯗꯤꯁꯇ꯭ꯔꯤꯛꯁꯤꯡꯗ ꯂꯩꯔꯤꯕ, ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯔꯤꯕ ꯀꯦꯟꯗ꯭ꯔꯁꯤꯡꯒꯤ ꯑꯃꯨꯛ, ꯇꯣꯉꯥꯟ ꯇꯣꯉꯥꯟꯕ ꯀꯦꯟꯗ꯭ꯔꯁꯤꯡꯒꯤ ꯍꯧꯖꯤꯛ ꯍꯧꯖꯤꯛ ꯂꯥꯛꯑꯕ ꯏꯂꯦꯛꯁꯟꯒꯤ ꯔꯤꯖꯜꯠꯀꯤ ꯐꯤꯕꯝ ꯑꯃꯨꯛ ꯃꯈꯥ ꯇꯥꯅ ꯄꯥꯎꯗꯝꯖꯒꯦ꯫ ꯇꯥꯃꯩ ꯑꯦꯁꯦꯝꯕ꯭ꯂꯤ ꯀꯟꯁꯇꯤꯇ꯭ꯋꯦꯟꯁꯤ, ꯇꯃꯦꯡꯂꯣꯡ ꯗꯤꯁꯇ꯭ꯔꯤꯛꯀꯤ ꯇꯥꯃꯩ ꯑꯦꯁꯦꯝꯕ꯭ꯂꯤ ꯀꯟꯁꯇꯤꯇ꯭ꯋꯦꯟꯁꯤꯒꯤ ꯈ꯭ꯋꯥꯏꯗꯒꯤ ꯅꯧꯕ ꯏꯂꯦꯛꯁꯟꯒꯤ ꯑꯞꯗꯦꯠꯇꯨ ꯃꯤꯌꯥꯝꯗ ꯄꯤꯖꯔꯤ꯫ ꯍꯥꯏꯔꯤꯕ ꯀꯦꯟꯗ꯭ꯔ ꯑꯁꯤꯗ ꯃꯤꯔꯦꯞ ꯃꯔꯤꯅ, ꯀꯦꯟꯗꯤꯗꯦꯠ ꯃꯔꯤꯅ ꯂꯝꯕꯥ ꯇꯧꯅꯔꯤ꯫ ꯍꯧꯖꯤꯛ ꯐꯥꯎꯕꯒꯤ ꯂꯩꯔꯤꯕ ꯏꯂꯦꯛꯁꯟ ꯔꯤꯖꯜꯠ ꯑꯁꯤꯗ NPFꯀꯤ ꯃꯤꯔꯦꯞ ꯁ꯭ꯔꯤ ꯑꯋꯥꯡꯕꯧ ꯅꯤꯌꯣꯃꯥꯏꯅ ꯐꯪꯂꯤꯕ ꯚꯣꯠꯀꯤ ꯃꯁꯤꯡ ꯑꯁꯤ 5,331, 5,331꯫ ꯑꯗꯨꯒ NPFꯀꯤ ꯃꯤꯔꯦꯞ ꯀꯤꯈꯟꯕꯥꯎ ꯅꯤꯌꯣꯃꯥꯏꯅ ꯐꯪꯂꯤꯕ ꯚꯣꯠꯀꯤ ꯃꯁꯤꯡ ꯑꯁꯤꯅ 5,312, 5,312꯫ ꯑꯗꯨꯒ INC, Indian national ꯀꯣꯡꯒ꯭ꯔꯦꯁꯀꯤ ꯃꯤꯔꯦꯞ GN ꯀꯨꯃꯨꯏꯇꯦꯡ DR ꯑꯀꯨ, ꯗꯣꯛꯇꯔ ꯑꯒꯨꯅ ꯐꯪꯂꯤꯕ ꯚꯣꯠꯀꯤ ꯃꯁꯤꯡ ꯑꯁꯤꯅ ꯅꯤꯄꯥꯟ, 8ꯅꯤ꯫ ꯑꯗꯨꯒ ꯍꯥꯏꯔꯤꯕ ꯀꯦꯟꯗ꯭ꯔ ꯑꯁꯤꯒꯤ BJPꯒꯤ ꯃꯤꯔꯦꯞ ꯋꯤꯂꯤꯕꯥꯎ ꯅ꯭ꯌꯨꯃꯥꯏꯅ ꯐꯪꯂꯤꯕ ꯚꯣꯠꯀꯤ ꯃꯁꯤꯡ ꯑꯁꯤꯅ 76, ꯍꯥꯏꯕꯗꯤ 76ꯅꯤ꯫ ꯑꯗꯨꯅ ꯍꯧꯖꯤꯛ ꯐꯥꯎꯕꯒꯤ ꯂꯩꯔꯤꯕ ꯇꯥꯃꯩ ꯑꯦꯁꯦꯝꯕ꯭ꯂꯤ ꯀꯟꯁꯇꯤꯇ꯭ꯋꯦꯟꯁꯤꯒꯤ ꯏꯂꯦꯛꯁꯟꯒꯤ ꯔꯤꯖꯜꯠꯁꯤ ꯌꯦꯡꯉꯨꯔꯒꯗꯤ, NPFꯀꯤ ꯃꯤꯔꯦꯞ ꯁꯤꯇꯤꯡ MLA Shri ꯑꯋꯥꯡꯕꯧ ꯅ꯭ꯌꯨꯃꯥꯏꯅ ꯐꯪꯂꯤꯕ, ꯑꯋꯥꯡꯕꯧ ꯅ꯭ꯌꯨꯃꯥꯏꯅ ꯚꯣꯠ 5,331 ꯐꯪꯗꯨꯅ ꯃꯍꯥꯛꯀꯤ ꯂꯝꯕꯥꯁꯤꯡꯗꯒꯤ ꯃꯁꯤꯡ ꯍꯦꯟꯗꯨꯅ ꯆꯠꯂꯤ꯫ ꯑꯗꯨꯒ ꯀꯦꯟꯗ꯭ꯔ ꯑꯁꯤꯒꯤ NPPꯒꯤ ꯃꯤꯔꯦꯞ ꯁ꯭ꯔꯤ ꯀꯤꯈꯤꯟꯕꯥꯎ ꯅ꯭ꯌꯨꯃꯥꯏꯅ ꯑꯋꯥꯡꯕꯝ ꯅ꯭ꯌꯨꯃꯥꯏꯗꯒꯤ ꯚꯣꯠ ꯈꯔꯇꯃꯛ ꯇꯥꯊꯗꯨꯅ ꯑꯅꯤꯁꯨꯕ ꯃꯐꯝꯗ ꯌꯥꯝꯅ ꯅꯛꯅ, ꯃꯥꯒꯤ ꯌꯥꯝꯅ ꯅꯦꯔꯣ ꯃꯥꯔꯖꯤꯟꯗ ꯏꯟꯅꯔꯒ ꯆꯠꯂꯤ꯫ ꯑꯗꯨꯒ ꯃꯊꯪꯒꯤ ꯂꯦꯝꯍꯧꯔꯤꯕ ꯂꯥꯛꯀꯗꯧꯔꯤꯕ ꯔꯥꯎꯟꯁꯤꯡꯒꯤ ꯊꯤꯕ ꯂꯣꯏꯔꯛꯄ ꯐꯥꯎꯗ ꯀꯔꯤ ꯐꯤꯕꯝꯗ ꯂꯥꯛꯄꯒꯦ ꯍꯥꯏꯕꯗꯨ ꯑꯃꯨꯛ ꯄꯥꯎꯗꯝꯖꯒꯦ꯫ ꯍꯧꯖꯤꯛ ꯑꯃꯨꯛ ꯎꯈ꯭ꯔꯨꯜ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯈ꯭ꯋꯥꯏꯗꯒꯤ ꯅꯧꯕ ꯄꯥꯎꯗꯨ ꯂꯩꯔꯦ꯫ ꯍꯥꯏꯔꯤꯕ ꯀꯦꯟꯗ꯭ꯔ ꯑꯁꯤꯗ ꯂꯩꯔꯤꯕ ꯈ꯭ꯋꯥꯏꯗꯒꯤ ꯅꯧꯕ ꯏꯂꯦꯛꯁꯟꯒꯤ ꯄꯥꯎꯗꯝꯁꯤ ꯄꯤꯖꯔꯤ꯫ ꯏꯟꯗꯤꯌꯟ ꯅꯦꯁꯅꯦꯜ ꯀꯣꯡꯒ꯭ꯔꯦꯁꯀꯤ ꯑꯜꯐ꯭ꯔꯦꯗ ꯀꯥꯡꯉꯝ ꯑꯦꯁ ꯑꯥꯔꯊꯔꯅ ꯐꯪꯂꯤꯕ ꯚꯣꯠꯀꯤ ꯃꯁꯤꯡ ꯑꯁꯤ 7,644, 7,644꯫ ꯑꯗꯨꯒ NPFꯀꯤ ꯃꯤꯔꯦꯞ ꯔꯥꯝ ꯃꯨꯏꯚꯥꯅ ꯐꯪꯂꯤꯕ ꯚꯣꯠꯀꯤ ꯃꯁꯤꯡ ꯑꯁꯤꯅ 8,430꯫ ꯑꯃꯗꯤ ꯍꯥꯏꯔꯤꯕ ꯀꯦꯟꯗ꯭ꯔ ꯑꯁꯤꯗ BJPꯒꯤ ꯃꯤꯔꯦꯞ ꯑꯣꯏꯔꯤꯕ ꯁꯣꯃꯥꯇꯥꯏ ꯁꯩꯖꯥꯅ ꯐꯪꯂꯤꯕ ꯚꯣꯠꯀꯤ ꯃꯁꯤꯡ ꯑꯁꯤꯅ 5,373꯫ ꯑꯗꯨꯒ ꯍꯧꯖꯤꯛ ꯐꯥꯎꯕꯒꯤ ꯑꯣꯏꯅ ꯅꯣꯇꯥꯗ ꯆꯠꯈ꯭ꯔꯤꯕꯁꯤ 29, 29꯫ ꯂꯩꯔꯤꯕ ꯐꯤꯕꯝ ꯑꯁꯤꯗ ꯎꯈ꯭ꯔꯨꯜ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯂꯩꯔꯤꯕ ꯐꯤꯕꯝ ꯑꯁꯤ ꯃꯌꯥꯝꯅ ꯌꯦꯡꯕꯤꯔꯤꯕꯁꯤꯡꯅꯁꯨ ꯈꯪꯕꯤꯔꯦ꯫ NPFꯀꯤ ꯃꯤꯔꯦꯞ ꯁ꯭ꯔꯤ ꯔꯥꯝ ꯃꯨꯏꯚꯥꯅ ꯃꯍꯥꯛꯀꯤ ꯂꯝꯕꯥ ꯑꯅꯤꯗꯒꯤ ꯃꯁꯤꯡ ꯍꯦꯟꯗꯨꯅ ꯆꯠꯂꯤ꯫ ꯑꯗꯨꯒ ꯈ꯭ꯋꯥꯏꯗꯒꯤ ꯅꯛꯅꯕ ꯃꯍꯥꯛꯀꯤ ꯂꯝꯕꯥ ꯑꯁꯤꯅ ꯏꯟꯗꯤꯌꯟ ꯅꯦꯁꯅꯦꯜ ꯀꯣꯡꯒ꯭ꯔꯦꯁꯀꯤ ꯑꯜꯐ꯭ꯔꯦꯗ ꯈꯥꯉꯥꯝ ꯑꯦꯁ ꯑꯥꯔꯊꯔꯅ ꯑꯣꯏꯔꯤ꯫ ꯑꯗꯨ ꯃꯊꯪꯒꯤ ꯔꯥꯎꯟꯁꯤꯡꯗ, ꯂꯦꯝꯍꯧꯔꯤꯕ ꯔꯥꯎꯟꯁꯤꯡꯗ ꯍꯥꯏꯔꯤꯕ ꯀꯦꯟꯗꯤꯗꯦꯠꯁꯤꯡ ꯑꯁꯤ ꯃꯈꯣꯏꯅ ꯐꯪꯕ ꯚꯣꯠꯀꯤ ꯃꯁꯤꯡ ꯍꯦꯟꯒꯠꯂꯛꯈꯤꯕ ꯌꯥꯏ꯫ ꯃꯗꯨ ꯑꯅꯧꯕ ꯑꯞꯗꯦꯠ ꯂꯥꯛꯇ꯭ꯔꯤ ꯐꯥꯎꯕꯒꯤꯗꯤ ꯍꯧꯖꯤꯛ ꯀꯅꯥꯅ ꯍꯦꯟꯒꯅꯤ ꯍꯥꯏꯕ ꯉꯝꯗ꯭ꯔꯤ꯫ ꯍꯧꯖꯤꯛ ꯍꯥꯏꯔꯤꯕ ꯎꯈ꯭ꯔꯨꯜ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯇꯣꯞꯄ ꯀꯦꯟꯗ꯭ꯔ ꯑꯃ ꯑꯣꯏꯔꯤꯕ ꯆꯤꯡꯉꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯂꯩꯔꯤꯕ ꯈ꯭ꯋꯥꯏꯗꯒꯤ ꯅꯧꯕ ꯏꯂꯦꯛꯁꯟꯒꯤ ꯔꯤꯖꯜꯠꯀꯤ ꯑꯞꯗꯦꯠ ꯑꯃꯨꯛ ꯄꯤꯖꯔꯤ꯫ ꯍꯥꯏꯔꯤꯕ ꯀꯦꯟꯗ꯭ꯔ ꯑꯁꯤꯗ ꯂꯩꯔꯤꯕꯁꯤ NPFꯀꯤ ꯃꯤꯔꯦꯞ ꯈꯥꯁꯤꯝ ꯕꯥꯁꯨꯝꯅ ꯐꯪꯂꯤꯕ ꯍꯧꯖꯤꯛ ꯐꯥꯎꯕꯒꯤ ꯑꯣꯏꯕ ꯚꯣꯠꯀꯤ ꯃꯁꯤꯡ ꯑꯁꯤ 7,585, 7,585꯫ ꯀꯦꯟꯗ꯭ꯔ ꯑꯁꯤꯒꯤ NPF, ꯁꯣꯔꯤ, ꯁꯣꯔꯤ, NPPꯒꯤ ꯃꯤꯔꯦꯞ ꯅꯤꯡꯉꯥꯝ ꯆꯥꯝꯔꯣꯏꯅ ꯐꯪꯂꯤꯕ ꯚꯣꯠꯀꯤ ꯃꯁꯤꯡ ꯑꯁꯤꯅ 6,436, 6,436꯫ ꯑꯗꯣ ꯀꯦꯟꯗ꯭ꯔ ꯑꯁꯤꯒꯤ BJPꯒꯤ ꯃꯤꯔꯦꯞ ꯄ꯭ꯔꯦꯁꯣ MK ꯁꯤꯃꯔꯦꯅ ꯐꯪꯂꯤꯕ ꯚꯣꯠꯀꯤ ꯃꯁꯤꯡ ꯑꯁꯤꯅ 6,741, 6,741꯫ ꯑꯗꯨꯒ ꯀꯦꯟꯗ꯭ꯔ ꯑꯁꯤꯒꯤ INCꯒꯤ ꯃꯤꯔꯦꯞ ꯁꯣꯔꯠ ꯕꯥꯁꯨꯝꯅ ꯐꯪꯂꯤꯕ ꯚꯣꯠꯀꯤ ꯃꯁꯤꯡ ꯑꯁꯤꯅ 2,793꯫ ꯑꯗꯨꯅ ꯍꯧꯖꯤꯛ ꯂꯩꯔꯤꯕ ꯆꯤꯡꯉꯥꯏ ꯑꯦꯁꯦꯝꯕ꯭ꯂꯤ ꯀꯟꯁꯇꯤꯇ꯭ꯋꯦꯟꯁꯤꯒꯤ ꯏꯂꯦꯛꯁꯟ ꯔꯤꯖꯜꯠꯀꯤ ꯈ꯭ꯋꯥꯏꯗꯒꯤ ꯅꯧꯕ ꯐꯤꯕꯝꯁꯤ ꯌꯦꯡꯉꯨꯔꯒꯗꯤ ꯀꯦꯟꯗ꯭ꯔ ꯑꯁꯤꯗ NPFꯀꯤ ꯃꯤꯔꯦꯞ ꯈꯥꯁꯨꯝ ꯕꯥꯁꯨꯝꯅ ꯃꯍꯥꯛꯀꯤ ꯅꯛꯅꯕ ꯂꯝꯕꯥꯁꯤꯡ NPP, BJP ꯑꯃꯗꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞꯇꯒꯤ ꯃꯁꯤꯡ ꯍꯦꯟꯗꯨꯅ ꯆꯠꯂꯤ꯫ ꯑꯗꯨꯒ ꯈ꯭ꯋꯥꯏꯗꯒꯤ ꯃꯍꯥꯛꯀꯤ ꯈꯥꯁꯨꯝ ꯕꯥꯁꯨꯝꯒꯤ ꯅꯛꯅꯕ ꯂꯝꯕꯥ ꯑꯁꯤꯅ BJPꯒꯤ ꯄ꯭ꯔꯦꯁꯣ MK ꯁꯤꯃꯔꯦꯟꯅ ꯑꯣꯏꯔꯤ꯫ ꯃꯊꯪꯒꯤ ꯔꯥꯎꯟꯁꯤꯡꯗ ꯀꯔꯝꯕ ꯀꯦꯟꯗꯤꯗꯦꯠꯁꯤꯡꯅ ꯑꯃꯨꯛ ꯍꯦꯟꯒꯠꯂꯛꯄ, ꯇꯥꯊꯔꯛꯄ ꯅꯠꯇ꯭ꯔꯒꯅ ꯀꯅꯥꯅ ꯃꯥꯏ ꯄꯥꯛꯀꯗꯒꯦ ꯍꯥꯏꯕꯗꯨ ꯃꯊꯪꯒꯤ ꯔꯥꯎꯟꯁꯤꯡꯒꯤ ꯚꯣꯠ ꯊꯤꯕ ꯂꯣꯏꯁꯤꯜꯂꯛꯄꯗ ꯑꯃꯨꯛ ꯃꯊꯪꯒꯤ ꯔꯥꯎꯟ ꯑꯃꯨꯛ ꯈꯪꯕꯤꯒꯅꯤ꯫ ꯑꯗꯨ ꯆꯤꯡꯉꯥꯏꯒꯤ ꯑꯦꯁꯦꯝꯕ꯭ꯂꯤꯒꯤ ꯄꯤꯕ ꯂꯣꯏꯖꯈ꯭ꯔꯦ꯫ ꯑꯗꯨꯒ ꯃꯔꯛ ꯊꯠꯅ ꯍꯟꯗꯛ ꯄꯥꯡꯊꯣꯛꯈꯤꯕ ꯁ꯭ꯇꯦꯠ ꯃꯉꯥꯒꯤ ꯏꯂꯦꯛꯁꯟꯒꯤ ꯔꯤꯖꯜꯠꯁꯤꯗ ꯑꯩꯈꯣꯏꯅ ꯍꯧꯖꯤꯛ ꯂꯩꯔꯤꯕ ꯐꯤꯕꯝ ꯑꯁꯤ ꯐꯥꯎꯗ ꯂꯩꯁꯤ꯫ ꯁ꯭ꯇꯦꯠ ꯃꯉꯥꯅꯤ ꯄꯥꯡꯊꯣꯛꯈ꯭ꯔꯤꯁꯤ, ꯃꯅꯤꯄꯨꯔ ꯌꯥꯎꯅ ꯄꯟꯖꯥꯕ, ꯎꯠꯇꯔꯥꯈꯟ, ꯎꯠꯇꯔ ꯄ꯭ꯔꯗꯦꯁ, ꯒꯣꯋꯥ ꯑꯃꯗꯤ ꯃꯅꯤꯄꯨꯔꯅꯤ꯫ ꯑꯗꯨꯒ ꯍꯧꯖꯤꯛ ꯂꯩꯔꯤꯕ ꯑꯇꯣꯞꯄ ꯁ꯭ꯇꯦꯠꯁꯤꯡꯒꯤ, ꯍꯥꯏꯕꯗꯤ ꯎꯠꯇꯔ ꯄ꯭ꯔꯗꯦꯁ, ꯄꯟꯖꯥꯕ, ꯒꯣꯋꯥ, ꯎꯠꯇꯔꯥꯈꯟꯒꯤ ꯐꯤꯕꯝ ꯌꯦꯡꯉꯨꯔꯒꯗꯤ ꯍꯧꯖꯤꯛ ꯎꯠꯇꯔ ꯄ꯭ꯔꯗꯦꯁꯇ BJPꯅ ꯃꯥꯡꯖꯤꯟ ꯊꯥꯗꯨꯅ ꯆꯠꯂꯤ, ꯄꯟꯖꯥꯕꯇ AAPꯅ ꯃꯥꯡꯖꯤꯟ ꯊꯥꯔꯤ, ꯎꯠꯇꯔꯥꯈꯟꯗ BJPꯅ ꯃꯥꯡꯖꯤꯟ ꯊꯥꯔꯤ ꯑꯃꯁꯨꯡ ꯒꯣꯋꯥꯗꯁꯨ BJPꯅ ꯃꯁꯤꯡ ꯈꯔ ꯍꯦꯟꯅ ꯊꯥꯗꯨꯅ ꯆꯠꯂꯤ꯫ ꯑꯗꯨꯅ ꯍꯧꯖꯤꯛ ꯂꯩꯔꯤꯕ ꯐꯤꯕꯝꯁꯤꯗ ꯂꯩꯔꯤꯕꯁꯤ ꯁ꯭ꯇꯦꯠ ꯃꯉꯥ ꯏꯂꯦꯛꯁꯟ ꯄꯥꯡꯊꯣꯛꯈꯤꯕꯗ ꯍꯧꯖꯤꯛ ꯐꯥꯎꯕꯒꯤ ꯂꯩꯔꯤꯕ ꯐꯤꯕꯝꯁꯤꯗ BJPꯅ ꯁꯤꯠ ꯃꯈꯣꯏ ꯃꯈꯣꯏꯒꯤ ꯅꯛꯅꯕ ꯂꯝꯕꯥꯁꯤꯡꯗꯒꯤ ꯃꯁꯤꯡ ꯈꯔ ꯍꯦꯟꯅ ꯑꯗꯨꯝ ꯆꯠꯂꯤ ꯍꯥꯏꯅ ꯄꯥꯎꯗꯝꯖꯒꯦ꯫ ꯑꯗꯨꯒ ꯃꯇꯨꯡ ꯇꯥꯔꯛꯄ ꯔꯥꯎꯟꯁꯤꯡꯗꯗꯤ ꯀꯔꯝꯕ ꯄꯥꯔꯇꯤꯅ ꯑꯃꯗꯤ ꯀꯔꯝꯕ ꯀꯦꯟꯗꯤꯗꯦꯠꯁꯤꯡꯅ ꯃꯥꯏ ꯄꯥꯛꯂꯛꯀꯗꯒꯦ ꯍꯥꯏꯕꯗꯨꯗꯤ ꯃꯊꯪꯒꯤ ꯔꯥꯎꯟꯁꯤꯡꯒꯤ ꯚꯣꯠ ꯊꯤꯕ ꯂꯣꯏꯁꯤꯜꯂꯛꯄꯗ ꯑꯃꯨꯛ ꯈꯪꯒꯅꯤ꯫ ꯑꯗꯨꯒ ꯍꯧꯖꯤꯛ ꯎꯈ꯭ꯔꯨꯜ ꯑꯦꯁꯦꯝꯕ꯭ꯂꯤ, ꯎꯈ꯭ꯔꯨꯜ ꯗꯤꯁꯇ꯭ꯔꯤꯛꯀꯤ ꯑꯇꯣꯞꯄ ꯑꯦꯁꯦꯝꯕ꯭ꯂꯤ ꯀꯟꯁꯇꯤꯇ꯭ꯋꯦꯟꯁꯤ ꯑꯃ ꯑꯣꯏꯔꯤꯕ ꯐꯨꯡꯌꯥꯔꯒꯤ ꯈ꯭ꯋꯥꯏꯗꯒꯤ ꯅꯧꯕ ꯏꯂꯦꯛꯁꯟꯒꯤ ꯔꯤꯖꯜꯠꯇꯨ ꯑꯃꯨꯛ ꯇꯝꯖꯒꯦ꯫ ꯍꯥꯏꯔꯤꯕ ꯀꯦꯟꯗ꯭ꯔ ꯑꯁꯤꯗ ꯉꯁꯥꯏꯁꯨ ꯍꯥꯏꯖꯈ꯭ꯔꯦ, ꯀꯦꯟꯗꯤꯗꯦꯠ ꯃꯉꯥꯅ ꯂꯝꯕꯥ ꯇꯧꯅꯕꯅꯤ꯫ ꯍꯥꯏꯔꯤꯕ ꯀꯦꯟꯗ꯭ꯔ ꯑꯁꯤꯗ BJPꯒꯤ ꯃꯤꯔꯦꯞ ꯑꯣꯏꯔꯤꯕ ꯑꯋꯨꯡ ꯁꯤꯃꯔꯦ ꯍꯣꯄꯤꯡꯁꯟꯅ ꯍꯧꯖꯤꯛ ꯐꯥꯎꯕꯗ ꯐꯪꯂꯤꯕ ꯚꯣꯠꯀꯤ ꯃꯁꯤꯡ ꯑꯁꯤ 6,955, 6,955꯫ ꯑꯗꯨꯒ NPFꯀꯤ ꯃꯤꯔꯦꯞ ꯂꯩꯁꯤꯌꯣ ꯀꯩꯁꯤꯡꯅ ꯐꯪꯂꯤꯕ ꯚꯣꯠꯀꯤ ꯃꯁꯤꯡ ꯑꯁꯤꯅ 6,184, 6,184꯫ ꯑꯗꯨꯒ ꯀꯦꯟꯗ꯭ꯔꯁꯤꯒꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯚꯤꯛꯇꯔ ꯀꯩꯁꯤꯡꯅ ꯐꯪꯂꯤꯕ ꯚꯣꯠꯀꯤ ꯃꯁꯤꯡ ꯑꯁꯤꯅ 3,962, 3,962꯫ ꯑꯗꯨꯒ ꯁꯤꯕ ꯁꯦꯅꯥꯒꯤ ꯃꯤꯔꯦꯞ ꯅꯤꯡꯍꯣꯔ ꯖꯥꯖꯣꯅ ꯐꯪꯂꯤꯕ ꯚꯣꯠꯀꯤ ꯃꯁꯤꯡꯅ 121, 121꯫ ꯑꯗꯨꯒ ꯍꯥꯏꯔꯤꯕ ꯀꯦꯟꯗ꯭ꯔꯁꯤꯗ JDUꯒꯤ ꯃꯤꯔꯦꯞ ꯑꯣꯏꯔꯤꯕ ꯁ꯭ꯔꯤ ꯎꯡꯅꯥꯎꯁꯤꯡ ꯀꯁꯥꯔꯅ ꯐꯪꯂꯤꯕ ꯚꯣꯠꯀꯤ ꯃꯁꯤꯡꯅ 607, 607꯫ ꯑꯗꯨꯒ ꯅꯣꯇꯥꯗꯅ ꯚꯣꯠ 22 ꯍꯧꯖꯤꯛ ꯐꯥꯎꯕꯒꯤ ꯑꯣꯏꯅ ꯆꯠꯈ꯭ꯔꯦ꯫ ꯑꯗꯨꯅ ꯍꯧꯖꯤꯛ ꯂꯩꯔꯤꯕ ꯐꯨꯡꯒ꯭ꯌꯥꯔ ꯑꯦꯁꯦꯝꯕ꯭ꯂꯤ ꯀꯟꯁꯇꯤꯇꯨꯋꯦꯟꯁꯤꯒꯤ ꯂꯩꯔꯤꯕ ꯏꯂꯦꯛꯁꯟꯒꯤ ꯔꯤꯖꯜ ꯑꯁꯤ ꯌꯦꯡꯂꯨꯔꯒꯗꯤ, BJPꯒꯤ ꯃꯤꯔꯦꯞ ꯑꯋꯨꯡ ꯁꯤꯃꯔꯦ ꯍꯣꯄꯤꯡꯁꯟꯅ ꯃꯥꯡꯖꯤꯟ ꯊꯥꯗꯨꯅ ꯆꯠꯂꯤ꯫ ꯃꯍꯥꯛꯅ ꯚꯣꯠ 6,955 ꯐꯪꯂꯤ꯫ ꯑꯗꯨꯒ ꯃꯍꯥꯛꯀꯤ ꯈ꯭ꯋꯥꯏꯗꯒꯤ ꯅꯛꯅꯕ ꯂꯝꯕꯥ ꯑꯁꯤꯅ NPFꯀꯤ ꯃꯤꯔꯦꯞ ꯂꯩꯁꯤꯌꯣ ꯀꯩꯁꯤꯡꯅ ꯑꯣꯏꯔꯤ꯫ ꯂꯩꯁꯤꯌꯣ ꯀꯩꯁꯤꯡꯅ ꯐꯪꯂꯤꯕ ꯚꯣꯠꯀꯤ ꯃꯁꯤꯡ ꯑꯁꯤ 6,184ꯅꯤ꯫ ꯑꯗꯨꯅ ꯍꯧꯖꯤꯛ ꯐꯥꯎꯕꯒꯤ ꯂꯩꯔꯤꯕꯁꯤꯗ ꯁꯤ BJPꯒꯤ ꯃꯤꯔꯦꯞ ꯍꯣꯄꯤꯡꯁꯟꯅ ꯃꯍꯥꯛꯀꯤ ꯅꯛꯅꯕ, ꯈ꯭ꯋꯥꯏꯗꯒꯤ ꯅꯛꯅꯕ ꯂꯝꯕꯥ NPFꯇꯒꯤ ꯐꯪꯗꯨꯅ ꯆꯠꯂꯤꯕꯁꯤ ꯚꯣꯠ 700ꯀ, 700ꯃꯨꯛ ꯈꯔ ꯑꯗꯨꯒꯤ ꯃꯌꯥꯗ ꯍꯦꯟꯗꯨꯅ ꯆꯠꯂꯤ꯫ ꯑꯗꯨ ꯃꯊꯪꯒꯤ ꯔꯥꯎꯟꯁꯤꯡꯗ ꯑꯃꯨꯛ ꯄꯥꯎꯗꯝꯖꯒꯦ ꯍꯥꯏꯔꯤꯕ ꯀꯦꯟꯗ꯭ꯔ ꯑꯗꯨꯒꯤ꯫ ꯑꯗꯣ ꯍꯧꯖꯤꯛ ꯏꯝꯐꯥꯜ ꯋꯦꯁꯀꯤ ꯀꯦꯟꯗ꯭ꯔ ꯑꯃ ꯑꯣꯏꯔꯤꯕ ꯀꯩꯁꯥꯝꯊꯣꯡ ꯑꯦꯁꯦꯝꯕ꯭ꯂꯤ ꯀꯟꯁꯇꯤꯇꯨꯋꯦꯟꯁꯤꯒꯤ ꯈ꯭ꯋꯥꯏꯗꯒꯤ ꯅꯧꯕ ꯏꯂꯦꯛꯁꯟꯒꯤ ꯔꯤꯖꯜ ꯑꯗꯨ ꯍꯧꯖꯤꯛ ꯑꯩꯈꯣꯏꯗ ꯂꯥꯛꯂꯦ꯫ ꯍꯧꯖꯤꯛ ꯃꯌꯥꯝꯗ ꯄꯥꯎꯗꯝꯖꯔꯤ, ꯍꯥꯏꯔꯤꯕ ꯀꯦꯟꯗ꯭ꯔ ꯑꯁꯤꯗ ꯀꯦꯟꯗꯤꯗꯦꯠ ꯃꯉꯥꯅ ꯃꯈꯣꯏꯒꯤ ꯔꯥꯖꯅꯤꯇꯤꯒꯤ ꯃꯔꯥꯏꯕꯛ ꯂꯦꯞꯅꯕ ꯃꯤꯔꯦꯞ ꯑꯣꯏꯈꯤꯕ ꯃꯇꯝꯗ ꯍꯧꯖꯤꯛ ꯐꯥꯎꯗ ꯐꯪꯂꯤꯕꯁꯤ ꯀꯩꯁꯥꯝꯊꯣꯡ ꯀꯦꯟꯗ꯭ꯔꯒꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯔꯤꯕꯝ ꯄ꯭ꯔꯃꯣꯗ ꯗꯦꯕꯤꯅ ꯚꯣꯠ 68 ꯐꯪꯉꯤ꯫ ꯍꯥꯏꯔꯤꯕ ꯀꯦꯟꯗ꯭ꯔ ꯑꯁꯤꯗ BJPꯒꯤ ꯃꯤꯔꯦꯞ ꯑꯣꯏꯔꯤꯕ ꯁ꯭ꯔꯤ ꯑꯦꯂꯥꯡꯕꯝ ꯖꯣꯟꯁꯟꯅ ꯚꯣꯠ 1,600, 1,600 ꯐꯪꯂꯤ꯫ ꯑꯗꯨꯒ ꯀꯦꯟꯗ꯭ꯔ ꯑꯁꯤꯒꯤ ꯁꯤꯇꯤꯡ MLA ꯑꯣꯏꯔꯤꯕ NPPꯒꯤ ꯃꯤꯔꯦꯞ ꯁ꯭ꯔꯤ ꯄꯣꯛꯂꯥꯛꯄꯝ ꯖꯌꯟꯇꯀꯨꯃꯥꯔ ꯁꯤꯡꯍꯅ ꯚꯣꯠ 4,481, 4,481 ꯐꯪꯂꯤ꯫ ꯑꯗꯨꯒ RPIAꯒꯤ ꯃꯤꯔꯦꯞ ꯃꯍꯦꯁꯣꯔ ꯊꯧꯅꯥꯎꯖꯝꯅ ꯚꯣꯠ 7,388 ꯐꯪꯂꯤ꯫ ꯑꯗꯨꯒ ꯍꯥꯏꯔꯤꯕ ꯀꯦꯟꯗ꯭ꯔ ꯑꯁꯤꯗ ꯏꯟꯗꯤꯄꯦꯟꯗꯦꯟꯠ ꯃꯤꯔꯦꯞ ꯑꯣꯏꯔꯤꯕ ꯁ꯭ꯔꯤ ꯅꯤꯁꯤꯀꯥꯟ ꯁꯥꯄꯝꯅ ꯚꯣꯠ 7,678 ꯐꯪꯂꯤ꯫ ꯑꯗꯨꯅ ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜ, ꯀꯩꯁꯥꯝꯊꯣꯡꯒꯤ ꯏꯂꯦꯛꯁꯟꯒꯤ ꯔꯤꯖꯜ ꯑꯁꯤꯗ ꯏꯟꯗꯤꯄꯦꯟꯗꯦꯟꯠ ꯃꯤꯔꯦꯞ ꯁ꯭ꯔꯤ ꯅꯤꯁꯤꯀꯥꯟ ꯁꯥꯄꯝꯅ ꯃꯥꯒꯤ ꯂꯝꯕꯥꯁꯤꯡꯗꯒꯤ ꯃꯥꯡꯖꯤꯟ ꯊꯥꯗꯨꯅ ꯆꯠꯂꯤ꯫ ꯃꯍꯥꯛꯀ ꯍꯦꯛ ꯅꯛꯅꯅ ꯂꯩꯔꯤꯕ ꯃꯤꯔꯦꯞ ꯑꯁꯤ RPI ꯑꯊꯋꯥꯂꯦꯒꯤ ꯃꯍꯦꯁꯣꯔ ꯊꯧꯅꯥꯎꯖꯝꯅꯤ꯫ ꯌꯥꯝꯅ ꯍꯦꯟꯅꯕ ꯃꯁꯤꯡ ꯑꯃ ꯑꯣꯏꯗ꯭ꯔꯤ꯫ ꯑꯗꯨꯅ ꯂꯥꯛꯀꯗꯧꯔꯤꯕ ꯔꯥꯎꯟꯁꯤꯡꯗ ꯀꯅꯥꯅ ꯍꯦꯜꯂꯛꯀꯗꯒꯦ ꯍꯥꯏꯕꯗꯨꯗꯤ ꯆꯞ ꯆꯥꯅ ꯍꯥꯏꯖꯕ ꯉꯝꯗ꯭ꯔꯤ꯫ ꯑꯗꯨꯕꯨ ꯂꯩꯔꯤꯕ ꯐꯤꯕꯝ, ꯍꯧꯖꯤꯛ ꯐꯥꯎꯕꯒꯤ ꯂꯩꯔꯤꯕ ꯐꯤꯕꯝ ꯑꯁꯤꯗꯗꯤ ꯏꯟꯗꯤꯄꯦꯟꯗꯦꯟ ꯃꯤꯔꯦꯞꯅ ꯃꯥꯡꯖꯤꯟ ꯊꯥꯗꯨꯅ ꯆꯠꯂꯤ꯫ ꯍꯧꯖꯤꯛ ꯑꯩꯈꯣꯏꯒꯤ ꯈꯨꯠꯇ ꯆꯥꯟꯗꯦꯜꯗ ꯊꯤꯔꯤꯕ, ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯊꯤꯔꯤꯕ ꯇꯦꯡꯅꯧꯄꯜ ꯑꯦꯁꯦꯝꯕ꯭ꯂꯤ ꯀꯟꯁꯇꯤꯇꯨꯋꯦꯟꯁꯤꯒꯤ ꯏꯂꯦꯛꯁꯟꯒꯤ ꯔꯤꯖꯜ ꯑꯗꯨ ꯂꯥꯛꯂꯦ꯫ ꯈ꯭ꯋꯥꯏꯗꯒꯤ ꯅꯧꯕ ꯏꯂꯦꯛꯁꯟꯒꯤ ꯔꯤꯖꯜ ꯑꯗꯨ ꯑꯃꯨꯛ ꯂꯥꯛꯂꯦ꯫ ꯀꯦꯟꯗ꯭ꯔ ꯑꯁꯤꯗ ꯀꯦꯟꯗꯤꯗꯦꯠ ꯇꯔꯨꯛꯅ ꯂꯝꯕꯥ ꯇꯧꯅꯕꯅꯤ꯫ ꯍꯥꯏꯔꯤꯕ ꯀꯦꯟꯗꯤꯗꯦꯠꯁꯤꯡꯗꯨꯅ ꯍꯧꯖꯤꯛ ꯐꯥꯎꯕꯗ ꯐꯪꯂꯤꯕ ꯇꯣꯉꯥꯟ ꯇꯣꯉꯥꯟꯕ ꯃꯈꯣꯏ ꯃꯈꯣꯏꯅ ꯐꯪꯂꯤꯕ ꯚꯣꯠꯀꯤ ꯃꯁꯤꯡ ꯑꯗꯨ ꯃꯤꯌꯥꯝꯗ ꯄꯥꯎꯗꯝꯖꯒꯦ꯫ ꯍꯥꯏꯔꯤꯕ ꯀꯦꯟꯗ꯭ꯔ ꯑꯁꯤꯗ NPFꯀꯤ ꯃꯤꯔꯦꯞ D ꯀꯣꯔꯨꯡꯊꯥꯡꯅ ꯐꯪꯂꯤꯕ ꯚꯣꯠꯀꯤ ꯃꯁꯤꯡ ꯑꯁꯤ 12,544ꯅꯤ, 12,544꯫ ꯑꯗꯨꯒ ꯀꯦꯟꯗ꯭ꯔ ꯑꯁꯤꯗ BJPꯒꯤ ꯃꯤꯔꯦꯞ ꯑꯣꯏꯔꯤꯕ ꯁ꯭ꯔꯤ ꯂꯦꯠꯄꯥꯎ ꯍꯥꯎꯀꯤꯞꯅ ꯍꯧꯖꯤꯛ ꯐꯥꯎꯕꯗ ꯐꯪꯂꯤꯕ ꯚꯣꯠꯀꯤ ꯃꯁꯤꯡ ꯑꯁꯤꯅ 6,585, 6,585꯫ ꯑꯗꯨꯒ ꯀꯦꯟꯗ꯭ꯔ ꯑꯁꯤꯗ INCꯒꯤ ꯃꯤꯔꯦꯞ ꯑꯣꯏꯔꯤꯕ ꯋꯥꯏꯔꯣꯛ ꯃꯣꯔꯨꯡ ꯃꯀꯨꯉꯥꯅ ꯐꯪꯂꯤꯕ ꯚꯣꯠꯀꯤ ꯃꯁꯤꯡ ꯑꯁꯤꯅ 2,215꯫ ꯑꯗꯨꯅ ꯚꯣꯠ 2,215 ꯐꯪꯗꯨꯅ ꯆꯠꯂꯤ꯫ ꯑꯗꯨꯒ RPIAꯒꯤ ꯃꯤꯔꯦꯞ KH ꯗꯦꯕꯤꯠ ꯃꯔꯤꯡꯅ ꯐꯪꯂꯤꯕ ꯚꯣꯠ ꯃꯁꯤꯡ ꯑꯁꯤꯅ 30ꯅꯤ꯫ ꯑꯗꯨꯒ ꯀꯦꯟꯗ꯭ꯔ ꯑꯁꯤꯗ ꯏꯟꯗꯤꯄꯦꯟꯗꯦꯟ ꯃꯤꯔꯦꯞ ꯑꯣꯏꯔꯤꯕ ꯖꯥꯝꯈꯣꯂꯣꯟ ꯍꯥꯎꯀꯨꯞꯅ ꯐꯪꯂꯤꯕ ꯚꯣꯠꯀꯤ ꯃꯁꯤꯡ ꯑꯁꯤꯅ 11, 11꯫ ꯑꯗꯨꯒ ꯑꯇꯣꯞꯄ ꯏꯟꯗꯤꯄꯦꯟꯗꯦꯟ ꯃꯤꯔꯦꯞ ꯑꯃ ꯑꯣꯏꯔꯤꯕ ꯇꯥꯊꯥꯉꯥ ꯈꯣꯍꯥꯏ ꯃꯣꯁꯤꯜꯐꯥꯅ ꯐꯪꯂꯤꯕ ꯚꯣꯠꯀꯤ ꯃꯁꯤꯡ ꯑꯁꯤꯅ 640, 640ꯅꯤ꯫ ꯑꯗꯨꯒ ꯅꯣꯇꯥꯗ 12꯫ ꯑꯗꯨꯅ ꯍꯧꯖꯤꯛ ꯐꯥꯎꯕꯒꯤ ꯂꯩꯔꯤꯕ ꯏꯂꯦꯛꯁꯟꯒꯤ ꯔꯤꯖꯜꯠꯀꯤ ꯇ꯭ꯔꯦꯟꯁꯤꯗ ꯇꯦꯡꯅꯧꯄꯜ ꯑꯦꯁꯦꯝꯕ꯭ꯂꯤ ꯀꯟꯁꯇꯤꯇꯨꯋꯦꯟꯁꯤꯒꯤ ꯑꯣꯏꯅꯗꯤ NPFꯀꯤ ꯃꯤꯔꯦꯞ D ꯀꯣꯔꯨꯡꯊꯥꯡꯅ ꯃꯍꯥꯛꯀꯤ ꯂꯝꯕꯥꯁꯤꯡꯗꯒꯤ ꯃꯁꯤꯡ ꯍꯦꯟꯗꯨꯅ ꯆꯠꯂꯤ꯫ ꯑꯗꯨꯒ ꯃꯊꯪꯗ ꯃꯌꯥꯝꯗ ꯄꯥꯎꯗꯝꯖꯔꯤꯕꯁꯤ ꯁꯦꯅꯥꯄꯇꯤ ꯗꯤꯁꯇ꯭ꯔꯤꯛꯀꯤ ꯃꯥꯎ ꯑꯦꯁꯦꯝꯕ꯭ꯂꯤ ꯀꯟꯁꯇꯤꯇꯨꯋꯦꯟꯁꯤꯒꯤꯅꯤ꯫ ꯃꯥꯎ ꯑꯦꯁꯦꯝꯕ꯭ꯂꯤ ꯀꯟꯁꯇꯤꯇꯨꯋꯦꯟꯁꯤꯗ ꯍꯧꯖꯤꯛ ꯐꯥꯎꯕꯗ ꯂꯩꯔꯤꯕ ꯏꯂꯦꯛꯁꯟꯒꯤ ꯈ꯭ꯋꯥꯏꯗꯒꯤ ꯅꯧꯕ ꯔꯤꯖꯜ ꯑꯁꯤꯗ ꯂꯩꯔꯤꯕꯁꯤ ꯂꯣꯁꯤ ꯗꯤꯈꯣ, NPFꯀꯤ ꯃꯤꯔꯦꯞ ꯑꯁꯤꯅ ꯐꯪꯂꯤꯕꯁꯤ ꯚꯣꯠ 21,818, 21,818꯫ ꯑꯗꯨꯒ BJPꯒꯤ ꯃꯤꯔꯦꯞ ꯁꯅꯤ ꯑꯂꯦꯛꯖꯦꯟꯗꯔ ꯃꯥꯏꯈꯣꯅ ꯐꯪꯂꯤꯕ ꯚꯣꯠ ꯃꯁꯤꯡ ꯑꯁꯤꯅ 36, ꯑꯃꯗꯤ ꯑꯇꯣꯞ ꯏꯟꯗꯤꯄꯦꯟꯗꯦꯟ ꯃꯤꯔꯦꯞ ꯋꯣꯕꯥ ꯖꯣꯔꯥꯝꯅ ꯐꯪꯂꯤꯕ ꯚꯣꯠ ꯃꯁꯤꯡ ꯑꯁꯤꯅ 8,669, ꯚꯣꯠ 8,669ꯅꯤ꯫ ꯑꯗꯨꯅ ꯍꯧꯖꯤꯛ ꯐꯥꯎꯕꯒꯤ ꯑꯣꯏꯅ ꯂꯩꯔꯤꯕ ꯃꯥꯎ ꯑꯦꯁꯦꯝꯕ꯭ꯂꯤ ꯀꯟꯁꯇꯤꯇꯨꯋꯦꯟꯁꯤꯒꯤ ꯏꯂꯦꯛꯁꯟꯒꯤ ꯔꯤꯖꯜ ꯑꯁꯤꯗ NPFꯅ ꯃꯍꯥꯛꯀꯤ ꯂꯝꯕꯥ ꯑꯅꯤꯗꯒꯤ ꯚꯣꯠ ꯌꯥꯝꯅ ꯆꯥꯎꯅ ꯍꯦꯟꯗꯨꯅ ꯆꯠꯂꯤ꯫ ꯖꯤꯔꯤꯕꯥꯝꯒꯤ ꯑꯣꯏꯅ, ꯖꯤꯔꯤꯕꯥꯝ ꯑꯦꯁꯦꯝꯕ꯭ꯂꯤ ꯀꯣꯟꯁꯇꯤꯇꯨꯋꯦꯟꯁꯤꯒꯤ ꯍꯧꯖꯤꯛ ꯐꯥꯎꯕꯗ ꯑꯩꯈꯣꯏꯗ ꯂꯩꯖꯕ ꯔꯤꯖꯜꯠ ꯃꯌꯥꯝꯗ ꯄꯥꯎꯗꯝꯖꯒꯦ꯫ BJPꯒꯤ ꯀꯦꯟꯗꯤꯗꯦꯠ ꯅꯥꯃꯩꯔꯥꯛꯄꯝ ꯕꯨꯙꯆꯟꯗ꯭ꯔ ꯁꯤꯡꯅ ꯍꯧꯖꯤꯛ ꯐꯥꯎꯕꯗ ꯐꯪꯉꯤꯕ ꯚꯣꯠ ꯃꯁꯤꯡ ꯑꯁꯤ 9,510 ꯐꯪꯗꯨꯅ ꯍꯧꯖꯤꯛ ꯃꯥꯡꯖꯤꯜ ꯊꯥꯅ ꯆꯠꯂꯤ꯫ ꯂꯣꯏꯅꯅ INC candidate ꯕꯥꯗꯨꯔ ꯔꯍꯃꯟꯅ 614 ꯐꯪꯂꯤ ꯑꯃꯁꯨꯡ NPP candidate Makakmayum ꯑꯕꯁ ꯈꯥꯟꯅ 902 ꯐꯪꯂꯤ꯫ ꯂꯣꯏꯅꯅ JDU candidate MB ꯑꯁꯕ ꯎꯗꯤꯟꯅ 8,627 ꯐꯪꯂꯤ꯫ ꯂꯣꯏꯅꯅ ꯅꯣꯇꯥꯗ 401꯫ ꯖꯤꯔꯤꯕꯥꯝ ꯗꯤꯁꯇ꯭ꯔꯤꯛꯀꯤ ꯑꯣꯏꯅ ꯍꯧꯖꯤꯛ ꯐꯥꯎꯕꯗ BJPꯅ ꯃꯥꯡꯖꯤꯜ ꯊꯥꯗꯨꯅ ꯆꯠꯂꯤ, ꯑꯗꯨꯒ ꯁꯦꯀꯦꯟ ꯍꯥꯏꯇꯥꯔꯦ, ꯃꯁꯤꯅ JDUꯅ ꯁꯦꯀꯦꯟ ꯊꯪꯗꯨꯅ ꯆꯠꯂꯤ꯫ ꯍꯧꯖꯤꯛ ꯐꯥꯎꯕꯗ ꯇꯣꯇꯦꯜꯗ BJPꯅ ꯐꯪꯂꯤꯕ ꯑꯁꯤ 23, INC 3, NPP 6, JDU 2, NPF 4, ꯑꯗꯨꯒ ꯑꯇꯣꯞꯄ ꯑꯗꯔꯁꯅ 3꯫ ꯍꯧꯖꯤꯛ ꯐꯥꯎꯕꯒꯤ ꯔꯤꯖꯜꯠꯇꯤ ꯑꯁꯤ ꯐꯥꯎꯕ ꯑꯩꯈꯣꯏꯗ ꯂꯩꯖꯔꯤ꯫ ꯃꯊꯪ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇꯨꯋꯦꯟꯁꯤꯒꯤ ꯄꯥꯎꯗꯝ ꯃꯌꯥꯝꯗ ꯊꯝꯖꯒꯦ꯫ ꯍꯧꯖꯤꯛ ꯐꯥꯎꯕꯗ BJPꯒꯤ ꯀꯦꯟꯗꯤꯗꯦꯠ ꯊꯥꯡꯖꯝ ꯃꯣꯍꯦꯟꯗ꯭ꯔꯣ ꯁꯤꯡꯅ ꯐꯪꯉꯤꯕ ꯚꯣꯠ ꯃꯁꯤꯡ ꯑꯁꯤ 9,542, INC ꯀꯦꯟꯗꯤꯗꯦꯠꯀꯤ ꯊꯣꯛꯆꯣꯝ ꯂꯣꯀꯦꯁ꯭ꯋꯔ ꯁꯤꯡꯅ ꯐꯪꯂꯤꯕ ꯚꯣꯠ ꯃꯁꯤꯡ ꯑꯁꯤꯅ 9,597, RPIAꯒꯤ ꯀꯦꯟꯗꯤꯗꯦꯠ ꯑꯦꯂꯥꯡꯕꯝ ꯁꯣꯕꯤꯠ ꯁꯤꯡꯅ ꯐꯪꯂꯤꯕ ꯚꯣꯠ ꯃꯁꯤꯡꯅ 328, ꯁꯤꯕ ꯁꯦꯅꯥꯒꯤ ꯀꯦꯟꯗꯤꯗꯦꯠ ꯊꯥꯡꯖꯝ ꯁ꯭ꯌꯥꯝ ꯁꯤꯡꯅ ꯐꯪꯂꯤꯕ ꯚꯣꯠ ꯃꯁꯤꯡ 106, ꯅꯣꯇꯥ 106꯫ ꯍꯧꯖꯤꯛ ꯐꯥꯎꯕ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇꯨꯋꯦꯟꯁꯤꯒꯤ INC ꯀꯦꯟꯗꯤꯗꯦꯠꯅ ꯃꯥꯡꯖꯤꯟ ꯊꯥꯅ 9,597 ꯐꯪꯗꯨꯅ INCꯅ ꯃꯥꯡꯖꯤꯟ ꯊꯥꯅ ꯆꯠꯂꯤ, ꯑꯗꯨꯒ BJPꯅ ꯌꯥꯝ ꯅꯛꯅ, ꯍꯥꯏꯕꯗꯤ 9,542 ꯐꯪꯗꯨꯅ ꯍꯧꯖꯤꯛ ꯐꯥꯎꯗ ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇꯨꯋꯦꯟꯁꯤꯒꯤ ꯆꯠꯂꯤ꯫ ꯑꯃꯨꯛ ꯍꯟꯅ ꯅꯤꯡꯁꯤꯡꯖꯒꯦ, BJPꯒꯤ ꯇꯣꯇꯦꯜꯗ ꯍꯧꯖꯤꯛ ꯐꯥꯎꯕꯗ 23, INCꯒꯤ 3, NPPꯒꯤ 6, JDUꯒꯤ 2, NPFꯀꯤ 4, ꯂꯣꯏꯅꯅ ꯑꯗꯔꯁꯀꯤ ꯑꯍꯨꯝ ꯍꯧꯖꯤꯛ ꯐꯥꯎꯕꯗ ꯑꯩꯈꯣꯏꯗ ꯂꯩꯖꯔꯤꯕ ꯔꯤꯖꯜꯠ ꯑꯁꯤꯅꯤ꯫ ꯊꯧꯕꯥꯜꯒꯤ ꯄꯥꯎꯗꯝ ꯇꯝꯖꯒꯦ꯫ ꯋꯥꯕꯒꯥꯏ ꯑꯦꯁꯦꯝꯕ꯭ꯂꯤ ꯀꯣꯟꯁꯇꯤꯇꯨꯋꯦꯟꯁꯤꯒꯤ ꯍꯧꯖꯤꯛ ꯐꯥꯎꯕꯗ ꯑꯩꯈꯣꯏꯗ ꯐꯪꯕ ꯄꯥꯎꯒꯤ ꯃꯇꯨꯡ ꯏꯟꯅ, BJPꯒꯤ ꯀꯦꯟꯗꯤꯗꯦꯠ ꯗꯣꯛꯇꯔ ꯎꯁꯝ ꯗꯦꯕꯦꯟ ꯁꯤꯡꯅ ꯐꯪꯂꯤꯕ ꯑꯁꯤ 9138, ꯑꯗꯨꯒ INCꯒꯤ ꯀꯦꯟꯗꯤꯗꯦꯠ ꯃꯨꯍꯝꯃꯗ ꯐꯖꯨꯔ ꯔꯍꯤꯝꯅ ꯐꯪꯂꯤꯕ ꯑꯁꯤꯅ 9088, NPP candidate Mayengbam Ranjit ꯁꯤꯡꯅ ꯐꯪꯂꯤꯕ ꯚꯣꯠ ꯃꯁꯤꯡꯅ 5873, JDUꯒꯤ ꯀꯦꯟꯗꯤꯗꯦꯠ MD ꯁꯤꯀꯟꯗꯔꯅ ꯐꯪꯂꯤꯕ ꯚꯣꯠ ꯃꯁꯤꯡ ꯑꯁꯤꯅ 3601, ꯑꯗꯨꯒ ꯂꯣꯏꯅꯅ ꯏꯟꯗꯤꯄꯦꯟꯗꯦꯟꯠ ꯀꯦꯟꯗꯤꯗꯦꯠ ꯁꯀꯤꯔ ꯑꯍꯃꯗꯅ ꯐꯪꯂꯤꯕ ꯑꯁꯤꯅ 1501, ꯅꯣꯇꯥꯗ 152 ꯐꯪꯂꯤ꯫ ꯍꯧꯖꯤꯛ ꯐꯥꯎꯕꯗ ꯊꯧꯕꯥꯜ ꯗꯤꯁꯇ꯭ꯔꯤꯛꯀꯤ ꯋꯥꯕꯒꯥꯏ ꯑꯦꯁꯦꯝꯕ꯭ꯂꯤ ꯀꯣꯟꯁꯇꯤꯇꯨꯋꯦꯟꯁꯤꯒꯤ ꯄꯨꯟꯅ ꯌꯦꯡꯕ ꯃꯇꯝꯗ ꯈ꯭ꯋꯥꯏꯗꯒꯤ ꯃꯥꯡꯖꯤꯟ ꯊꯥꯅ ꯆꯠꯂꯤꯕ ꯑꯁꯤ BJPꯒꯤ ꯃꯤꯔꯦꯞ ꯗꯣꯛꯇꯔ ꯎꯁꯝ ꯗꯦꯕꯦꯟ ꯁꯤꯡꯅ 9138 ꯐꯪꯗꯨꯅ ꯃꯥꯡꯖꯤꯟ ꯊꯥꯅ ꯆꯠꯂꯤ꯫ ꯑꯗꯨꯒ ꯈ꯭ꯋꯥꯏꯗꯒꯤ ꯅꯛꯅꯕ ꯑꯁꯤ INCꯅ ꯑꯣꯏꯔꯤ꯫ INCꯒꯤ ꯃꯤꯔꯦꯞ MD ꯐꯖꯨꯔ ꯔꯍꯤꯝꯅ 9088 ꯐꯪꯗꯨꯅ ꯍꯧꯖꯤꯛ ꯐꯥꯎꯗ ꯁꯦꯀꯦꯟ ꯇꯥꯗꯨꯅ ꯆꯠꯂꯤ ꯍꯥꯏꯖꯕ ꯇꯥꯔꯦ꯫ ꯑꯗꯨꯒ ꯇꯣꯇꯦꯜꯁꯦ ꯑꯃꯨꯛꯀꯪ ꯄꯟꯖꯒꯦ꯫ BJPꯅ ꯃꯥꯡꯖꯤꯟ ꯊꯥꯗꯨꯅ 23 ꯐꯪꯗꯨꯅ ꯍꯧꯖꯤꯛ ꯆꯠꯂꯤ ꯇꯣꯇꯦꯜꯗ꯫ INCꯒꯤ ꯑꯍꯨꯝ, NPPꯒꯤ ꯇꯔꯨꯛ, JDUꯒꯤ ꯑꯅꯤ, NPFꯀꯤ ꯃꯔꯤ, ꯂꯣꯏꯅꯅ ꯑꯗꯔꯁꯇ ꯑꯍꯨꯝ꯫ ꯍꯧꯖꯤꯛ ꯐꯥꯎꯕꯒꯤ ꯑꯩꯈꯣꯏꯗ ꯂꯩꯕ ꯔꯤꯖꯜꯠꯇ ꯑꯁꯤ ꯐꯥꯎꯕ ꯂꯩꯖꯔꯤ꯫ ꯂꯦꯞꯄ ꯂꯩꯇꯅ ꯑꯩꯈꯣꯏꯗ ꯂꯥꯛꯄ ꯔꯤꯖꯜꯠ ꯑꯗꯨꯃꯛ ꯃꯌꯥꯝꯗ ꯄꯥꯎꯗꯝꯖꯒꯦ, ꯑꯗꯨꯃꯛ ꯌꯦꯡꯗꯨꯅ ꯂꯩꯕꯤꯌꯨ꯫ ꯍꯧꯖꯤꯛ ꯂꯥꯛꯆꯔꯤꯕ ꯑꯁꯤ ꯏꯝꯐꯥꯜ ꯋꯦꯁ ꯗꯤꯁꯇ꯭ꯔꯤꯛꯀꯤ ꯑꯃꯨꯛ ꯂꯥꯛꯆꯒꯦ꯫ ꯁꯦꯛꯃꯥꯏ ꯑꯦꯁꯦꯝꯕ꯭ꯂꯤ ꯀꯣꯟꯁꯇꯤꯇꯨꯋꯦꯟꯁꯤꯒꯤ ꯍꯧꯖꯤꯛ ꯐꯥꯎꯕꯗ NPPꯒꯤ ꯀꯦꯟꯗꯤꯗꯦꯠ ꯑꯌꯥꯡꯕꯝ ꯑꯣꯀꯦꯟ ꯁꯤꯡꯅ ꯐꯪꯂꯤꯕ ꯑꯁꯤ ꯚꯣꯠ ꯃꯁꯤꯡ 6229, ꯑꯗꯨꯒ NCPꯒꯤ ꯀꯦꯟꯗꯤꯗꯦꯠ ꯅꯤꯡꯊꯧꯖꯝ ꯄꯣꯄꯤꯂꯥꯜ ꯁꯤꯡꯅ ꯐꯪꯂꯤꯕ ꯑꯁꯤꯅ 1948, INCꯒꯤ ꯃꯤꯔꯦꯞ ꯅꯤꯡꯊꯧꯖꯝ ꯕꯤꯔꯦꯟ ꯁꯤꯡꯅ ꯐꯪꯂꯤꯕ ꯑꯁꯤꯅ 1525, BJPꯒꯤ ꯃꯤꯔꯦꯞ ꯍꯩꯈꯥꯝ ꯗꯤꯡꯒꯣꯅ ꯐꯪꯂꯤꯕ ꯑꯁꯤꯅ 8859, ꯁꯤꯕ ꯁꯦꯅꯥꯒꯤ ꯃꯤꯔꯦꯞ ꯈꯥꯏꯗꯦꯝ ꯔꯟꯖꯤꯠ ꯁꯤꯡꯅ ꯐꯪꯂꯤꯕ ꯑꯁꯤꯅ 422, JDUꯒꯤ ꯃꯤꯔꯦꯞ ꯈ꯭ꯋꯥꯏꯔꯥꯛꯄꯝ ꯗꯦꯕꯦꯟꯗ꯭ꯔꯣ ꯁꯤꯡꯅ ꯐꯪꯂꯤꯕ ꯑꯁꯤꯅ 5216, ꯏꯟꯗꯤꯄꯦꯟꯗꯦꯟꯠ ꯃꯤꯔꯦꯞ ꯈ꯭ꯋꯥꯏꯔꯥꯛꯄꯝ ꯔꯣꯕꯤꯟ ꯁꯤꯡꯅ 161, ꯏꯟꯗꯤꯄꯦꯟꯗꯦꯟꯠ ꯃꯤꯔꯦꯞ ꯃꯍꯥꯔꯥꯕꯝ ꯑꯅꯤꯇꯥ ꯗꯦꯕꯤꯅ ꯐꯪꯂꯤꯕ ꯑꯁꯤꯅ 89, ꯅꯣꯇꯥꯗ 125꯫ ꯍꯧꯖꯤꯛ ꯐꯥꯎꯕꯗ ꯁꯦꯛꯃꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯈ꯭ꯋꯥꯏꯗꯒꯤ ꯋꯥꯡꯅ ꯍꯧꯖꯤꯛ ꯐꯥꯎꯕꯗ ꯆꯠꯂꯤꯕ ꯑꯁꯤ BJPꯒꯤ ꯀꯦꯟꯗꯤꯗꯦꯠ ꯁ꯭ꯔꯤ ꯍꯩꯈꯥꯝ ꯗꯤꯡꯒꯣ ꯁꯤꯡꯅ 8,859 ꯐꯪꯗꯨꯅ ꯈ꯭ꯋꯥꯏꯗꯒꯤ ꯋꯥꯡꯕ ꯃꯁꯤꯡ, ꯚꯣꯇꯔ ꯃꯁꯤꯡ ꯑꯣꯏꯔꯤ꯫ ꯑꯗꯨꯒ ꯈ꯭ꯋꯥꯏꯗꯒꯤ ꯅꯛꯅꯕ ꯂꯝꯕꯥ ꯑꯁꯤ ꯍꯧꯖꯤꯛ ꯐꯥꯎꯕꯗ ꯁꯦꯛꯃꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ NPPꯒꯤ ꯑꯌꯥꯡꯕꯝ ꯑꯣꯀꯦꯟ ꯁꯤꯡꯅ ꯑꯣꯏꯔꯤ, 6,229 ꯐꯪꯗꯨꯅ꯫